ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯏꯀꯣꯛ ꯅꯣꯟꯅ ꯈꯨꯔꯨꯝꯖꯔꯤ꯫ ꯍꯧꯖꯤꯛ ꯂꯥꯡꯊꯣꯛꯆꯔꯤ ꯏꯟꯁꯄꯦꯛꯇꯔ ꯇꯌꯥꯏ 1097ꯁꯨꯕ ꯇꯥꯡꯀꯛ꯫ ꯃꯤꯌꯥꯝꯕꯨ ꯉꯥꯏꯍꯥꯛꯇꯪ ꯄꯣꯊꯥꯅꯅꯕ ꯑꯃꯗꯤ ꯃꯤꯌꯥꯝꯗ ꯃꯇꯝ ꯃꯇꯝꯒꯤ ꯑꯣꯏꯕ ꯄꯨꯛꯅꯤꯡ ꯂꯧꯁꯤꯡ ꯑꯣꯏꯕ ꯋꯥꯈꯜꯂꯣꯟ ꯀꯌꯥ ꯃꯔꯨꯝ ꯄꯤꯅꯅꯕꯒꯤꯗꯃꯛꯇ ꯑꯃꯗꯤ ꯏꯟꯈꯠꯂꯛꯂꯤꯕ ꯀꯌꯥꯗꯁꯨ ꯑꯅꯧꯕ ꯋꯥꯈꯜꯂꯣꯟ ꯀꯌꯥ ꯄꯨꯔꯛꯅꯅꯕꯒꯤꯗꯃꯛ ꯍꯣꯠꯅꯖꯔꯤꯕ ꯏꯟꯁꯄꯦꯛꯇꯔ ꯇꯌꯥꯏꯒꯤ ꯇꯥꯡꯀꯛꯅꯤ꯫ ꯉꯁꯤꯗꯤ ꯃꯤꯌꯥꯝꯅ ꯑꯁꯨꯝ ꯁꯄꯣꯔꯠ ꯇꯧꯔꯛꯄꯅ 1000 ꯈꯔ ꯍꯦꯜꯂꯦ꯫ ꯃꯃꯥꯡꯗ ꯑꯩꯈꯣꯏꯅ ꯁꯟꯗꯣꯛꯆꯔꯝꯕ ꯀ꯭ꯔꯥꯏꯝ ꯔꯤꯄꯣꯔꯠꯁꯀꯤ ꯋꯥꯔꯤ ꯂꯤꯕꯤꯌꯨ ꯍꯥꯏꯅ ꯃꯌꯥꯝꯅ ꯇꯥꯛꯄꯤꯔꯛꯏ꯫ ꯀ꯭ꯔꯥꯏꯝ ꯔꯤꯄꯣꯔꯠꯁꯀꯨꯝꯅ ꯃꯤꯌꯥꯝꯗꯁꯨ ꯈꯨꯗꯣꯜ ꯇꯝꯖꯔꯤꯕ ꯋꯥꯔꯤꯅꯤ꯫ ꯑꯔꯣꯟꯕ ꯂꯝꯕꯤ, ꯑꯍꯨꯝꯁꯨꯕ ꯇꯥꯡꯀꯛ ꯇꯥꯕꯤꯁꯤ꯫ ꯃꯤꯑꯣꯏꯕꯒꯤ ꯊꯃꯣꯏꯕꯨ ꯖꯣꯏ ꯇꯧꯕ ꯉꯝꯕꯗꯤ ꯂꯟ ꯊꯨꯝ ꯅꯠꯇꯦ꯫ ꯊꯃꯣꯏ ꯑꯃꯅ ꯊꯃꯣꯏ ꯑꯃꯕꯨ ꯃꯁꯛ ꯈꯪꯕꯅꯤ꯫ ꯑꯩꯒꯤ ꯊꯃꯣꯏꯕꯨꯗꯤ ꯑꯩꯕꯨ ꯃꯁꯛ ꯈꯪꯂꯝꯗ꯭ꯔꯦ꯫ ꯏꯃꯨꯡ ꯑꯁꯤꯗ ꯑꯩꯅ ꯂꯥꯛꯄꯗ ꯑꯩꯉꯣꯟꯗꯒꯤ ꯍꯦꯟꯅ ꯃꯍꯥꯛꯅ ꯀꯅꯥꯕꯨ ꯍꯦꯟꯅ ꯅꯤꯡꯖꯕꯒꯦ ꯍꯥꯏꯕ ꯑꯩꯅ ꯃꯌꯦꯛ ꯁꯦꯡꯅ ꯈꯪꯈꯤ꯫ ꯃꯁꯤꯒꯤ ꯑꯁꯦꯡꯕꯁꯤꯡ ꯑꯁꯤ ꯈꯪꯅꯅꯕ ꯃꯍꯥꯛꯀꯤ ꯃꯐꯝꯗ ꯑꯩꯅ ꯃꯍꯥꯛꯅ ꯑꯔꯥꯟꯕ ꯇꯧꯔꯦ ꯈꯪꯂꯕ ꯐꯥꯎꯕꯗ ꯑꯩꯅ ꯃꯉꯣꯟꯗ ꯋꯥꯍꯩ ꯑꯃꯠꯇ ꯍꯥꯏꯈꯤꯗꯦ꯫ ꯑꯩꯅ ꯑꯩꯈꯣꯏꯅ ꯑꯗꯨꯝ ꯃꯥꯒꯤ ꯊꯧꯑꯣꯡꯁꯤꯡ ꯑꯗꯨ ꯇꯨꯃꯤꯟꯅ ꯈꯪꯖꯤꯟ ꯎꯁꯤꯟꯅꯗꯗꯨꯅ ꯑꯩꯅ ꯌꯦꯡꯗꯨꯅ ꯂꯩꯈꯤ꯫ ꯀꯔꯤ ꯍꯥꯏꯕ? ꯍꯥ? ꯅꯪꯅ ꯑꯩꯈꯣꯏꯗ ꯍꯥꯏꯐꯝ ꯊꯣꯛꯏꯅ꯫ ꯃꯁꯥꯒꯤ ꯑꯅꯤꯡꯕ ꯑꯄꯥꯝꯕꯗꯨꯗꯤ ꯆꯠꯆꯈꯤꯁꯅꯨ, ꯇꯧꯖꯈꯤꯁꯅꯨ꯫ ꯑꯩ, ꯅꯪ ꯑꯩꯒꯤ ꯏꯆꯥꯅꯤꯅꯦ꯫ ꯏꯆꯥꯅ ꯑꯁꯦꯡꯕ ꯈꯪꯂꯛꯄ ꯃꯤꯀꯨꯞꯇ ꯀꯔꯤꯒꯤ ꯊꯃꯣꯏ ꯀꯥꯏꯔꯤꯕꯒꯦ? ꯏꯆꯥꯒꯤꯁꯨ ꯊꯃꯣꯏ ꯑꯃ ꯄꯥꯜꯂꯤ꯫ ꯏꯆꯥꯕꯨ ꯅꯨꯡꯁꯤꯕ ꯁꯣꯏꯗꯅ ꯂꯩꯒꯅꯤ꯫ ꯄꯥꯕꯨꯡ, ꯑꯩ ꯀꯅꯥꯕꯨꯁꯨ ꯊꯥꯖꯕ ꯊꯝꯗ꯭ꯔꯦ꯫ ꯑꯩꯅ ꯀꯅꯥꯕꯨꯁꯨ ꯑꯩꯒꯤ ꯊꯃꯣꯏꯗ ꯅꯨꯡꯁꯤ ꯍꯥꯏꯅ ꯑꯃꯨꯛ ꯍꯟꯅ, ꯄꯥꯕꯨꯡ, ꯑꯩ ꯑꯃꯨꯛ ꯍꯟꯅ ꯍꯥꯏꯔꯔꯣꯏ꯫ ꯀꯔꯤ ꯍꯥꯏꯕ? ꯑꯁꯦꯡꯕꯅꯤ, ꯄꯥꯕꯨꯡ꯫ ꯏꯃꯥ ꯏꯄꯥꯗꯒꯤ ꯍꯦꯟꯕ ꯅꯨꯡꯁꯤꯕ ꯃꯥꯂꯦꯝ ꯑꯁꯤꯗ ꯀꯅꯥꯁꯨ ꯂꯩꯇꯦ꯫ ꯄꯥꯕꯨꯡ, ꯉꯁꯤ ꯐꯥꯎꯕ ꯑꯩꯅ ꯀꯅꯥꯒꯨꯝꯕ ꯑꯃꯒꯤ ꯃꯐꯝꯗ ꯑꯩꯅ ꯃꯤꯂꯝꯂꯛꯇ꯭ꯔꯤ꯫ ꯄꯥꯕꯨꯡ, ꯑꯩꯅ ꯃꯥꯕꯨ ꯊꯃꯣꯏ ꯁꯦꯡꯅ ꯅꯨꯡꯁꯤꯈꯤ꯫ ꯑꯗꯨꯕꯨ ꯄꯥꯕꯨꯡ, ꯑꯩꯉꯣꯟꯗꯒꯤ ꯍꯦꯟꯅ ꯅꯨꯡꯁꯤꯕ ꯃꯍꯥꯛꯅ ꯂꯩꯔꯝꯃꯤ꯫ ꯄꯥꯕꯨꯡ, ꯃꯉꯣꯟꯗ ꯀꯔꯤꯒꯨꯝꯕ ꯑꯌꯦꯠꯄ ꯑꯄꯟꯕ ꯑꯃꯠꯇ ꯄꯤꯕꯤꯒꯅꯨ꯫ ꯃꯉꯣꯟꯗꯁꯨ ꯈꯨꯠ ꯊꯥꯕꯤꯒꯅꯨ꯫ ꯇꯧꯕꯗꯗꯤ ꯄꯥꯕꯨꯡ, ꯃꯥꯒꯤ ꯑꯅꯤꯡꯕ ꯑꯄꯥꯝꯕꯁꯦ ꯃꯍꯥꯛꯀꯤ ꯏꯃꯨꯡ ꯃꯅꯨꯡꯗ ꯍꯥꯏꯔꯒ ꯃꯥꯒꯤ ꯑꯄꯥꯝꯕ ꯂꯝꯕꯤꯗꯨꯗ ꯆꯠꯆꯈꯤꯅꯕ ꯄꯥꯕꯨꯡ, ꯄꯥꯕꯨꯡꯅꯁꯨ ꯑꯌꯥꯕ ꯄꯤꯕꯤꯌꯨ꯫ ꯏꯃꯥꯅꯁꯨ ꯑꯌꯥꯕ ꯄꯤꯕꯤꯌꯨ꯫ ꯄꯥꯕꯨꯡ, ꯃꯍꯥꯛꯀꯤ ꯑꯅꯤꯡꯕ ꯑꯄꯥꯝꯕꯁꯦ ꯑꯩꯈꯣꯏꯅ ꯌꯦꯠꯂꯒꯨꯝꯁꯤ ꯄꯥꯕꯨꯡ꯫ ꯀꯔꯤ ꯍꯥꯏꯕ? ꯏꯆꯥꯅ ꯑꯗꯨꯝꯅ ꯂꯦꯞꯂꯕ? ꯃꯣꯏ ꯇꯥꯃꯣ, ꯑꯩꯕꯨ ꯉꯥꯛꯄꯤꯌꯨ꯫ ꯑꯩ ꯀꯔꯤꯁꯨ ꯑꯔꯥꯟꯕ ꯆꯠꯇꯤꯌꯦ, ꯃꯣꯏ ꯇꯥꯃꯣ꯫ ꯑꯩꯒꯤ ꯈꯨꯗꯣꯡꯆꯥꯗꯕ ꯈꯔ ꯂꯩꯕꯒꯤꯅꯤ꯫ ꯀꯔꯤ? ꯅꯪꯒꯤ ꯀꯔꯤ ꯈꯨꯗꯣꯡꯆꯥꯗꯕ? ꯍꯥ? ꯅꯪꯅ ꯏꯃꯨꯡ ꯑꯁꯤꯗ ꯅꯪꯅ ꯐꯠꯇꯕ ꯂꯝꯆꯠ ꯆꯠꯂꯒ ꯅꯪꯒꯤ ꯈꯨꯗꯣꯡꯆꯥꯗꯕ ꯀꯔꯤ ꯂꯩꯕ? ꯍꯥ? ꯀꯔꯤ ꯂꯩꯕ? ꯄꯥꯕꯨꯡ, ꯑꯩꯒꯤ ꯋꯥꯐꯝ ꯑꯁꯦ, ꯑꯩꯒ ꯁꯃꯤꯔꯒ ꯑꯩꯅ ꯂꯨꯍꯣꯡꯗ꯭ꯔꯤꯉꯩꯗ ꯀꯣꯂꯦꯖꯀꯤ ꯃꯇꯝꯗ ꯈꯪꯅꯔꯛꯄꯅꯤ꯫ ꯀꯔꯤ? ꯅꯪ ꯍꯥꯟꯅ ꯃꯥꯒ ꯈꯪꯅꯩ ꯍꯥꯏꯕ? ꯑꯗꯨꯗꯤ ꯅꯪꯕꯨ ꯍꯥꯏꯅ ꯁꯤꯡꯅꯗꯅ ꯑꯩꯈꯣꯏꯅ ꯂꯨꯍꯣꯡꯂꯕꯁꯦ ꯑꯩꯈꯣꯏꯒꯤ ꯑꯔꯥꯟꯕ ꯑꯣꯏꯕ ꯇꯥꯔꯦꯅꯦ꯫ ꯍꯥ? ꯑꯩꯈꯣꯏꯅ ꯑꯔꯥꯟꯕ ꯑꯣꯏꯕ ꯇꯥꯔꯦꯅꯦ꯫ ꯃꯇꯝ ꯑꯗꯨꯗ ꯅꯪꯒꯤ ꯅꯨꯡꯁꯤꯅꯕ ꯂꯩ ꯍꯥꯏꯕꯗꯤ ꯀꯔꯤ ꯀꯥꯏ? ꯄꯥꯕꯨꯡ, ꯏꯃꯨꯡ ꯃꯅꯨꯡꯒꯤ ꯄ꯭ꯔꯦꯁꯔꯅ ꯌꯥꯝꯅ ꯀꯟꯅ ꯄꯤꯁꯜꯂꯛꯈꯤ꯫ ꯑꯗꯨꯕꯨ ꯑꯩꯁꯨ ꯂꯨꯍꯣꯡꯕꯗꯨꯗ ꯀꯔꯤꯁꯨ ꯌꯥꯗꯕ ꯂꯩꯇꯦ, ꯄꯥꯕꯨꯡ꯫ ꯑꯩ ꯗꯥ ꯊꯣꯡꯉꯝꯕꯕꯨ ꯌꯥꯝꯅ ꯅꯨꯡꯁꯤꯌꯦ꯫ ꯀꯔꯤ? ꯊꯣꯡꯉꯝꯕꯕꯨ ꯅꯨꯡꯁꯤꯔꯒ, ꯍꯥ? ꯅꯪꯅ ꯀꯔꯤꯒꯤ ꯃꯤꯅꯝꯂꯤꯕ? ꯍꯥ? ꯀꯔꯤꯒꯤ ꯅꯪꯅ ꯃꯥꯕꯨ ꯃꯤꯅꯝꯂꯤꯕ? ꯄꯥꯕꯨꯡ, ꯑꯩꯅ ꯍꯥꯏꯗꯣꯛꯄ ꯇꯝꯊꯣꯛꯄ ꯌꯥꯗꯕ ꯋꯥꯔꯤ ꯀꯌꯥ ꯂꯩꯔꯤꯌꯦ, ꯄꯥꯕꯨꯡ꯫ ꯀꯔꯤ? ꯅꯪꯒꯤ ꯍꯥꯏꯗꯣꯛꯄ ꯇꯝꯊꯣꯛꯄ ꯌꯥꯗꯕ ꯋꯥꯐꯝꯁꯤꯡꯗꯨ ꯅꯪꯒꯤ ꯅꯄꯨꯔꯣꯏꯕꯗ ꯇꯝꯐꯝ ꯊꯣꯛꯇꯕ꯭ꯔꯣ? ꯍꯥ? ꯅꯪꯅ ꯇꯝꯐꯝ ꯊꯣꯛꯇꯕ꯭ꯔꯣ? ꯅꯪꯅ ꯀꯔꯤꯒꯤ ꯂꯣꯠꯂꯤꯕꯒꯦ? ꯍꯥꯏꯌꯨ꯫ ꯀꯔꯤꯒꯤꯅꯣ ꯅꯪꯅ ꯂꯣꯠꯂꯤꯕ? ꯍꯥꯏꯌꯨꯅꯦ꯫ ꯍꯥꯏꯌꯨꯅꯦ ꯑꯃꯨꯛꯇ꯫ ꯄꯥꯕꯨꯡ, ꯑꯩꯅ ꯀꯩꯁꯨ ꯑꯔꯥꯟꯕ ꯆꯠꯊꯈꯤꯕ ꯂꯩꯇꯤꯌꯦ, ꯄꯥꯕꯨꯡ꯫ ꯀꯔꯤ ꯍꯥꯏꯕ? ꯅꯪꯅ ꯀꯔꯤꯒꯤ ꯑꯔꯥꯟꯕ ꯆꯠꯊꯗ꯭ꯔꯒ ꯅꯪꯅ ꯁꯃꯤꯔꯒ ꯍꯥꯟꯅ ꯂꯨꯍꯣꯡꯗ꯭ꯔꯤꯉꯩꯗ ꯈꯪꯅꯩ ꯍꯥꯏꯔꯤꯕꯗꯨꯗꯤ ꯀꯔꯤꯒꯤ? ꯍꯥ? ꯀꯔꯤꯒꯤꯗꯃꯛꯇ ꯅꯪꯅ ꯈꯪꯅꯩ ꯍꯥꯏꯔꯤꯕꯅꯣꯅꯦ? ꯄꯥꯕꯨꯡ, ꯈꯪꯅꯩ ꯍꯥꯏꯕꯗꯤ ꯃꯥꯒ ꯑꯩꯒ ꯅꯨꯡꯁꯤ ꯅꯨꯡꯉꯣꯟꯒꯤ ꯃꯔꯤ ꯂꯩꯅꯩ ꯍꯥꯏꯕ ꯅꯠꯇꯤꯌꯦ꯫ ꯃꯔꯨꯞ ꯑꯃꯒ ꯃꯔꯨꯞ ꯑꯃꯒ ꯈꯪꯅꯕ ꯆꯥꯟꯅꯕ ꯑꯗꯨ ꯈꯛꯇꯅꯦ꯫ ꯀꯌꯥꯗꯅꯣꯅꯦ? ꯀꯌꯥꯗ ꯃꯆꯤꯟ ꯊꯤꯕ ꯑꯣꯏꯗꯕ ꯉꯥꯡꯂꯤꯕꯅꯣꯅꯦ? ꯏꯟꯁꯄꯦꯛꯇꯔ, ꯃꯈꯣꯏ ꯃꯐꯝ ꯑꯁꯤꯗꯒꯤ ꯄꯨꯕꯤꯈ꯭ꯔꯣ꯫ ꯃꯈꯣꯏ ꯃꯐꯝ ꯑꯁꯤꯗꯒꯤ ꯄꯨꯕꯤꯈ꯭ꯔꯣ꯫ ꯃꯈꯣꯏꯗ ꯄꯤꯕ ꯌꯥꯕ ꯑꯥꯏꯟꯒꯤ ꯆꯩꯔꯥꯛ ꯂꯩꯇ꯭ꯔꯕꯁꯨꯅꯦ, ꯁꯨꯄ꯭ꯔꯤꯝ ꯀꯣꯔꯠꯅ ꯃꯧ ꯑꯃꯅ ꯇꯧꯅꯤꯡꯕ ꯇꯧꯕꯗ ꯑꯅꯤꯡꯕ ꯑꯄꯥꯝꯕ ꯇꯧꯕ ꯌꯥꯏ ꯍꯥꯏꯕ꯭ꯔꯥ ꯀꯩꯅꯣ ꯍꯥꯏꯗꯥꯏꯅꯦ? ꯏꯕꯨꯡꯉꯣ, ꯃꯈꯣꯏꯅꯦ ꯑꯄꯥꯝꯕ ꯀꯔꯤꯅꯣ ꯇꯧꯕꯗꯨ ꯇꯧꯖꯔꯁꯅꯨ꯫ ꯃꯈꯣꯏꯅ ꯄꯨꯈ꯭ꯔꯣ꯫ ꯑꯌꯨꯛ ꯅꯨꯡꯊꯤꯟꯁꯨ ꯅꯠꯇꯕ꯫ ꯑꯗꯨꯒ, ꯏꯁ, ꯅꯨꯃꯤꯗꯥꯡ ꯑꯁꯤꯗ ꯄꯨꯈ꯭ꯔꯣ꯫ ꯑꯩ, ꯃꯃꯥ, ꯅꯪ ꯀꯩꯗꯧꯔꯤ? ꯅꯪ ꯀꯩꯗꯧꯔꯤ? ꯃꯃꯥ ꯃꯄꯥꯗ ꯄꯥꯎ ꯄꯤꯈꯣꯅꯦ꯫ ꯍꯧꯖꯤꯛꯃꯛ꯫ ꯍꯦ, ꯑꯍꯤꯡ ꯑꯁꯤ ꯂꯥꯟꯗ꯭ꯔꯤꯉꯩꯗ ꯃꯆꯥꯅꯨꯄꯤ ꯑꯁꯦ ꯃꯈꯣꯏꯅ ꯄꯨꯈꯤꯒꯦ ꯍꯥꯏꯕ꯭ꯔꯥ? ꯃꯈꯣꯏꯅ ꯑꯄꯥꯝꯕ ꯃꯐꯝꯗꯅꯦ ꯃꯆꯥꯅꯨꯄꯤꯁꯦ ꯊꯥꯖꯔꯣ ꯂꯥꯎ ꯍꯥꯏꯆꯣ꯫ ꯆꯠꯂꯣ, ꯐꯣꯟ ꯇꯧꯔꯨꯆꯣ, ꯆꯠꯂꯣ꯫ ꯃꯣꯏ ꯄꯥꯕꯨꯡ, ꯑꯩ ꯐꯣꯟ ꯇꯧꯖꯔꯨꯈꯤꯒꯦ꯫ ꯍꯥ, ꯏꯟꯁꯄꯦꯛꯇꯔ, ꯄꯨꯕꯤꯈ꯭ꯔꯣ꯫ ꯃꯈꯣꯏ ꯑꯁꯦ ꯑꯩꯒꯤ ꯃꯥꯡꯗ ꯀꯨꯏꯅ ꯂꯩꯍꯟꯕꯤꯔꯒꯅꯨ꯫ ꯑꯗꯨꯒꯅꯦ, ꯂꯩꯀꯥꯏ ꯑꯁꯤꯗꯒꯤ ꯑꯣꯛꯇꯕ ꯃꯁꯤꯒꯤ ꯅꯨꯄꯥꯁꯤꯁꯨꯅꯦ, ꯑꯩꯒꯤ ꯃꯥꯡ ꯑꯁꯤꯗꯒꯤ ꯄꯨꯈ꯭ꯔꯣ꯫ ꯅꯠꯇ꯭ꯔꯕꯗꯤ ꯑꯩꯒꯤ ꯈꯨꯠꯇꯅꯦ ꯃꯍꯥꯛ ꯁꯣꯏꯗꯅ ꯂꯣꯏꯔꯒꯅꯤ꯫ ꯄꯨꯕꯤꯈ꯭ꯔꯣ꯫ ꯅꯈꯣꯏꯅꯅꯦ ꯏꯕꯨꯡꯉꯣ, ꯃꯈꯣꯏ ꯄꯨꯕꯤꯈ꯭ꯔꯣꯅꯦ ꯏꯕꯨꯡꯉꯣ꯫ ꯄꯥꯕꯨꯡ, ꯑꯃꯨꯛꯇ ꯉꯥꯏꯕꯤꯈꯣ꯫ ꯅꯨꯄꯥ ꯑꯃꯒ ꯅꯨꯄꯤ ꯑꯃꯒ ꯃꯈꯣꯏꯅ ꯆꯠꯊꯔꯝꯕ ꯑꯔꯥꯟꯕ ꯊꯕꯛ, ꯃꯗꯨꯒꯤꯗꯃꯛꯇ ꯑꯩꯈꯣꯏꯅ ꯐꯥꯕ ꯄꯨꯟꯕꯅꯤ꯫ ꯑꯗꯨꯕꯨ ꯍꯧꯖꯤꯛ ꯍꯧꯖꯤꯛ ꯑꯩꯈꯣꯏꯒꯤ ꯃꯥꯡꯗ ꯃꯈꯣꯏꯅ ꯀꯔꯤꯁꯨ ꯑꯔꯥꯟꯕ ꯇꯧꯔꯝꯕꯗꯤ ꯂꯩꯇꯦ꯫ ꯍꯣꯏ, ꯑꯩꯈꯣꯏꯅ ꯆꯤꯡꯅꯕꯗꯒꯤ ꯃꯈꯣꯏꯕꯨ ꯁꯦꯟꯅꯔꯛꯄꯅꯤ꯫ ꯃꯈꯣꯏꯒꯤ ꯀꯣꯜ ꯗꯤꯇꯦꯜꯁ ꯔꯦꯀꯣꯔꯗ, ꯃꯗꯨꯒꯤ ꯃꯇꯨꯡ ꯏꯟꯅ ꯑꯩꯈꯣꯏꯅ ꯆꯤꯡꯅꯕ ꯈꯔ ꯂꯩꯕꯗꯒꯤ ꯃꯈꯣꯏꯕꯨ ꯁꯦꯟꯅꯗꯨꯅ ꯂꯥꯛꯄꯅꯤ꯫ ꯑꯃꯔꯣꯝꯗ ꯑꯗꯣꯝꯒꯤ ꯏꯆꯥꯅꯨꯄꯥ, ꯃꯍꯥꯛꯀꯤ ꯂꯥꯁ ꯂꯣꯀꯦꯁꯟ ꯑꯣꯏꯕ ꯃꯐꯝ ꯑꯗꯨꯗ ꯑꯩꯈꯣꯏꯅ ꯃꯍꯥꯛꯄꯨ ꯀꯣꯏꯊꯤ ꯊꯤꯈꯤ꯫ ꯃꯐꯝ ꯑꯗꯨꯗ ꯃꯍꯥꯛꯀꯤ ꯐꯣꯇꯣꯒ꯭ꯔꯥꯐ ꯄꯥꯏꯗꯨꯅ ꯌꯨꯝ ꯌꯨꯝ ꯆꯪꯗꯨꯅ ꯍꯥꯏꯔꯤꯕ ꯃꯤꯁꯤ ꯎꯈꯤꯕ꯭ꯔꯥ ꯍꯥꯏꯗꯨꯅ ꯑꯩꯈꯣꯏ ꯌꯦꯡꯈꯤ꯫ ꯃꯐꯝ ꯑꯗꯨ ꯆꯤꯡꯈꯣꯡ ꯆꯤꯡꯌꯥ ꯑꯣꯏꯕꯅ, ꯌꯨꯝ ꯀꯥ ꯍꯦꯟꯅꯁꯨ ꯇꯥꯗꯕ ꯃꯐꯝ ꯑꯃ ꯑꯣꯏꯕꯅ ꯃꯍꯥꯛꯄꯨ ꯊꯤꯕꯗ ꯑꯔꯥꯏꯕ ꯑꯣꯏꯈꯤ꯫ ꯃꯐꯝ ꯑꯗꯨꯗ ꯃꯍꯥꯛꯀꯤ ꯃꯃꯥꯟꯅꯕ, ꯃꯇꯝ ꯑꯃꯗ ꯁ꯭ꯀꯨꯜ ꯀꯣꯂꯦꯖ ꯄꯨꯜꯂꯛꯄꯅꯤ ꯍꯥꯏꯕ ꯄ꯭ꯔꯀꯥꯁ ꯀꯧꯕ ꯃꯤꯑꯣꯏ ꯑꯃꯈꯛ ꯊꯦꯡꯅꯈꯤ꯫ ꯄ꯭ꯔꯀꯥꯁꯅ ꯃꯍꯥꯛꯀꯤ ꯌꯨꯝꯗ ꯂꯩ ꯍꯥꯏꯗꯨꯅ ꯑꯩꯈꯣꯏꯗ ꯊꯃꯣꯏ ꯁꯦꯡꯅ ꯍꯥꯏꯔꯛꯈꯤ ꯑꯃꯗꯤ ꯃꯍꯥꯛꯀ ꯎꯅꯈꯤ꯫ ꯊꯣꯡꯉꯝꯕ! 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 ꯀꯩꯗꯧꯔꯒꯦ ꯏꯇꯥꯎ? ꯃꯤ ꯈꯔ ꯂꯥꯛꯏ꯫ ꯀꯔꯤꯅꯣ? ꯄꯨꯂꯤꯁ? ꯃꯥꯅꯤ꯫ ꯑꯩꯈꯣꯏ ꯅꯍꯥꯛꯀꯤ ꯈꯣꯡꯒꯨꯜ ꯂꯤꯔꯛꯂꯤꯕꯅꯤ꯫ ꯑꯩꯒꯤ ꯈꯣꯡꯒꯨꯜꯗꯤ ꯀꯔꯤꯒꯤꯗꯃꯛꯇ ꯂꯤꯕꯤꯔꯤꯕ? ꯑꯗꯣꯝꯒꯤ ꯈꯣꯡꯒꯨꯜ ꯂꯤꯅꯅꯕꯒꯤꯗꯃꯛ ꯑꯗꯣꯝꯒꯤ ꯑꯄꯣꯛꯄꯅ ꯑꯩꯈꯣꯏꯗ ꯀꯝꯄ꯭ꯂꯦꯟ ꯇꯧꯔꯛꯄꯅꯤ ꯑꯃꯗꯤ ꯅꯍꯥꯛꯀꯤ ꯂꯥꯁ ꯀꯣꯜꯒꯤ ꯃꯇꯨꯡ ꯏꯟꯅ ꯑꯩꯈꯣꯏ ꯈꯣꯡꯒꯨꯜ ꯑꯁꯤ ꯂꯤꯔꯛꯄꯅꯤ꯫ ꯏꯟꯁꯄꯦꯛꯇꯔ, ꯑꯩ ꯃꯐꯝ ꯑꯁꯤꯗ ꯑꯗꯨꯃꯛ ꯂꯩꯖꯔꯒꯦ꯫ ꯃꯇꯝ ꯈꯔꯗꯪꯗꯤ ꯑꯩ ꯃꯤꯔꯣꯠ ꯑꯣꯏꯗꯨꯅ ꯑꯩ ꯃꯐꯝ ꯑꯁꯤꯗ ꯂꯩꯕ ꯄꯥꯝꯃꯤ꯫ ꯀꯔꯤꯒꯤꯗꯃꯛꯇ ꯑꯗꯣꯝꯅ ꯃꯤꯔꯣꯠ ꯑꯣꯏꯕꯤꯒꯗꯧꯔꯤꯕꯅꯣ? ꯑꯗꯣꯝꯒꯤ ꯊꯕꯛꯇꯤ ꯑꯥꯏꯖꯣꯜꯗ ꯊꯕꯛ ꯇꯧꯏ ꯍꯥꯏꯔꯒ ꯃꯐꯝ ꯑꯁꯤꯗ ꯀꯌꯥꯝ ꯀꯨꯏꯅ ꯃꯤꯔꯣꯠ ꯑꯣꯏꯗꯨꯅ ꯂꯩꯕ ꯌꯥꯒꯗꯧꯔꯤꯕꯅꯣ? ꯑꯗꯨꯒ ꯌꯨꯝꯗ ꯂꯩꯍꯧꯔꯤꯕ ꯏꯃꯥ ꯏꯄꯥꯕꯨꯅ ꯀꯔꯤꯅꯤ ꯍꯥꯏꯅ ꯈꯟꯕꯤꯒꯗꯧꯔꯤꯕꯅꯣ? ꯆꯨꯝꯃꯤ ꯁꯥꯔ, ꯁꯥꯔꯅ ꯍꯥꯏꯕꯤꯔꯤꯕ ꯋꯥꯐꯝ ꯑꯗꯨ꯫ ꯑꯗꯨꯕꯨ ꯁꯥꯔ, ꯀꯔꯤꯒꯨꯝꯕ ꯑꯁꯦꯡꯕ ꯑꯆꯨꯝꯕ ꯑꯃ ꯈꯪꯅꯅꯕꯒꯤꯗꯃꯛ ꯑꯩ ꯃꯐꯝ ꯑꯁꯤꯗ ꯇꯉꯥꯏ ꯐꯗꯅ ꯃꯤꯔꯣꯠ ꯑꯣꯏꯕꯅꯤ꯫ ꯑꯣ, ꯑꯥꯏꯖꯣꯜꯗ ꯆꯠꯇꯅ ꯑꯥꯏꯖꯣꯜ ꯆꯠꯂꯦ ꯍꯥꯏꯕꯒꯤ ꯄ꯭ꯂꯥꯟ? ꯃꯥꯅꯤ, ꯑꯥꯏꯖꯣꯜ ꯆꯠꯇꯅ ꯑꯥꯏꯖꯣꯜ ꯆꯠꯂꯦ ꯍꯥꯏꯕꯒꯤ ꯄ꯭ꯂꯥꯟ ꯑꯩꯅꯅꯤ꯫ ꯑꯩ ꯑꯦꯌꯥꯔꯄꯣꯔꯠ ꯌꯧꯗ꯭ꯔꯤꯉꯩꯗ ꯃꯐꯝ ꯑꯗꯨꯗꯒꯤ ꯑꯥꯏꯖꯣꯜꯗ ꯆꯠꯂꯦ ꯍꯥꯏꯗꯨꯅ ꯑꯩ ꯌꯨꯝꯗ ꯄꯥꯎ ꯄꯤꯈꯤ꯫ ꯃꯗꯨꯒꯤ ꯃꯇꯨꯡ ꯑꯩ ꯌꯧꯔꯦ ꯍꯥꯏꯗꯨꯅ ꯑꯃꯨꯛ ꯄꯥꯎ ꯄꯤꯈꯤ꯫ ꯃꯁꯤꯒꯤ ꯃꯇꯨꯡꯗꯁꯨ ꯑꯩ ꯑꯃꯨꯔꯛ ꯑꯅꯤꯔꯛ ꯊꯕꯛ ꯆꯤꯜꯂꯦ ꯍꯥꯏꯗꯨꯅ ꯑꯩ ꯄꯥꯎꯗꯤ ꯄꯤꯈꯤ꯫ ꯃꯈꯥ ꯇꯥꯕ ꯅꯨꯃꯤꯠ 4-5ꯅꯤ ꯁꯨꯕꯗꯒꯤꯗꯤ ꯐꯣꯟ ꯁ꯭ꯋꯤꯆ ꯑꯣꯐ ꯇꯧꯗꯨꯅ ꯊꯝꯈꯤ꯫ ꯑꯣ, ꯑꯗꯨꯗꯤ ꯑꯗꯣꯝꯒꯤ ꯂꯣꯏꯅꯕꯤꯅ ꯑꯗꯣꯝꯒꯤ ꯑꯄꯣꯛꯄꯗ ꯐꯣꯟ ꯁ꯭ꯋꯤꯆ ꯑꯣꯐ ꯇꯧꯔꯦ ꯍꯥꯏꯔꯤꯕ ꯋꯥꯐꯝꯁꯤ ꯃꯥꯅꯤ, ꯑꯆꯨꯝꯕꯅꯤ꯫ ꯑꯗꯨꯒ ꯐꯣꯟ ꯁ꯭ꯋꯤꯆ ꯑꯣꯐ ꯇꯧꯕꯒꯤ ꯃꯁꯤꯒꯤ ꯃꯔꯝ, ꯁꯥꯔ, ꯑꯩꯒꯤ ꯋꯥꯐꯝ ꯑꯁꯤꯕꯨ, ꯋꯥꯐꯝ ꯑꯁꯤ ꯂꯣꯠꯄꯤꯒꯅꯨ꯫ ꯍꯧꯖꯤꯛꯇꯤ ꯑꯩꯈꯣꯏꯅ ꯑꯗꯣꯝꯕꯨ ꯈꯣꯡꯒꯨꯜ ꯂꯤꯔꯛꯂꯕꯅꯤꯅ ꯋꯥꯐꯝ ꯑꯁꯤꯗꯤ ꯑꯩꯈꯣꯏꯅ ꯑꯗꯣꯝꯒ ꯊꯦꯡꯅꯔꯦ ꯍꯥꯏꯗꯕꯗꯤ ꯑꯩꯈꯣꯏ ꯉꯝꯂꯣꯏ꯫ ꯑꯗꯣꯝꯒꯤ ꯋꯥꯔꯤ ꯇꯥꯗꯅ ꯑꯩꯈꯣꯏꯅ ꯑꯗꯣꯝꯅ ꯂꯣꯠꯂꯤ ꯍꯥꯏꯕ ꯋꯥꯐꯝꯁꯦ ꯑꯩꯈꯣꯏꯅ ꯂꯣꯠꯁꯤꯟꯗꯨꯅ ꯊꯝꯕꯗꯤ ꯉꯝꯂꯣꯏ꯫ ꯃꯔꯨꯑꯣꯏꯅ ꯑꯗꯣꯝꯒꯤ ꯑꯄꯣꯛꯄꯅ ꯑꯗꯣꯝꯒꯤꯗꯃꯛꯇ ꯌꯥꯝꯅ ꯃꯤꯄꯥꯏꯍꯧꯔꯤ꯫ ꯑꯗꯣꯝꯅꯗꯤ ꯃꯐꯝ ꯑꯁꯤꯗ ꯅꯤꯡꯉꯥꯏꯗꯅ ꯂꯩꯔꯤ, ꯑꯗꯨꯒ ꯑꯗꯣꯝꯒꯤ ꯑꯄꯣꯛꯄꯤ ꯑꯄꯣꯛꯄꯅꯗꯤ ꯑꯋꯥꯕ ꯍꯥꯏꯕꯗꯨ ꯑꯣꯏꯍꯧꯔꯤ꯫ ꯁꯥꯔ, ꯃꯤꯑꯣꯏꯕꯒꯤ ꯄꯨꯟꯁꯤꯁꯦ ꯌꯥꯝꯅ ꯉꯛꯏ꯫ ꯃꯤꯑꯣꯏꯕꯒꯤ ꯑꯅꯤꯡꯕ ꯑꯄꯥꯝꯕꯒꯤ ꯄꯦꯟꯅꯥꯏꯗꯕ ꯃꯄꯣꯛ ꯑꯁꯦ, ꯃꯁꯤꯕꯨꯁꯨ ꯑꯩꯅ ꯑꯉꯛꯄ ꯐꯥꯎꯏ꯫ ꯑꯩ ꯋꯥꯔꯧꯗꯦ꯫ ꯑꯩꯒꯤ ꯑꯁꯣꯏꯕ, ꯑꯩꯒꯤ ꯑꯋꯥꯠꯄ, ꯅꯠꯇ꯭ꯔꯒ ꯑꯩꯉꯣꯟꯗ ꯄꯦꯟꯗꯕ ꯀꯌꯥ ꯃꯔꯨꯝ ꯂꯩꯕꯒꯤ ꯑꯣꯏꯔꯝꯒꯅꯤ꯫ ꯋꯥꯐꯝ ꯑꯁꯤ, ꯃꯥꯅꯤ ꯁꯥꯔ, ꯑꯩꯒꯤ ꯋꯥꯐꯝ ꯑꯁꯤ ꯇꯥꯕꯗ ꯁꯥꯔꯅ ꯑꯉꯛꯄ ꯁꯣꯏꯗꯅ ꯐꯥꯎꯕꯤꯔꯝꯒꯅꯤ꯫ ꯌꯨꯝ ꯑꯃꯗ ꯂꯩꯕ, ꯌꯨꯝ ꯑꯃꯒꯤ ꯌꯨꯝꯕꯨꯔꯦꯝꯕꯤ, ꯏꯃꯨꯡ ꯑꯃ ꯄꯨꯅꯕ ꯍꯣꯠꯅꯕꯗ, ꯏꯃꯨꯡ ꯑꯃ ꯃꯥꯏ ꯄꯥꯛꯅ, ꯃꯇꯤꯛ ꯆꯥꯕ ꯏꯃꯨꯡ ꯑꯃ ꯑꯣꯏꯅꯕ ꯍꯣꯠꯅꯕꯗ, ꯏꯃꯨꯡ ꯑꯃꯗ ꯂꯩꯕ ꯌꯨꯝꯕꯤꯔꯦꯝꯕꯤ ꯑꯃꯒꯤ ꯃꯍꯥꯛꯀꯤ ꯃꯇꯤꯛ ꯃꯌꯥꯏ ꯑꯁꯦ ꯑꯗꯨꯛꯀꯤ ꯃꯇꯤꯛ ꯂꯨꯈ꯭ꯔꯦ꯫ ꯑꯗꯨꯕꯨ ꯍꯥꯏꯅꯕ ꯂꯩ, ꯅꯨꯄꯤꯗꯤ ꯄꯨꯛꯆꯦꯜ ꯇꯞꯄꯤ, ꯏꯪ ꯇꯞꯄꯤ, ꯂꯤꯔꯤ ꯈꯣꯏꯔꯤ, ꯈꯟꯈꯤꯕ ꯋꯥꯈꯜ ꯑꯃꯗꯒꯤ ꯍꯣꯡꯗꯦ꯫ ꯑꯗꯨꯒ ꯅꯨꯄꯤꯒꯤ ꯊꯃꯣꯏꯗꯤ, ꯑꯗꯨꯒ ꯅꯨꯄꯤ ꯍꯥꯏꯕꯁꯦ ꯃꯃꯥꯅꯤ, ꯃꯃꯥ ꯑꯃꯒꯤ ꯁꯛꯇꯝꯅꯤ ꯍꯥꯏꯅ꯫ ꯃꯔꯨꯑꯣꯏꯅ ꯌꯨꯝ ꯄꯥꯜꯂꯕꯤ ꯅꯨꯄꯤ ꯑꯃꯒꯤ ꯁꯛꯇꯝꯗꯤ ꯃꯃꯥ ꯑꯃꯒꯤ ꯔꯣꯜ꯫ ꯑꯗꯨꯒ ꯑꯩꯒꯤ ꯂꯣꯏꯅꯕꯤꯅ ꯃꯥꯅ ꯈꯜꯂꯤꯕ ꯋꯥꯈꯜ꯫ ꯑꯗꯣꯝꯒꯤ ꯋꯥꯐꯝꯁꯤ ꯑꯩ ꯈꯖꯤꯛꯇꯪꯗꯤ ꯂꯥꯝꯁꯤꯟꯕꯗꯤ ꯉꯝꯃꯤ, ꯑꯗꯨꯕꯨ ꯃꯄꯨꯝ ꯑꯣꯏꯕ ꯋꯥꯐꯝꯗꯤ, ꯁꯥꯔ, ꯑꯩꯕꯨ ꯋꯥꯐꯝ ꯑꯁꯦ, ꯑꯗꯣꯝꯒꯤ ꯋꯥꯐꯝꯗꯨ ꯀꯔꯤꯃꯠꯇ ꯀꯣꯏꯗꯅ ꯆꯞ ꯆꯥꯅ ꯑꯩꯉꯣꯟꯗ ꯍꯥꯏꯕꯤꯌꯨ꯫ ꯃꯁꯤꯅ ꯑꯗꯣꯝꯒꯤ ꯁꯣꯂꯨꯁꯟ ꯁꯣꯏꯗꯅ ꯄꯨꯔꯛꯀꯅꯤ꯫ ꯑꯗꯨꯒ ꯍꯧꯖꯤꯛꯁꯨ ꯃꯇꯝ ꯂꯩꯔꯤ꯫ ꯑꯗꯣꯝ ꯏꯃꯤꯠꯇ ꯏꯆꯥ ꯎꯗ꯭ꯔꯤ꯫ ꯀꯔꯤꯒꯨꯝꯕ ꯁꯣꯏꯔꯝꯕ ꯇꯥꯔꯒꯁꯨ ꯈꯣꯡꯐꯝ ꯑꯗꯣ ꯍꯣꯡꯗꯣꯛ ꯍꯣꯡꯖꯤꯟ ꯇꯧꯅꯅꯕꯒꯤ ꯇꯥꯟꯖꯥ ꯑꯃꯈꯛ ꯂꯩꯔꯤ꯫ ꯑꯗꯨꯒ ꯑꯁꯤꯒꯨꯝꯕꯁꯤꯗꯤ ꯂꯣꯠꯁꯤꯟꯕꯤꯒꯅꯨ, ꯅꯝꯁꯤꯟꯕꯤꯒꯅꯨ꯫ ꯃꯩ ꯍꯧꯅ ꯆꯥꯛꯇ꯭ꯔꯤꯉꯩ, ꯃꯩ ꯋꯥꯏꯔꯛꯇ꯭ꯔꯤꯉꯩꯗ, ꯃꯩ ꯆꯥꯛꯄ ꯍꯧꯔꯛꯄꯗ ꯃꯩ ꯑꯗꯨ ꯃꯨꯊꯠꯂꯒ ꯁꯣꯏꯗꯅ ꯏꯪꯅ ꯇꯞꯅ ꯂꯩꯕꯁꯨ ꯌꯥꯒꯅꯤ꯫ ꯑꯗꯣꯝꯅ ꯅꯨꯡꯉꯥꯏꯔꯣꯏꯗꯧꯕ ꯑꯣꯏꯔꯒ ꯑꯗꯣꯝꯒꯤ ꯈꯣꯡꯊꯥꯡ ꯑꯃ ꯊꯥꯡꯕꯁꯨ ꯌꯥꯒꯅꯤ꯫ ꯅꯨꯄꯥ ꯑꯃꯒ ꯅꯨꯄꯤ ꯑꯃꯒ ꯃꯌꯨꯝ ꯄꯥꯜꯂꯦ ꯍꯥꯏꯔꯕꯁꯨ ꯋꯥꯅ ꯆꯩꯅꯥ ꯈꯥꯡꯅꯒꯗꯕꯒꯤ ꯁꯔꯨꯛꯄꯨꯗꯤ ꯃꯗꯣ ꯉꯜꯂꯤꯉꯩꯒꯤ ꯃꯇꯝꯗ ꯑꯃꯒ ꯑꯃꯒ ꯂꯝꯕꯤꯗ ꯌꯦꯠꯅꯗꯅꯕ ꯃꯥꯒꯤ ꯃꯥꯒꯤ ꯂꯝꯕꯤ ꯑꯃꯗ ꯆꯠꯅꯈꯤꯕꯁꯨ ꯌꯥꯏ꯫ ꯁꯥꯔ, ꯋꯥꯐꯝ ꯑꯁꯦ ꯑꯩꯒꯤ ꯂꯩꯀꯥꯏ ꯑꯗꯨꯗ ꯂꯩꯕ ꯁꯃꯤꯔ ꯀꯧꯕ ꯑꯃ ꯂꯩ꯫ ꯀꯔꯤ? ꯁꯃꯤꯔ? ꯁꯃꯤꯔꯗꯤ ꯑꯗꯣꯝꯒꯤ ꯌꯨꯝꯗꯁꯨ ꯑꯩꯈꯣꯏꯅ ꯆꯠꯄꯗ, ꯃꯐꯝ ꯑꯗꯨꯗ ꯃꯥꯅꯤ꯫ ꯌꯨꯝ ꯑꯗꯨꯗ ꯑꯩꯒꯤ ꯂꯣꯏꯅꯕꯤꯒ ꯌꯥꯝ ꯅꯛꯅ ꯂꯩꯕꯅꯤ꯫ ꯆꯨꯝꯃꯦ꯫ ꯃꯍꯥꯛ ꯃꯐꯝ ꯑꯗꯨꯗ ꯌꯥꯝꯅ ꯅꯛꯅ ꯂꯩ꯫ ꯃꯗꯨꯅꯤ꯫ ꯑꯣ, ꯑꯗꯣꯝꯒꯤ ꯋꯥꯐꯝꯁꯤꯗꯤ ꯁꯃꯤꯔꯒ ꯑꯗꯣꯝꯒꯤ ꯅꯨꯄꯤꯒ ꯃꯥꯅꯤ꯫ ꯃꯈꯣꯏ ꯑꯅꯤ ꯑꯗꯨꯛꯀꯤ ꯃꯇꯤꯛ ꯅꯛꯅ ꯂꯩ꯫ ꯅꯛꯅ ꯂꯩ ꯍꯥꯏꯕꯁꯤ ꯀꯔꯤꯒꯨꯝꯕ ꯑꯔꯥꯟꯕ ꯂꯣꯟꯆꯠ ꯂꯤꯆꯠ ꯆꯠꯄꯒꯤ, ꯁꯥꯔ, ꯃꯗꯨꯒꯨꯝꯕꯗꯤ ꯑꯩꯅ ꯀꯔꯤꯃꯠꯇ ꯈꯪꯕ ꯂꯩꯇꯦ꯫ ꯑꯗꯨꯕꯨ ꯁꯥꯔ, ꯃꯈꯣꯏ ꯑꯅꯤ ꯑꯗꯨꯛꯀꯤ ꯃꯇꯤꯛ ꯅꯛꯅꯩ꯫ ꯀꯔꯤꯒꯨꯝꯕ ꯃꯇꯝꯗ ꯑꯩꯒꯤ ꯂꯣꯏꯅꯕꯤꯅ ꯋꯥꯔꯤ ꯁꯥꯗꯨꯅ ꯂꯩꯔꯝꯕꯗ ꯑꯩ ꯂꯥꯛꯄꯗꯒꯤ ꯆꯞ ꯂꯦꯞꯈꯤ꯫ ꯀꯅꯥꯒ ꯋꯥꯔꯤ ꯁꯥꯟꯅꯩꯅꯣ? ꯀꯅꯥꯃꯠꯇ ꯅꯠꯇꯦ꯫ ꯌꯨꯝꯗ ꯏꯃꯥꯈꯣꯏꯒ ꯋꯥꯔꯤ ꯁꯥꯟꯅꯕꯅꯤ꯫ ꯑꯣ, ꯑꯩ ꯊꯕꯛ ꯊꯦꯡꯈ꯭ꯔꯦ꯫ ꯆꯥꯛ ꯂꯣꯏꯔꯒꯗꯤ ꯆꯥꯛ ꯆꯥꯕ ꯌꯥꯔꯣꯏꯗ꯭ꯔꯣ? ꯋꯥꯔꯤ ꯁꯥꯟꯅꯈꯤꯒꯦ ꯍꯥꯏꯕ꯭ꯔꯥ, ꯅꯠꯇ꯭ꯔꯒ ꯑꯩ ꯏꯃꯥꯈꯣꯏꯗ ꯆꯥꯛꯇꯣ ꯊꯤꯍꯜꯂꯣꯔꯣ? ꯌꯥꯅꯤꯌꯦ꯫ ꯑꯩ ꯑꯗꯨꯝ ꯆꯥꯛꯇꯣ ꯑꯗꯨꯝ ꯊꯤꯔꯒꯦ꯫ ꯀꯣꯟꯅ ꯏꯃꯥꯈꯣꯏꯒꯗꯤ ꯀꯣꯟꯅ ꯁꯥꯟꯅꯔꯁꯦ꯫ ꯌꯥꯅꯤꯗ꯫ ꯏꯃꯥꯈꯣꯏꯒ ꯁꯥꯟꯅꯕ ꯑꯣꯏꯔꯗꯤ ꯑꯗꯨꯝ ꯁꯥꯟꯅꯔꯣꯅꯦ꯫ ꯅꯠꯇ꯭ꯔꯒ ꯏꯃꯥꯗꯣ ꯑꯩꯒ ꯋꯥꯔꯤ ꯑꯝꯇ ꯁꯥꯟꯅꯒꯦꯅꯦ꯫ ꯑꯝꯇ ꯄꯤꯔꯛꯑꯣꯅꯦ꯫ ꯌꯥꯔꯅꯤ꯫ ꯀꯣꯟꯅ ꯁꯥꯟꯅꯔꯣ꯫ ꯆꯥꯛꯇꯣ ꯍꯥꯟꯅ ꯊꯤꯔꯒꯦꯕ꯫ ꯐꯣꯟꯁꯦ ꯁꯤꯗ ꯊꯝꯃꯒꯦ꯫ ꯂꯥꯛꯑꯣ, ꯆꯥꯛ ꯆꯥꯔꯨꯁꯤ ꯂꯥꯛꯑꯣ꯫ ꯑꯩ ꯆꯥꯛꯇꯣ ꯍꯥꯟꯅ ꯊꯥꯡꯇꯣꯛꯑꯝꯃꯨꯔꯥ? ꯑꯣ, ꯊꯥꯡꯇꯣꯛꯑꯝꯃꯒꯦ꯫ ꯍꯣꯏ, ꯍꯣꯏ, ꯊꯥꯡꯇꯣꯛꯑꯝꯃꯨ꯫ ꯑꯩ ꯐꯨꯔꯤꯠ ꯑꯝꯇ ꯂꯧꯊꯣꯔꯛꯈꯤꯒꯦꯀꯣ꯫ ꯍꯣꯏ, ꯍꯣꯏ꯫ ꯑꯩ ꯆꯥꯛ ꯊꯥꯡꯇꯣꯛꯑꯝꯃꯒꯦ, ꯑꯗꯨꯗꯤ ꯂꯥꯛꯑꯣꯀꯣ ꯑꯗꯨꯗꯤ꯫ ꯂꯥꯛꯑꯒꯦ, ꯂꯥꯛꯑꯒꯦ꯫ ꯀꯔꯤꯒꯤꯅꯣ ꯃꯥꯅ ꯏꯄꯥ ꯄꯥꯈꯠꯂꯤꯕꯁꯤ? ꯀꯅꯥꯒꯅꯣ ꯃꯥ ꯋꯥꯔꯤ ꯁꯥꯟꯅꯩꯁꯤ? ꯑꯦ, ꯁꯤꯗꯤ ꯁꯃꯤꯔꯒꯤ ꯅꯝꯕꯔꯅꯤꯅ꯫ ꯀꯔꯤꯒꯤꯅꯣ? ꯑꯌꯥꯝꯕ ꯃꯇꯝꯗ ꯏꯃꯨꯡ ꯑꯁꯤꯗ ꯁꯃꯤꯔꯁꯨ ꯍꯦꯛ ꯍꯦꯛ ꯂꯥꯛꯏ꯫ ꯑꯗꯨꯒ ꯁꯃꯤꯔꯗꯤ ꯀꯩꯔꯣꯜ ꯂꯩꯀꯥꯏꯁꯤꯒꯤ ꯑꯉꯥꯡ꯫ ꯑꯗꯨꯒ ꯆꯨꯝꯃꯤ, ꯃꯍꯥꯛꯀ ꯀ꯭ꯂꯥꯁ ꯃꯥꯟꯅꯔꯛꯄꯅꯤ꯫ ꯑꯗꯨꯒ ꯑꯩꯅ ꯁꯨꯖꯥꯇꯥꯒ ꯈꯪꯅꯈꯤꯕꯁꯤꯁꯨ ꯁꯃꯤꯔꯅ ꯍꯥꯏꯔꯛꯄꯗꯒꯤ ꯈꯪꯅꯈꯤꯕꯅꯤ꯫ ꯅꯠꯇ꯭ꯔꯒ ꯃꯈꯣꯏꯒꯤꯁꯤ ꯀꯔꯤ ꯄ꯭ꯂꯥꯟ ꯂꯩꯔꯤꯖꯥꯠꯅꯣ? ꯉꯥꯏꯍꯥꯛ ꯂꯩꯇ ꯉꯥꯏꯍꯥꯛ ꯂꯩꯇ ꯄꯥꯈꯣꯟ ꯊꯥꯕ, ꯑꯗꯨꯒ ꯃꯈꯣꯏ ꯑꯅꯤ ꯍꯥꯟꯅꯗꯤ ꯀꯣꯂꯦꯖꯇ ꯆꯞ ꯃꯥꯟꯅꯅ ꯇꯝꯃꯤꯟꯅꯔꯝꯃꯒ, ꯑꯩꯅ ꯁꯨꯖꯥꯇꯥ ꯂꯧꯈꯤꯕꯗꯒꯤ ꯏꯇꯩꯃ, ꯏꯇꯩꯃ ꯍꯥꯏꯗꯅ꯫ ꯐꯔꯦ, ꯌꯦꯡꯂꯒꯦ꯫ ꯑꯁꯨꯝꯅ ꯑꯩꯅ ꯆꯤꯡꯅꯕ ꯊꯧꯑꯣꯡ ꯀꯌꯥꯃꯔꯨꯝ ꯃꯊꯪ ꯃꯊꯪ ꯊꯣꯔꯛꯈꯤ꯫ ꯃꯗꯨꯒꯤ ꯃꯇꯨꯡꯗꯒꯤ ꯑꯩꯅ ꯁꯨꯇꯤꯅꯤ ꯍꯥꯏꯗꯨꯅ ꯑꯥꯏꯖꯣꯜꯗꯒꯤ ꯊꯣꯔꯛꯄ ꯃꯇꯝꯗꯁꯨ ꯉꯥꯏꯍꯥꯛꯇ ꯃꯥꯒ ꯑꯩꯒ ꯂꯩꯃꯤꯟꯅꯕꯗ ꯁꯃꯤꯔꯅ ꯅꯣꯡꯃꯗ ꯑꯩꯈꯣꯏꯗ ꯃꯁꯤꯡ ꯈꯪꯗꯅ ꯑꯗꯨꯃꯛ ꯂꯥꯛꯏ꯫ ꯑꯗꯨꯕꯨ ꯑꯩꯅ ꯌꯨꯝ ꯑꯁꯤ ꯊꯥꯗꯣꯛꯇꯨꯅ ꯆꯠꯈꯤꯕ ꯃꯇꯝꯗꯗꯤ ꯁꯃꯤꯔ ꯌꯨꯝ ꯑꯁꯤꯗ ꯃꯁꯤꯡ ꯈꯪꯗꯅ ꯂꯥꯛꯂꯝꯕꯁꯨ ꯌꯥꯏ꯫ ꯃꯗꯨꯗꯒꯤ ꯑꯩ ꯁꯨꯇꯤꯗꯤ ꯐꯅꯌꯥꯝꯅ ꯋꯥꯠꯂꯤ, ꯑꯗꯨꯕꯨ ꯑꯩ ꯑꯥꯏꯖꯣꯜꯗ ꯍꯟꯈ꯭ꯔꯒꯦ ꯍꯥꯏꯅ ꯈꯟꯈꯤ꯫ ꯃꯗꯨꯒꯤ ꯃꯇꯨꯡꯗ ꯑꯩ ꯑꯥꯏꯖꯣꯜꯗ ꯍꯜꯂꯒꯅꯤ ꯍꯥꯏꯗꯨꯅ ꯑꯩꯅ ꯅꯨꯃꯤꯠ ꯑꯃ ꯂꯦꯞꯁꯤꯜꯈꯤ꯫ ꯑꯗꯨꯒ ꯑꯩꯅ ꯑꯥꯏꯖꯣꯜꯗ ꯆꯠꯀꯗꯕ ꯅꯨꯃꯤꯠꯅꯤ ꯍꯥꯏꯗꯨꯅ ꯂꯦꯞꯁꯤꯜꯂꯤꯕ ꯅꯨꯃꯤꯠ ꯑꯗꯨꯗ ꯉꯥꯏꯍꯥꯛꯇꯪ ꯃꯥꯒ ꯑꯩꯒ ꯀꯣꯏꯕ ꯆꯠꯁꯤ ꯍꯥꯏꯗꯨꯅ ꯍꯥꯏꯈꯤ꯫ ꯑꯗꯨꯕꯨ ꯀꯣꯏꯕ ꯆꯠꯀꯗꯕ ꯑꯗꯨꯗꯁꯨ ꯁꯃꯤꯔꯕꯨ ꯃꯍꯥꯛꯅ ꯍꯧꯈꯤ꯫ ꯑꯗꯨꯕꯨ ꯑꯩꯅ ꯃꯥꯕꯨ ꯁꯃꯤꯔ ꯌꯥꯎꯍꯟꯗꯅ ꯌꯥꯝꯅ ꯌꯥꯡꯅ ꯄꯨꯊꯣꯔꯛꯈꯤ꯫ ꯃꯗꯨꯒꯤ ꯃꯇꯨꯡꯗ ꯑꯩ ꯑꯥꯏꯖꯣꯜꯗ ꯆꯠꯂꯦ ꯍꯥꯏꯗꯨꯅ ꯍꯥꯏꯖꯤꯜꯂꯝꯂꯒ ꯑꯩ ꯃꯔꯨꯞ ꯄ꯭ꯔꯀꯥꯁꯀꯤ ꯃꯅꯥꯛꯇ ꯃꯐꯝ ꯑꯁꯤꯗ ꯂꯥꯛꯈꯤꯕꯅꯤ, ꯁꯥꯔ꯫ ꯁꯥꯔ, ꯍꯧꯖꯤꯛꯇꯤ ꯃꯈꯣꯏ ꯃꯅꯤꯡ ꯁꯣꯏꯗꯅ ꯇꯝꯂꯝꯂꯒꯅꯤ꯫ ꯑꯩ ꯃꯈꯥ ꯇꯥꯅ ꯃꯉꯣꯟꯗ ꯌꯦꯠꯄꯁꯨ ꯄꯥꯝꯗ꯭ꯔꯦ꯫ ꯑꯉꯥꯡ ꯑꯗꯨꯒꯤ ꯃꯃꯥꯡꯗꯁꯨ ꯑꯩꯅ ꯍꯦꯟꯅ ꯏꯀꯥꯏ꯫ ꯃꯈꯣꯏꯅ ꯇꯧꯔꯤꯕ ꯃꯑꯣꯡ, ꯑꯗꯨꯒ ꯃꯈꯣꯏꯅ ꯃꯦꯁꯦꯖ ꯊꯥꯅꯔꯤꯕ, ꯃꯈꯣꯏꯅ ꯐꯣꯟꯗ ꯋꯥꯔꯤ ꯁꯥꯟꯅꯔꯤꯕ, ꯃꯗꯨ ꯄꯨꯝꯅꯃꯛ ꯑꯗꯨ ꯈꯜꯂꯨꯕꯗ ꯑꯩ ꯏꯁꯥ ꯏꯊꯟꯇ ꯏꯀꯥꯏꯈꯤ꯫ ꯑꯩ ꯈꯪꯉꯤ, ꯑꯩꯉꯣꯟꯗ ꯑꯋꯥꯠꯄ ꯂꯩꯕꯒꯤꯅꯤ, ꯑꯩꯉꯣꯟꯗ ꯑꯁꯣꯟꯕ ꯈꯔ ꯂꯩꯕꯒꯤꯗꯃꯛꯇꯅꯤ꯫ ꯑꯗꯨꯕꯨ ꯃꯥꯒꯤ ꯑꯅꯤꯡꯕ ꯑꯄꯥꯝꯕꯗꯨꯗ ꯑꯩ ꯑꯃꯨꯛ ꯍꯟꯅ ꯌꯦꯠꯂꯔꯣꯏ꯫ ꯃꯍꯥꯛ ꯃꯅꯤꯡ ꯇꯝꯈ꯭ꯔꯁꯅꯨ ꯍꯥꯏꯗꯨꯅ ꯑꯩꯅ ꯈꯟꯈꯤ꯫ ꯑꯃꯗꯤ ꯑꯩꯒꯤ ꯊꯥ 2ꯒꯤ ꯂꯧꯔꯛꯄ ꯁꯨꯇꯤ ꯑꯗꯨ ꯃꯔꯨꯞ ꯄ꯭ꯔꯀꯥꯁꯀꯤ ꯃꯐꯝ ꯑꯁꯤꯗ ꯂꯩꯗꯨꯅ ꯑꯩ ꯇꯨꯃꯤꯟꯅ ꯑꯩ ꯄꯣꯊꯥꯗꯨꯅ ꯂꯩꯔꯒꯦ ꯍꯥꯏꯅ ꯈꯟꯈꯤ꯫ ꯑꯩꯒꯤ ꯏꯃꯥ, ꯑꯩꯒꯤ ꯄꯥꯕꯨꯡ ꯑꯩꯅ ꯅꯨꯡꯁꯤ, ꯑꯗꯨꯕꯨ ꯑꯩꯒꯤ ꯑꯣꯏꯔꯤꯕ ꯑꯩꯒꯤ ꯄꯨꯟꯁꯤꯒꯤ ꯑꯩꯅ ꯅꯨꯡꯁꯤꯖꯕꯅꯤ ꯍꯥꯏꯗꯨꯅ ꯑꯩꯅ ꯈꯟꯖꯗꯨꯅ ꯊꯝꯂꯤꯕ ꯃꯍꯥꯛꯄꯨ ꯑꯩꯅ ꯊꯣꯡꯉꯝꯕ, ꯅꯨꯄꯥ ꯊꯣꯛꯇꯕ ꯇꯧꯕꯤꯒꯅꯨ꯫ ꯃꯗꯨꯒꯤꯗꯃꯛꯇꯕꯨ ꯑꯗꯨꯝꯅ ꯅꯨꯄꯥ ꯊꯣꯛꯇꯅ ꯃꯐꯝ ꯑꯁꯤꯗ ꯂꯣꯠꯂꯒ ꯀꯔꯤ ꯇꯧꯒꯗꯧꯔꯤꯕꯅꯣ? ꯑꯁꯦꯡꯕꯗꯨꯗꯤ ꯈꯪꯅꯅꯕ ꯍꯣꯠꯅꯒꯗꯕꯅꯤ꯫ ꯑꯗꯣꯝꯅ ꯑꯗꯣꯝꯒꯤ ꯅꯨꯄꯤꯒ ꯁꯃꯤꯔꯒ ꯀꯔꯤ ꯑꯔꯣꯟꯕ ꯃꯔꯤ ꯂꯩꯅꯔꯤꯕꯒꯦ ꯍꯥꯏꯕꯗꯨ ꯑꯗꯣꯝꯗ ꯈꯨꯗꯝ ꯄꯨꯊꯣꯔꯛꯑꯣ ꯍꯥꯏꯔꯕꯗꯤ ꯑꯗꯣꯝꯅ ꯀꯔꯤ ꯈꯨꯗꯝ ꯄꯨꯊꯣꯔꯛꯀꯗꯧꯔꯤ? ꯑꯗꯣꯝꯅ ꯑꯗꯣꯝꯒꯤ ꯂꯣꯏꯅꯕꯤꯒ ꯃꯍꯥꯛꯀ ꯋꯥꯔꯤ ꯁꯥꯟꯅꯕ, ꯑꯗꯨꯒ ꯐꯣꯟ ꯅꯝꯕꯔ ꯐꯥꯕ ꯅꯠꯇ꯭ꯔꯒ ꯃꯦꯁꯦꯖꯇ ꯈꯔ ꯐꯥꯕ, ꯃꯗꯨꯅ ꯆꯞ ꯆꯥꯕ ꯏꯚꯤꯗꯦꯟꯁ ꯑꯣꯏꯕꯗꯤ ꯌꯥꯔꯣꯏ꯫ ꯑꯗꯣꯝꯒꯤ ꯅꯨꯄꯤꯒ ꯑꯗꯣꯝꯒ ꯗꯥꯏꯚꯣꯔꯁ ꯇꯧꯒꯦ ꯍꯥꯏꯔꯕꯁꯨ ꯑꯥꯏꯟꯒꯤ ꯃꯇꯦꯡ ꯂꯧꯔꯒ ꯇꯉꯥꯏ ꯐꯗꯅ ꯂꯣꯏꯅꯃꯛ ꯌꯥꯏ꯫ ꯑꯗꯨꯛ ꯋꯥꯅ ꯆꯩꯅꯥ ꯑꯗꯨ ꯈꯥꯡꯗꯨꯅ ꯂꯩꯒꯗꯕ ꯅꯠꯇꯦ꯫ ꯑꯁꯦꯡꯕꯗꯨ ꯀꯔꯤꯅꯣ ꯍꯥꯏꯕꯗꯨ ꯈꯪꯅꯅꯕ ꯍꯣꯠꯅꯕꯤꯒꯗꯕꯅꯤ꯫ ꯐꯔꯦ, ꯑꯗꯨꯗꯤ ꯑꯩ ꯀꯦꯁ ꯑꯁꯤ ꯂꯣꯏꯁꯤꯟꯅꯅꯕꯒꯤꯗꯃꯛ ꯑꯩꯕꯨ ꯃꯇꯦꯡ ꯄꯥꯡꯖꯧ ꯍꯥꯏꯔꯒꯗꯤ ꯑꯩ ꯁꯣꯏꯗꯅ ꯃꯇꯦꯡ ꯄꯥꯡꯖꯒꯦ꯫ ꯑꯩꯈꯣꯏꯒ ꯄꯨꯟꯅ ꯆꯠꯃꯤꯟꯅꯁꯤ꯫ ꯁꯥꯔ, ꯑꯩ ꯃꯐꯝ ꯑꯗꯨꯗ ꯆꯠꯂꯔꯣꯏ, ꯁꯥꯔ꯫ ꯊꯣꯡꯉꯝꯕ, ꯃꯗꯨꯗꯤ ꯇꯧꯕꯤꯒꯅꯨ꯫ ꯑꯗꯣꯝ ꯃꯐꯝ ꯑꯁꯤꯗ ꯂꯩꯍꯧꯔꯒ ꯑꯗꯣꯝꯒꯤ ꯑꯄꯣꯛꯄꯗ ꯑꯩꯈꯣꯏꯅ ꯅꯆꯥꯅꯨꯄꯥ ꯊꯤꯕ ꯈꯪꯗꯦ ꯍꯥꯏꯕꯗꯤ ꯉꯝꯂꯣꯏ꯫ ꯃꯐꯝ ꯑꯁꯤꯗ ꯑꯗꯣꯝ ꯂꯩꯍꯧꯏ ꯍꯥꯏꯗꯨꯅ ꯑꯩꯈꯣꯏ ꯁꯣꯏꯗꯅ ꯍꯥꯏꯒꯅꯤ꯫ ꯑꯩꯅ ꯍꯥꯏꯔꯤꯁꯤ ꯌꯥꯗꯕ ꯇꯧꯕꯤꯒꯅꯨ꯫ ꯑꯗꯣꯝꯒꯤ ꯅꯨꯄꯤꯅ ꯊꯥꯡꯂꯤꯕ ꯈꯣꯡꯊꯥꯡ ꯑꯁꯦꯡꯕ ꯑꯆꯨꯝꯕ ꯈꯪꯅꯅꯕ ꯍꯣꯠꯅꯕꯤꯌꯨ꯫ ꯀꯔꯤꯒꯨꯝꯕ ꯑꯔꯥꯟꯕ ꯑꯣꯏꯔꯝꯕ ꯇꯥꯔꯒꯗꯤ ꯃꯗꯨꯗ ꯑꯗꯣꯝꯒꯤ ꯑꯅꯤꯡꯕ ꯑꯄꯥꯝꯕꯗꯨ ꯇꯧꯕꯤꯌꯨ꯫ ꯑꯥꯏꯟ ꯂꯩꯔꯤ꯫ ꯅꯨꯄꯥ ꯑꯃꯒ ꯅꯨꯄꯤ ꯑꯃꯒ ꯂꯧꯅ ꯂꯩꯅꯗꯨꯅ ꯂꯩꯔꯛꯄ ꯃꯇꯝꯗ ꯃꯈꯣꯏꯅꯤ ꯌꯥꯅꯔꯛꯇ꯭ꯔꯕꯗꯤ ꯗꯥꯏꯚꯣꯔꯁ ꯇꯧꯕ ꯀꯔꯤꯝꯇ ꯀꯥꯏꯕ ꯂꯩꯇꯦ꯫ ꯑꯗꯨꯒ ꯑꯗꯣꯝ ꯏꯃꯤꯠꯇ ꯏꯆꯥ ꯎꯗ꯭ꯔꯤꯕꯅꯤ, ꯂꯨꯍꯣꯡꯕ ꯀꯨꯏꯗ꯭ꯔꯤꯕꯅꯤ꯫ ꯑꯗꯨꯛ ꯋꯥꯅ ꯆꯩꯅꯥ ꯑꯗꯨ ꯈꯥꯡꯗꯨꯅ ꯂꯩꯒꯗꯕ ꯅꯠꯇꯦ꯫ ꯑꯩꯒꯤ ꯃꯣꯠꯇꯗꯤ ꯑꯩꯈꯣꯏꯒ ꯄꯨꯟꯅ ꯆꯠꯁꯤ꯫ ꯑꯗꯣꯝꯒꯤ ꯂꯣꯏꯅꯕꯤ ꯑꯃꯗꯤ ꯁꯃꯤꯔ, ꯃꯈꯣꯏ ꯑꯅꯤꯅ ꯀꯔꯤ ꯀꯔꯤ ꯈꯣꯡꯊꯥꯡ ꯊꯥꯡꯂꯤꯒꯦ ꯍꯥꯏꯕꯗꯣ ꯑꯁꯦꯡꯕ ꯑꯆꯨꯝꯕꯗꯨ ꯈꯪꯅꯅꯕꯒꯤꯗꯃꯛ ꯍꯣꯠꯅꯃꯤꯟꯅꯁꯤ꯫ ꯑꯗꯨꯒ ꯆꯤꯡꯅꯕ ꯑꯃꯨꯔꯛ ꯑꯅꯤꯔꯛꯈꯛ ꯂꯩꯔꯒ ꯑꯗꯣꯝꯒꯤ ꯅꯨꯄꯤꯗꯁꯨ ꯍꯦꯛꯇ ꯃꯔꯥꯟ ꯁꯤꯕꯁꯨ ꯇꯧꯕꯤꯒꯅꯨ꯫ ꯀꯅꯥꯅ ꯈꯪꯒꯅꯤ, ꯑꯗꯣꯝꯒꯤ ꯅꯨꯄꯤꯅ ꯏꯆꯝ ꯆꯝꯅ ꯃꯔꯨꯞ ꯃꯄꯥꯡꯒꯨꯝꯅ ꯈꯟꯕ ꯑꯣꯏꯔꯝꯕ, ꯅꯠꯇ꯭ꯔꯒꯅ ꯑꯗꯣꯝꯅ ꯄꯪꯆꯤꯡꯗ ꯆꯤꯡꯅꯕ ꯑꯣꯏꯔꯝꯕꯗꯤ ꯀꯅꯥꯅ ꯈꯪꯒꯅꯤ? ꯂꯥꯟꯗꯕ ꯃꯤ ꯑꯃꯗ ꯃꯔꯥꯟ ꯄꯤꯁꯟꯕꯁꯤꯁꯨ ꯈ꯭ꯋꯥꯏꯗꯒꯤ ꯑꯆꯧꯕ ꯀ꯭ꯔꯥꯏꯝ ꯑꯃꯅꯤ꯫ ꯅꯠꯇꯦ, ꯅꯠꯇꯦ, ꯁꯥꯔ꯫ ꯑꯩ ꯃꯐꯝ ꯑꯗꯨꯗ ꯑꯃꯨꯛ ꯍꯟꯅ ꯆꯠꯆꯔꯔꯣꯏ꯫ ꯑꯩ ꯈ꯭ꯋꯥꯏꯗꯒꯤ ꯃꯇꯤꯛ ꯆꯥꯗꯕ ꯑꯃꯅꯤ, ꯁꯥꯔ꯫ ꯑꯩ ꯃꯐꯝ ꯑꯗꯨꯗ ꯆꯠꯂꯨꯕꯒꯤ ꯃꯗꯨꯒꯤ ꯋꯥꯍꯟꯊꯣꯛ ꯀꯔꯤꯁꯨ ꯂꯩꯇ꯭ꯔꯦꯅꯦ, ꯁꯥꯔ꯫ ꯀꯔꯤꯒꯤꯅꯣ ꯊꯣꯡꯉꯝꯕ, ꯑꯗꯨꯛ ꯌꯥꯝꯅ ꯄꯥꯡꯗ꯭ꯔꯤꯕꯗꯨꯕꯨ? ꯑꯗꯣꯝꯒꯤ ꯊꯃꯣꯏ ꯃꯁꯛ ꯈꯪꯗꯨꯅ, ꯑꯗꯣꯝꯒꯤ ꯅꯨꯡꯁꯤ ꯌꯥꯊꯪ ꯏꯟꯗꯨꯅ ꯑꯗꯣꯝꯒꯤ ꯇꯨꯡꯗ ꯂꯥꯛꯈ꯭ꯔꯤꯕ ꯅꯨꯄꯤꯅꯤ꯫ ꯑꯗꯣꯝꯅ ꯄꯥꯝꯗ꯭ꯔꯕꯗꯤ ꯑꯗꯣꯝꯒꯤ ꯏꯃꯨꯡꯗ ꯂꯩꯔꯨꯕꯒꯤ ꯀꯔꯤꯕꯨ ꯀꯥꯟꯅꯔꯤꯕꯒꯦ? ꯃꯍꯥꯛꯄꯨ ꯃꯉꯛꯁꯝ ꯄꯥꯏꯗꯨꯅ ꯌꯨꯝ ꯑꯗꯨꯗꯒꯤ ꯇꯥꯟꯊꯣꯛꯑꯣ ꯍꯥꯏꯕꯒꯤ ꯋꯥꯐꯝ ꯅꯠꯇꯦ꯫ ꯃꯍꯥꯛꯀꯤ ꯀꯔꯤꯒꯨꯝꯕ ꯃꯔꯥꯜ ꯂꯩꯔꯝꯕ ꯇꯥꯔꯒꯗꯤ ꯃꯍꯥꯛꯀꯤ ꯑꯅꯤꯡꯕ ꯑꯄꯥꯝꯕꯗ ꯆꯠꯆꯈꯤꯕꯗ ꯀꯔꯤꯁꯨ ꯀꯥꯏꯕ ꯂꯩꯇꯦꯅ꯫ ꯑꯗꯨꯒ ꯌꯨꯝ ꯑꯗꯨꯗ ꯂꯩꯔꯤꯕ ꯃꯔꯥꯜ ꯂꯩꯖꯗ꯭ꯔꯕ ꯏꯃꯥ ꯑꯃꯗꯤ ꯄꯥꯕꯨꯡꯗ ꯑꯋꯥꯕ ꯆꯩꯅꯥ ꯄꯤꯗꯨꯅ ꯑꯗꯣꯝꯒꯤ ꯅꯨꯡꯁꯤꯕꯒꯤꯗꯃꯛ ꯑꯗꯣꯝꯅ ꯆꯩꯅꯥ ꯈꯥꯡꯂꯤꯕꯅꯤ ꯍꯥꯏꯗꯨꯅ ꯏꯁꯥꯅ ꯏꯁꯥꯗ ꯁꯤꯡꯖꯪꯅ ꯌꯥꯟꯁꯤꯟꯕꯒꯨꯝꯅ ꯑꯗꯣꯝꯒꯤ ꯏꯃꯥ ꯏꯄꯥꯗ ꯆꯩꯅꯥ ꯄꯤꯕꯗꯤ ꯃꯗꯨꯗꯤ ꯑꯐꯕ ꯅꯠꯇꯦ꯫ ꯑꯗꯣꯝ ꯃꯇꯤꯛ ꯆꯥꯔꯕ ꯃꯤꯑꯣꯏ ꯑꯃꯅꯤ꯫ ꯏꯁꯥꯒꯤ ꯊꯕꯛ ꯇꯧꯗꯨꯅ ꯑꯇꯣꯞꯄ ꯁ꯭ꯇꯦꯠꯇ ꯐꯥꯎꯕ ꯂꯩꯔꯤꯕ ꯅꯍꯥꯛꯅ ꯑꯁꯤꯒꯨꯝꯕ ꯀꯔꯤꯁꯨ ꯅꯠꯇꯕ ꯊꯕꯛ ꯑꯃꯗ ꯅꯨꯄꯥ ꯊꯣꯛꯇꯅ ꯁꯣꯟꯊꯅ ꯂꯩꯒꯗꯕ ꯅꯠꯇꯦ꯫ ꯑꯩꯅ ꯍꯥꯏꯖꯔꯤꯕꯁꯤꯅꯤ, ꯑꯩꯈꯣꯏꯒꯤ ꯇꯨꯡ ꯏꯟꯕꯤꯔꯛꯎ꯫ ꯑꯗꯣꯝꯒꯤ ꯁꯣꯂꯨꯁꯟ ꯑꯗꯣ ꯀꯔꯤ ꯄꯨꯔꯛꯄꯒꯦ ꯍꯥꯏꯕꯗꯣ ꯑꯩꯈꯣꯏ ꯍꯧꯖꯤꯛꯃꯛ ꯌꯦꯡꯃꯤꯟꯅꯁꯤ꯫ ꯆꯠꯁꯤ꯫ ꯑꯗꯨꯒ ꯑꯗꯣꯝ ꯃꯐꯝ ꯑꯁꯤꯗ ꯂꯩꯔꯦ ꯍꯥꯏꯕꯁꯦ ꯑꯗꯣꯝꯒꯤ ꯄꯥꯕꯨꯡꯗ ꯑꯩꯈꯣꯏ ꯍꯥꯏꯈꯤꯔꯣꯏ꯫ ꯃꯐꯝ ꯑꯗꯨꯗ ꯆꯠꯂꯒ ꯑꯩꯈꯣꯏꯅ ꯀꯔꯤꯒꯨꯝꯕ ꯈꯔ ꯁꯣꯏꯗꯅ ꯌꯦꯡꯈꯤꯁꯤ꯫ ꯑꯩꯈꯣꯏꯅ ꯁꯔꯚꯤꯂꯦꯟꯁꯇ ꯑꯗꯣꯝꯒꯤ ꯅꯨꯄꯤꯒꯤ ꯐꯣꯟ ꯅꯝꯕꯔ ꯑꯩꯈꯣꯏꯅ ꯊꯝꯂꯤ꯫ ꯃꯍꯥꯛ ꯀꯔꯤ ꯇꯧꯕꯒꯦ, ꯀꯗꯥꯏꯗ ꯆꯠꯄꯒꯦ, ꯀꯔꯤ ꯇꯧꯔꯤ ꯍꯥꯏꯕ ꯄꯨꯝꯅꯃꯛ ꯑꯩꯈꯣꯏꯅ ꯀꯨꯞꯅ ꯌꯦꯡꯁꯤꯜꯂꯤ꯫ ꯑꯗꯣꯝ ꯌꯨꯝꯗ ꯉꯁꯤꯃꯛ ꯆꯪꯗ꯭ꯔꯕꯁꯨ ꯀꯔꯤ ꯀꯔꯤ ꯂꯩꯕꯒꯦ ꯍꯥꯏꯕꯗꯨ ꯑꯩꯈꯣꯏ ꯌꯦꯡꯃꯤꯟꯅꯔꯁꯤ꯫ ꯂꯥꯛꯑꯣ, ꯆꯠꯁꯤ ꯂꯥꯛꯑꯣ꯫ ꯑꯩꯈꯣꯏꯒꯤ ꯇꯨꯡ ꯏꯜꯂꯣ, ꯂꯥꯛꯑꯣ꯫ ꯃꯁꯤꯅꯤ꯫ ꯑꯩꯈꯣꯏꯅ ꯃꯍꯥꯛꯄꯨ ꯃꯐꯝ ꯑꯗꯨꯗꯒꯤ ꯄꯨꯗꯨꯅ ꯑꯩꯈꯣꯏ ꯂꯥꯛꯈꯤꯕꯅꯤ꯫ ꯑꯃꯗꯤ ꯃꯐꯝ ꯑꯁꯤ ꯌꯧꯔꯛꯄꯒ ꯄꯥꯕꯨꯡꯗ ꯑꯗꯣꯝꯒꯤ ꯏꯆꯥꯅꯨꯄꯥ ꯂꯩꯔꯦ ꯍꯥꯏꯗꯨꯅ ꯑꯩꯈꯣꯏ ꯄꯥꯎ ꯄꯤꯈꯤꯗꯦ꯫ ꯃꯐꯝ ꯑꯁꯤꯗ ꯑꯩꯈꯣꯏ ꯌꯥꯝꯅ ꯀꯨꯞꯅ ꯑꯗꯣꯝꯒꯤ ꯏꯃꯧ ꯅꯨꯄꯤ ꯑꯃꯗꯤ ꯁꯃꯤꯔꯕꯨ ꯁꯦꯟꯅꯗꯨꯅ ꯂꯩꯈꯤ꯫ ꯑꯩꯈꯣꯏꯒꯤ ꯒꯥꯔꯤ ꯂꯥꯞꯅ ꯈꯥꯝꯈꯤ꯫ ꯒꯥꯔꯤꯗꯨꯒꯤ ꯃꯅꯨꯡꯗ ꯑꯗꯣꯝꯒꯤ ꯏꯆꯥꯅꯨꯄꯥ ꯐꯝꯍꯟꯗꯨꯅ ꯊꯝꯈꯤ꯫ ꯅꯨꯃꯤꯗꯥꯡꯒꯤ ꯃꯇꯝ ꯑꯣꯏꯁꯤꯜꯂꯛꯄꯁꯤꯗ ꯑꯩꯈꯣꯏꯅ ꯀꯔꯤꯒꯨꯝꯕ ꯈꯔ ꯃꯈꯣꯏꯅ ꯐꯣꯟꯗ ꯋꯥꯔꯤ ꯇꯠꯇꯅ ꯁꯥꯟꯅꯕꯗꯨꯗꯒꯤ ꯆꯤꯡꯅꯕꯗꯒꯤ ꯑꯩꯈꯣꯏ ꯁꯣꯏꯗꯅꯃꯛꯀꯤ ꯃꯐꯝꯁꯤꯗ ꯀꯔꯤꯒꯨꯝꯕ ꯈꯔ ꯊꯣꯛꯂꯕ ꯌꯥꯏ ꯍꯥꯏꯗꯨꯅ ꯑꯩꯈꯣꯏ ꯉꯥꯏꯗꯨꯅ ꯂꯩꯈꯤꯕꯅꯤ꯫ ꯏꯕꯨꯡꯉꯣ ꯏꯟꯁꯄꯦꯛꯇꯔ, ꯄꯨꯝꯅꯃꯛ ꯐꯔꯦ꯫ ꯏꯆꯥꯅꯨꯄꯥꯒꯤ ꯈꯣꯡꯒꯨꯜ ꯂꯤꯕꯤꯗꯅ ꯏꯆꯥꯅꯨꯄꯥꯕꯨ ꯄꯨꯕꯤꯔꯛꯄ꯫ ꯑꯗꯨꯒ ꯍꯧꯖꯤꯛꯇꯤ ꯄꯨꯝꯅꯃꯛꯇꯨ ꯈꯪꯂꯦꯗꯅ꯫ ꯑꯁꯦꯡꯕ ꯑꯆꯨꯝꯕ ꯏꯕꯨꯡꯉꯣꯒꯤ ꯃꯥꯡꯗ ꯂꯣꯏꯅ ꯎꯔꯦꯗꯅ꯫ ꯍꯧꯖꯤꯛꯇꯤ ꯀꯔꯤ ꯇꯧꯔꯒꯅꯤ? ꯃꯁꯥꯅ ꯃꯁꯥꯅ ꯃꯈꯣꯏꯒꯤ ꯑꯅꯤꯡꯕ ꯑꯄꯥꯝꯕꯗꯨꯗ ꯆꯠꯆꯈꯤꯕꯗ ꯑꯩꯈꯣꯏꯅ ꯌꯦꯠꯇꯕ ꯇꯥꯕꯅꯤꯗꯅ꯫ ꯄꯥꯕꯨꯡ, ꯑꯩꯕꯨ ꯂꯥꯟꯅ ꯂꯧꯕꯤꯒꯅꯨ, ꯄꯥꯕꯨꯡ꯫ ꯍꯦ, ꯁꯃꯤꯔ, ꯅꯪ ꯇꯨꯃꯤꯟꯅ ꯂꯩꯌꯨ꯫ ꯅꯪ ꯇꯨꯃꯤꯟꯅ ꯂꯩꯌꯨ ꯍꯥꯏꯔꯤꯕꯁꯤꯅꯤ꯫ ꯑꯩꯒꯤ ꯈꯨꯠꯇꯅꯦ ꯅꯪ ꯁꯣꯏꯗꯅ ꯁꯤꯒꯅꯤ ꯍꯥꯏꯔꯤꯕꯁꯤꯅꯤ꯫ ꯄꯥꯕꯨꯡ, ꯁꯃꯤꯔꯅ ꯍꯥꯏꯔꯤꯕꯁꯦ ꯑꯆꯨꯝꯕꯅꯦ, ꯄꯥꯕꯨꯡ꯫ ꯍꯩ, ꯕꯦꯝꯃ, ꯅꯪ ꯃꯤꯒꯤ ꯃꯆꯥ ꯅꯤꯉꯣꯜꯅꯤ꯫ ꯑꯩꯅꯦ, ꯅꯪꯉꯣꯟꯗꯃꯛꯇꯤ ꯑꯩ ꯈꯨꯠ ꯊꯥꯅꯤꯡꯗꯦꯀꯣ꯫ ꯑꯩ ꯑꯗꯨꯛ ꯈꯥꯡꯅ ꯐꯠꯇꯕ ꯃꯤ ꯑꯃꯗꯤ ꯅꯠꯇꯦ꯫ ꯉꯁꯤ ꯐꯥꯎꯕꯗ ꯏꯃꯨꯡ ꯑꯁꯤꯗ ꯅꯪꯕꯨ ꯅꯅꯤꯡ ꯇꯝꯍꯟꯗꯨꯅ ꯑꯩꯈꯣꯏꯅ ꯏꯃꯤꯠꯇ ꯏꯆꯥ ꯅꯤꯉꯣꯜ ꯌꯥꯎꯗꯦ ꯍꯥꯏꯗꯨꯅ ꯅꯪ ꯏꯆꯥ ꯅꯤꯉꯣꯜꯒꯨꯝꯅ ꯏꯃꯨꯡ ꯑꯁꯤꯗ ꯅꯅꯤꯡ ꯇꯝꯗꯨꯅ ꯊꯝꯈꯤꯕ ꯅꯠꯇ꯭ꯔꯥ? ꯑꯗꯨꯒ ꯅꯪꯅ, ꯑꯩ, ꯃꯃꯥ, ꯃꯃꯥ, ꯅꯪꯕꯨ ꯄꯥꯎ ꯄꯤꯈ꯭ꯔꯕ꯭ꯔꯣ? ꯃꯈꯣꯏ ꯄꯥꯕꯨꯡ, ꯄꯥꯎ ꯄꯤꯈ꯭ꯔꯦ꯫ ꯃꯈꯣꯏ ꯁꯣꯏꯗꯅ ꯂꯥꯛꯑꯒꯅꯤꯌꯦ꯫ ꯃꯈꯣꯏ ꯃꯐꯝ ꯑꯁꯤꯗ ꯌꯧꯔꯛꯂꯒꯅꯤ꯫ ꯐꯔꯦ꯫ ꯑꯩꯈꯣꯏꯅꯅꯦ, ꯑꯩꯈꯣꯏꯅ ꯑꯌꯦꯠꯄ ꯑꯄꯟꯕ ꯄꯤꯗꯕ, ꯃꯗꯨꯅ ꯍꯦꯟꯅ ꯐꯔꯦ꯫ ꯃꯗꯨꯅ ꯈ꯭ꯋꯥꯏꯗꯒꯤ ꯍꯦꯟꯅ ꯐꯔꯕꯅꯤ꯫ ꯑꯩꯒꯤ ꯏꯆꯥꯗꯤ ꯇꯝꯖꯅꯤꯡꯉꯥꯏꯅꯤ꯫ ꯑꯩꯒꯤ ꯏꯆꯥꯗꯤ ꯏꯆꯥꯅꯤ ꯍꯥꯏꯗꯨꯅ ꯊꯥꯒꯠꯄꯒꯤ ꯋꯥ ꯅꯠꯇꯦ꯫ ꯃꯥꯗꯤ ꯇꯝꯖꯅꯤꯡꯉꯥꯏꯅꯤ꯫ ꯀꯠꯊꯣꯛꯄꯅꯤ ꯃꯥꯒꯤ ꯃꯐꯝꯗꯗꯤ ꯄꯨꯝꯅꯃꯛ꯫ ꯀꯠꯊꯣꯛꯄꯅꯤ ꯄꯨꯝꯅꯃꯛ꯫ ꯄꯥꯕꯨꯡ, ꯑꯆꯨꯝꯕꯅꯤ ꯄꯥꯕꯨꯡꯅ ꯍꯥꯏꯕꯤꯔꯤꯕ꯫ ꯗꯥ ꯊꯣꯡꯉꯝꯕꯗꯤ ꯑꯁꯦꯡꯕꯅꯤ꯫ ꯇꯔꯪ ꯇꯔꯪꯕ, ꯇꯔꯨ ꯇꯔꯨꯕ ꯊꯋꯥꯟꯃꯤꯆꯥꯛꯀꯨꯝꯕꯅꯤ꯫ ꯅꯤꯡꯊꯤꯖꯔꯕ꯫ ꯑꯗꯨꯕꯨ ꯄꯥꯕꯨꯡ, ꯑꯩ ꯃꯐꯝ ꯑꯁꯤꯗ ꯃꯈꯥ ꯇꯥꯅ ꯄꯥꯕꯨꯡ ꯍꯣꯏꯗ ꯑꯩ ꯑꯌꯦꯠꯄ ꯄꯤꯗꯅꯕꯁꯨ ꯍꯣꯠꯅꯖꯒꯦ꯫ ꯑꯗꯨꯒ ꯄꯥꯕꯨꯡ, ꯆꯠꯂꯝꯗꯥꯏ ꯑꯁꯤꯗ ꯄꯥꯕꯨꯡ, ꯑꯩ ꯋꯥꯐꯝ ꯑꯝꯇꯪꯗꯤ ꯑꯩ ꯍꯥꯏꯖꯔꯝꯒꯦ ꯄꯥꯕꯨꯡ꯫ ꯀꯔꯤ? ꯅꯪꯒꯤ ꯀꯔꯝꯕ ꯑꯣꯏꯗ ꯄꯥꯗꯕ, ꯀꯔꯝꯕ ꯅꯝꯊꯥꯛ ꯑꯃꯨꯛ ꯁꯤꯖꯤꯟꯅꯗꯨꯅ ꯑꯩꯈꯣꯏꯒꯤ ꯊꯃꯣꯏ ꯄꯦꯠꯊꯅꯅꯕꯒꯤ ꯍꯣꯠꯅꯒꯗꯧꯔꯤꯕꯅꯣ? ꯍꯥ? ꯏꯕꯨꯡꯉꯣ, ꯃꯈꯣꯏꯁꯤꯡ ꯑꯁꯤ ꯄꯨꯈ꯭ꯔꯣ꯫ ꯃꯈꯣꯏꯒꯤ ꯃꯃꯥ ꯃꯄꯥꯁꯨ ꯂꯥꯛꯑꯅꯤ꯫ ꯅꯈꯣꯏꯅ ꯊꯣꯛꯄꯅꯦ, ꯀꯔꯤꯅꯣ, ꯀꯔꯤꯅꯣ? ꯅꯈꯣꯏꯅ ꯗꯟꯗꯤ ꯄꯤꯒꯦ ꯍꯥꯏꯕ꯭ꯔꯥ? ꯐꯥꯖꯤꯟꯒꯦ, ꯄꯨꯟꯁꯤꯟꯒꯦ ꯍꯥꯏꯕ꯭ꯔꯥ? ꯅꯠꯇ꯭ꯔꯒꯅꯦ, ꯃꯃꯥ ꯃꯄꯥ ꯂꯥꯛꯑꯒ ꯃꯈꯣꯏ ꯁꯤꯟꯅꯔꯒꯅꯦ, ꯃꯈꯣꯏꯅ ꯊꯣꯛꯄ ꯇꯧ, ꯀꯔꯤꯅꯣ ꯅꯈꯣꯏꯅ ꯇꯧꯒꯗꯕꯗꯣ ꯇꯧꯕꯤꯔꯨꯔꯣ ꯏꯕꯨꯡꯉꯣ꯫ ꯑꯩ ꯐꯅ ꯍꯟꯅꯅꯦ, ꯃꯈꯣꯏꯕꯨꯅꯦ, ꯃꯁꯤꯗꯒꯤ ꯄꯨꯕꯤꯈꯤꯅꯕ ꯏꯕꯨꯡꯉꯣꯗ ꯍꯥꯏꯖꯔꯤ꯫ ꯑꯗꯨꯒꯅꯦ, ꯏꯕꯨꯡꯉꯣꯒꯤ ꯇꯧꯕꯤꯃꯟꯗꯤ ꯄꯨꯟꯁꯤ ꯆꯨꯞꯄ ꯀꯥꯎꯖꯔꯣꯏ꯫ ꯑꯩꯒꯤ ꯏꯆꯥꯕꯨ ꯇꯦꯛꯇ ꯀꯥꯏꯗꯅ ꯄꯨꯕꯤꯔꯛꯄꯒꯤꯗꯃꯛ ꯑꯩ ꯍꯟꯅ ꯍꯟꯅ ꯊꯥꯒꯠꯆꯔꯤ, ꯍꯟꯅ ꯍꯟꯅ ꯊꯥꯒꯠꯆꯔꯤ꯫ ꯄꯥꯕꯨꯡ, ꯑꯃꯨꯛꯇ ꯉꯥꯏꯕꯤꯈꯣ꯫ ꯑꯗꯣꯝꯒꯤ ꯏꯃꯧ ꯅꯨꯄꯤꯅ ꯃꯍꯥꯛꯅ ꯀꯔꯤꯒꯨꯝꯕ ꯈꯔ ꯍꯥꯏꯅꯤꯡꯂꯤꯕꯁꯤ ꯑꯩꯈꯣꯏ ꯑꯃꯨꯛꯇꯪꯗꯤ ꯇꯥꯕ ꯐꯩ꯫ ꯑꯆꯨꯝꯕꯕꯨ ꯑꯣꯏꯔꯕꯁꯨ, ꯑꯔꯥꯟꯕꯕꯨ ꯑꯣꯏꯔꯕꯁꯨ, ꯃꯗꯨ ꯄꯨꯝꯅꯃꯛ ꯑꯗꯣ ꯑꯩꯈꯣꯏꯅ ꯇꯥꯕ ꯇꯥꯗꯕ ꯑꯩꯈꯣꯏ ꯏꯁꯥ ꯏꯁꯥꯗ ꯂꯩ꯫ ꯑꯗꯨꯒ ꯄꯥꯕꯨꯡ, ꯃꯤ ꯑꯃꯅ ꯃꯤ ꯑꯃꯒꯤ ꯍꯥꯏꯅꯤꯡꯕ ꯈꯔ ꯍꯥꯏꯕꯒꯤ ꯇꯥꯟꯖꯥꯗꯨꯗꯤ ꯑꯩꯈꯣꯏ ꯄꯤꯐꯝ ꯊꯣꯛꯏ꯫ ꯍꯥꯏꯌꯨ, ꯑꯗꯣꯝꯅ ꯀꯔꯤꯅꯣ ꯍꯥꯏꯕꯤꯅꯤꯡꯂꯤꯕꯁꯤ? ꯁꯥꯔ, ꯑꯩ ꯋꯥꯐꯝ ꯑꯃꯇꯪ ꯍꯥꯏꯖꯒꯦ꯫ ꯍꯥꯏꯕꯤꯌꯨ, ꯑꯗꯣꯝꯅ ꯀꯔꯤ ꯍꯥꯏꯕꯤꯅꯤꯡꯂꯤꯕ? ꯁꯥꯔ, ꯑꯩ ꯏꯉꯥꯎ ꯉꯥꯎꯅ ꯍꯧꯖꯔꯛꯀꯦ꯫ ꯀꯣꯂꯦꯖꯀꯤ ꯃꯇꯝꯗ ꯑꯩꯒ ꯁꯃꯤꯔꯒ ꯊꯦꯡꯅꯈꯤ꯫ ꯃꯇꯝ ꯑꯗꯣ ꯑꯩꯈꯣꯏ ꯑꯀꯤꯕ ꯑꯃꯠꯇ ꯂꯩꯇꯦ꯫ ꯑꯩꯈꯣꯏꯅ ꯃꯥꯡꯗ ꯂꯩꯕ, ꯎꯕ, ꯅꯨꯡꯁꯤꯕ, ꯑꯄꯥꯝꯕ, ꯀꯜꯂꯛꯄ, ꯃꯤꯍꯧꯕ, ꯑꯩꯈꯣꯏ ꯀꯔꯤꯅꯣ ꯍꯥꯏꯕ ꯑꯃꯠꯇ ꯈꯪꯗꯦ꯫ ꯄꯨꯝꯂꯥꯡ ꯂꯥꯡꯕ ꯃꯈꯩ ꯀꯣꯂꯦꯖꯀꯤ ꯃꯇꯝꯗ ꯑꯩꯈꯣꯏ ꯂꯥꯡꯗꯨꯅ ꯍꯧꯔꯛꯈꯤ꯫ ꯑꯗꯨꯕꯨ ꯁꯥꯔ, ꯑꯩꯅ ꯂꯤꯖꯒꯗꯧꯔꯤꯕ ꯋꯥꯐꯝꯁꯦ ꯑꯩ ꯏꯀꯨꯕꯣꯛ ꯑꯃꯗꯤ ꯏꯅꯦꯝꯕꯣꯛ ꯄꯨꯝꯅꯃꯛ ꯌꯥꯎꯔꯤ꯫ ꯑꯩꯕꯨ ꯊꯛꯁꯤ ꯈꯥꯁꯤ ꯌꯥꯎꯗꯦ ꯍꯥꯏꯗꯨꯅ ꯂꯧꯕꯤꯒꯗꯧꯔꯤꯕ꯭ꯔꯥ? ꯀꯩꯁꯨ ꯀꯥꯏꯕ ꯂꯩꯇꯦ꯫ ꯑꯗꯣꯝꯒꯤ ꯄꯨꯟꯁꯤꯗ ꯊꯣꯛꯈꯤꯕ ꯊꯧꯗꯣꯛ ꯋꯥꯊꯣꯛ ꯈꯔꯗꯨ ꯇꯝꯕꯗ ꯀꯔꯤꯃꯠꯇ ꯀꯥꯏꯕ ꯂꯩꯇꯦ꯫ ꯍꯥꯏꯌꯨ, ꯑꯗꯣꯝꯅ ꯍꯥꯏꯕꯤꯅꯤꯡꯂꯤꯕꯁꯤꯡꯗꯣ ꯄꯨꯝꯅꯃꯛ ꯍꯥꯏꯕꯤꯌꯨ꯫ ꯑꯁꯨꯝꯅ ꯀꯣꯂꯦꯖꯀꯤ ꯃꯇꯝꯗ ꯏꯔꯥꯡ ꯂꯥꯡꯅ ꯑꯩꯈꯣꯏ ꯁꯃꯤꯔꯈꯣꯏ, ꯑꯩꯈꯣꯏ ꯄꯥꯔꯇꯤ ꯄꯥꯔꯇꯤ ꯁꯦꯝꯗꯨꯅ ꯑꯩꯈꯣꯏ ꯂꯥꯡꯗꯨꯅ ꯂꯥꯛꯈꯤ꯫ ꯅꯣꯡꯃꯗꯤ ꯈꯪꯍꯧꯗꯅ ꯀꯣꯂꯦꯖꯇ ꯗꯥ ꯊꯣꯡꯉꯝꯕ ꯕꯥꯏꯛ ꯑꯃ ꯊꯧꯗꯨꯅ ꯃꯍꯥꯛ ꯀꯣꯂꯦꯖꯇ ꯊꯧꯖꯤꯜꯂꯛꯈꯤ꯫ ꯃꯍꯥꯛ ꯃꯃꯤꯡ ꯃꯊꯥ ꯑꯩꯅ ꯀꯔꯤꯃꯠꯇ ꯈꯪꯈꯤꯗꯦ꯫ ꯑꯩꯅ ꯎꯔꯨꯕꯗ ꯄꯨꯡꯉꯥꯎ ꯉꯥꯎꯈꯤ꯫ ꯄꯨꯛꯅꯤꯡꯗ ꯑꯃꯨꯛꯇ ꯐꯥꯎꯗ꯭ꯔꯤꯕ ꯅꯨꯡꯁꯤꯕ ꯐꯥꯎꯈꯤ꯫ ꯑꯩ ꯅꯨꯡꯁꯤꯕ ꯀꯔꯤꯅꯣ ꯍꯥꯏꯕꯗꯤ ꯈꯪꯗꯦ, ꯑꯗꯨꯕꯨ ꯃꯥꯕꯨ ꯎꯔꯨꯕꯗ ꯍꯥꯏꯐꯝ ꯈꯪꯈꯤꯗꯦ꯫ ꯌꯦꯡꯉꯣ, ꯀꯅꯥꯅꯣ ꯁꯤꯕꯣ? ꯑꯦ, ꯀꯗꯥꯏꯅꯣ? ꯑꯁ, ꯇꯨ, ꯇꯨ, ꯇꯨ꯫ ꯋꯥꯎ! ꯍꯦꯔꯣꯅꯦ, ꯍꯦꯔꯣ! ꯑꯁꯤ ꯑꯩꯒꯤ ꯍꯦꯔꯣꯅꯦ, ꯑꯩꯒꯤ ꯍꯦꯔꯣ! ꯑꯁ, ꯉꯥꯏꯈꯣ, ꯑꯩꯈꯣꯏ ꯂꯩꯀꯥꯏꯒꯤ ꯏꯌꯥꯝꯕꯅꯤ꯫ ꯑꯁ, ꯀꯩꯅꯣ? ꯃꯥꯒꯤ ꯃꯅꯥꯛꯇ ꯆꯠꯂꯣꯕ꯫ ꯁꯦ, ꯂꯥꯛꯑꯣꯕ, ꯆꯠꯁꯤ ꯂꯥꯛꯑꯣꯕ꯫ ꯂꯥꯛꯑꯣ, ꯆꯠꯁꯤ ꯂꯥꯛꯑꯣ꯫ ꯑꯁ, ꯀꯩꯗꯧꯔꯨꯒꯦ ꯍꯥꯏꯔꯤꯅꯣ? ꯂꯥꯛꯑꯣ ꯍꯥꯏꯕ꯫ ꯑꯁ, ꯑꯩꯈꯣꯏ ꯂꯩꯀꯥꯏꯒꯤ ꯏꯌꯥꯝꯕꯁꯤꯡꯅꯤ ꯍꯥꯏꯔꯒ ꯁꯦꯅꯤꯌꯔꯅꯦ ꯃꯤ ꯀꯩꯅꯣ꯫ ꯑꯁ, ꯁꯦꯅꯤꯌꯔ ꯑꯣꯏꯔ ꯀꯩꯗꯧꯔꯒꯦ? ꯂꯥꯛꯑꯣ꯫ ꯆꯠꯈ꯭ꯔꯦ꯫ ꯍꯥꯏ, ꯑꯝꯇ ꯉꯥꯏꯕꯤꯈꯣꯕ꯫ ꯑꯩꯕꯨꯔꯣ? ꯀꯔꯤ? ꯑꯦ, ꯑꯩꯈꯣꯏ ꯁꯃꯤꯔꯁꯨ ꯌꯥꯎꯔꯤꯅ꯫ ꯁꯃꯤꯔ, ꯇꯥꯃꯣ, ꯅꯣꯏꯒꯤ ꯀ꯭ꯂꯥꯁꯃꯦꯠꯂꯣ? ꯃꯥꯅꯦ ꯇꯥꯃꯣ꯫ ꯇꯥꯃꯣ ꯎꯕꯗ ꯆꯪꯉꯨꯁꯤ, ꯁꯨꯝ ꯈꯪꯅꯔꯨꯁꯦꯅ ꯍꯥꯏꯕ꯫ ꯑꯁ, ꯑꯗꯨ ꯍꯥꯏꯕ ꯅꯠꯇꯦ꯫ ꯃꯥꯏ ꯅꯝꯕꯔ ꯂꯧꯕ꯫ ꯇꯥꯃꯣ, ꯇꯥꯃꯣꯒꯤ ꯍꯥꯟꯅꯒꯤ ꯅꯝꯕꯔ ꯑꯗꯨꯝ ꯆꯠꯂꯤꯕ ꯅꯠꯇ꯭ꯔꯣ, ꯇꯥꯃꯣ? ꯆꯠꯂꯤ, ꯀꯩꯗꯧꯔꯒꯦ? ꯀꯩꯁꯨ ꯇꯧꯗꯦ, ꯇꯥꯃꯣ꯫ ꯑꯩꯈꯣꯏ ꯏꯃꯥꯟꯅꯕꯤꯁꯤꯅ ꯁꯨꯝ ꯇꯥꯃꯣꯗ ꯁꯨꯝ ꯈꯪꯅꯅꯤꯡꯉꯦꯅ ꯍꯥꯏꯕ, ꯑꯗꯨꯒꯤ꯫ ꯑꯣ, ꯀꯩꯁꯨ ꯀꯥꯏꯕ ꯂꯩꯇꯦ꯫ ꯑꯩ ꯊꯣꯡꯉꯝꯕ꯫ ꯑꯩ ꯁꯨꯖꯥꯇꯥ꯫ Nice to meet you. ꯑꯣ, ꯀꯩꯅꯣ, ꯈꯨꯠ ꯀꯩꯇ ꯁꯣꯛꯆꯜꯂꯤꯗꯨꯕꯣ? ꯁꯣꯔꯤ, ꯈꯨꯠ ꯁꯣꯛꯈ꯭ꯔ ꯃꯥꯜꯂꯦ꯫ It's okay, ꯀꯩꯁꯨ ꯀꯥꯏꯕ ꯂꯩꯇꯦ꯫ ꯁꯃꯤꯔ, ꯑꯩ ꯆꯪꯉꯛꯈꯤ꯫ ꯑꯩ ꯊꯦꯡꯈ꯭ꯔꯦ꯫ ꯀ꯭ꯂꯥꯁꯁꯤ ꯈꯔ ꯊꯦꯡꯅ ꯂꯥꯛꯄꯅꯦ꯫ ꯑꯩ ꯀ꯭ꯂꯥꯁ ꯂꯩ꯫ ꯐꯔꯦ ꯇꯥꯃꯣ꯫ ꯌꯥꯔꯦ, ꯌꯥꯔꯦ꯫ ꯑꯁ, ꯄꯔꯞ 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 ꯆꯦꯟꯁꯤꯟꯈ꯭ꯔꯦ ꯌꯦꯡꯉꯣ꯫ ꯀꯌꯥꯗ ꯃꯍꯩ ꯃꯁꯤꯡꯗ ꯊꯋꯥꯏ ꯌꯥꯝ ꯌꯥꯎꯕ ꯃꯥꯜꯂꯤ꯫ ꯀꯃꯥꯏꯅ ꯇꯧꯕꯅꯣꯕ ꯁꯤꯕꯣ? ꯑꯩꯗꯤ ꯅꯍꯥꯟꯒꯤ ꯀꯣꯂꯦꯖꯇ ꯁꯨꯡꯎ ꯎꯗꯦꯕ꯫ ꯑꯁꯦꯡꯀꯤꯔꯕ? ꯑꯁꯤ ꯅꯣꯏ ꯑꯗꯨꯒꯤꯔꯕ? ꯑꯁ, ꯃꯥꯅꯤ꯫ ꯀꯔꯤꯅꯣ? ꯄꯩꯁꯥ ꯌꯥꯝꯅ ꯄꯥꯏꯕꯅꯤ ꯏꯕꯦꯝꯃ꯫ ꯃꯁꯛ ꯃꯇꯧ ꯐꯖꯕꯗ ꯅꯠꯇꯦ, ꯃꯔꯟ ꯃꯊꯨꯝꯒꯥꯏꯁꯦ ꯀꯣꯛꯊꯣꯡ ꯑꯃꯅꯤ ꯃꯣꯏ꯫ ꯃꯊꯟꯇꯁꯨ ꯄꯣꯛꯏꯕ꯫ ꯑꯗꯨꯒꯅꯦ, ꯃꯃꯥ ꯃꯄꯥꯅꯁꯨ ꯂꯨꯅ ꯇꯧꯈ꯭ꯔꯕꯅꯤ꯫ ꯑꯁꯤꯗꯤꯅꯦ, ꯑꯆꯪꯕ ꯃꯤ ꯑꯣꯏꯕ ꯍꯥꯏꯗꯣ ꯑꯣꯏꯗꯣꯔꯤꯕꯅꯤꯁꯦ꯫ ꯑꯁ, ꯑꯗꯨꯗꯤ ꯅꯪ ꯃꯉꯣꯟꯗ ꯃꯥꯒꯤ ꯅꯝꯕꯔ ꯂꯩꯔꯗꯥꯏꯅꯦ? ꯅꯝꯕꯔꯗꯣ ꯑꯝꯇ ꯄꯤꯔꯛꯑꯣꯕ꯫ ꯅꯝꯕꯔꯗꯣ ꯀꯗꯥꯏꯅꯣ ꯑꯝꯇ ꯄꯤꯔꯛꯑꯣꯕ꯫ ꯑꯁ, ꯅꯝꯕꯔꯕꯨꯗꯤ ꯌꯥꯎꯕꯅꯤ꯫ ꯀꯩꯗꯧꯒꯦ ꯍꯥꯏꯅꯣ ꯅꯝꯕꯔꯗꯣ? ꯅꯊꯟꯗ ꯀꯩꯗꯧꯒꯦ ꯍꯥꯏꯅꯣꯕ? ꯑꯁ, ꯁꯨꯝ ꯈꯪꯅꯒꯦ ꯀꯩꯅꯣ꯫ ꯑꯁ, ꯈꯪꯅꯔꯨꯅꯨꯍꯦ, ꯀꯔꯤ ꯀꯥꯟꯅꯅꯕ? ꯑꯦ, ꯃꯊꯍꯟꯒ ꯀꯩꯗꯧ? ꯁꯤ ꯑꯩꯈꯣꯏꯒꯨꯝꯕ ꯂꯦꯡꯒꯥ ꯑꯩꯈꯣꯏꯁꯦ ꯇꯤꯟꯅꯗꯧꯅꯤ꯫ ꯀꯔꯤꯅꯣ ꯅꯪꯅ ꯑꯃꯨꯛ ꯅꯊꯍꯟ ꯇꯤꯟꯅꯒꯦ ꯍꯥꯏꯗꯨ ꯀꯔꯤꯒꯤꯅꯣꯕ? ꯑꯁ, ꯌꯥꯔꯦꯁꯦ, ꯅꯪꯁꯤꯃ꯫ ꯑꯩꯅ ꯃꯥ ꯇꯤꯟꯅꯒꯦ ꯍꯥꯏꯔꯒ ꯅꯪꯅ ꯀꯜꯂꯛꯏꯗꯨ ꯀꯔꯤꯒꯤꯅꯣ? ꯑꯩꯗꯤ ꯅꯍꯥꯟ ꯃꯈꯩꯅꯦ, ꯄꯨꯛꯅꯤꯡꯁꯤꯗ ꯅꯨꯄꯥ ꯑꯃꯗ ꯎꯕꯗ ꯊꯨꯛ ꯂꯥꯎꯕ ꯑꯝꯇ ꯐꯥꯎꯗꯦ꯫ ꯑꯁꯤ, ꯑꯁ, ꯃꯣꯏ ꯊꯣꯡꯒꯥꯟꯁꯤꯗꯤ ꯌꯥꯝꯅ ꯁꯥꯡꯉꯦ꯫ ꯁꯤꯗꯒꯤ, ꯑꯣ, ꯑꯁꯤꯗ ꯂꯩꯔꯦ꯫ ꯏꯃꯥꯒꯤ ꯏꯕꯨꯡꯉꯣ, ꯅꯪꯕꯨ ꯀꯣꯂꯦꯖ ꯆꯠꯇꯕꯁꯨ ꯀꯨꯏꯔꯦ꯫ ꯑꯁꯤꯒꯤ ꯅꯨꯄꯥꯁꯤꯗꯤ ꯑꯩꯗꯤ ꯌꯥꯝꯅ ꯄꯥꯝꯃꯦ꯫ ꯑꯩ ꯀꯩꯅꯣꯝ ꯇꯧꯋꯦꯕ ꯏꯁꯥꯁꯦ꯫ ꯄꯤꯔꯛꯑꯣꯕ, ꯀꯗꯥꯏꯅꯣ? ꯃꯥꯏ ꯅꯝꯕꯔꯗꯣ ꯄꯤꯔꯛꯑꯣꯕ꯫ ꯑꯁ, ꯌꯥꯝ ꯈꯠꯂꯤꯍꯦ꯫ ꯀꯔꯤꯅꯣ ꯈꯪꯗꯦ, ꯄꯤꯒꯦ, ꯀꯩꯗꯧꯒꯦ ꯍꯥꯏꯅꯣ ꯃꯤ? ꯅꯝꯕꯔꯗꯨ ꯄꯤꯔꯒꯅꯦ, ꯋꯥꯔꯤ ꯋꯥꯇꯥꯏꯒ ꯁꯥꯖꯟꯗꯅ ꯅꯪ ꯌꯥꯎꯅꯕꯤ ꯃꯊꯣꯡ ꯃꯔꯝ ꯈꯪꯗ ꯇꯧꯔꯨ ꯌꯥꯕ ꯃꯤ ꯅꯠꯇꯦ꯫ ꯑꯩꯈꯣꯏꯗꯒ ꯅꯪꯅ ꯃꯁꯤ ꯑꯍꯤꯡ ꯅꯨꯡꯊꯤꯟ ꯅꯥꯏꯗꯅ ꯇꯤꯡ ꯇꯣꯡ, ꯇꯤꯡ ꯇꯣꯡ ꯃꯦꯁꯦꯖ ꯊꯥꯖꯟꯕꯤ, ꯐꯣꯟ ꯇꯧꯁꯟꯕꯤꯗꯣ, ꯑꯗꯨ ꯌꯥꯔꯣꯏ꯫ ꯃꯃꯥ ꯃꯄꯥꯗꯨ ꯃꯤ ꯃꯑꯣꯡ ꯑꯃꯅꯤ꯫ ꯌꯥꯝꯅꯅꯦ ꯅꯤꯌꯣꯝ ꯅꯤꯇꯤ ꯆꯨꯝꯅ ꯂꯩꯈ꯭ꯔꯕ꯫ ꯀꯩꯔꯣꯜ ꯂꯩꯀꯥꯏꯁꯤꯗꯅꯦ, ꯑꯁ, ꯃꯃꯤꯡ ꯆꯠꯈ꯭ꯔꯖꯥꯠꯅꯤ꯫ ꯑꯩꯈꯣꯏ ꯃꯣꯏꯒ, ꯑꯁ, ꯌꯥꯝ ꯈꯦꯠꯅꯈ꯭ꯔꯖꯥꯠꯅꯤ꯫ ꯑꯣ, ꯀꯩꯗꯧꯔꯦ ꯍꯥꯏꯅꯣ? ꯈꯦꯠꯅꯔꯁꯨ꯫ ꯑꯩꯁꯨ ꯏꯊꯟꯗ ꯄꯣꯛꯏ꯫ ꯑꯩꯈꯣꯏ ꯏꯃꯥ ꯏꯄꯥꯁꯨ ꯀꯩꯅꯣ, ꯃꯣꯏꯒ ꯑꯩꯈꯣꯏꯒ ꯀꯩꯁꯨ ꯂꯝꯕꯥ ꯆꯥꯅꯅꯤ ꯀꯩꯅꯣ꯫ ꯑꯁꯦꯡꯕꯅꯦ, ꯑꯩꯗꯤ ꯃꯉꯣꯟꯗ ꯌꯥꯝꯅ ꯉꯥꯎꯋꯦꯕ꯫ ꯅꯪ ꯑꯝꯇ ꯍꯥꯏꯅꯕꯤꯒꯦꯔꯕ? ꯑꯁ, ꯇꯥꯅꯤꯡꯗꯦꯕ ꯁꯨꯖꯥꯗ, ꯀꯔꯤꯅꯣ? ꯂꯩꯀꯥꯏꯒꯤ ꯏꯌꯥꯝꯕꯗꯨꯅ ꯀꯔꯤ, ꯅꯪ ꯉꯥꯡꯉꯤꯗꯨ ꯀꯔꯤꯅꯣꯕ? ꯑꯗꯨꯕꯨ ꯋꯥꯔꯕ? ꯑꯁ, ꯌꯥꯔꯦꯁꯦ, ꯑꯩ ꯑꯝꯇ ꯍꯥꯏꯅꯕꯤꯌꯣ, ꯄ꯭ꯂꯤꯖ, ꯑꯝꯇ ꯍꯥꯏꯅꯕꯤꯌꯣꯕ꯫ ꯑꯁ, ꯅꯪꯁꯤꯗꯤ ꯇꯟꯕ ꯑꯃ ꯌꯥꯎꯏ ꯁꯩꯗ꯫ ꯉꯁꯤꯁꯦ ꯁ꯭ꯋꯥꯏꯗ ꯀꯩꯗꯧꯕꯩ ꯂꯦꯞꯄꯨꯕꯅꯣ ꯈꯪꯗꯦ꯫ ꯑꯁ꯭ꯋꯥꯏꯗ ꯆꯪꯉꯝꯃꯗꯤ ꯎꯔꯔꯣꯏꯗꯧꯅꯤ꯫ ꯁꯤꯗꯩꯗ ꯀꯔꯤ ꯅꯪ ꯏꯊꯛ ꯏꯔꯥꯡꯗꯤꯕ? ꯑꯁ, ꯀꯔꯤꯒꯤ ꯏꯊꯛ ꯏꯔꯥꯡꯅꯣ? ꯅꯨꯡꯁꯤꯕ ꯅꯨꯡꯁꯤ ꯍꯥꯏꯕꯅꯤ, ꯄꯥꯝꯃꯦꯕꯨ ꯄꯥꯝꯃꯦ ꯍꯥꯏꯕꯅꯤ꯫ ꯑꯗꯣ ꯃꯤꯅ ꯅꯨꯡꯁꯤꯔꯝꯗ꯭ꯔꯗꯤ, ꯅꯨꯡꯁꯤꯗ꯭ꯔꯁꯨ ꯑꯩꯕꯨ ꯀꯔꯤꯗ ꯊꯤꯒꯦ? ꯑꯝꯇ ꯌꯦꯡꯉꯨꯅꯦ, ꯑꯩ ꯀꯔꯤꯗ ꯊꯤꯒꯦꯕ? ꯅꯨꯄꯥ ꯑꯃ ꯀꯣꯏꯅꯕꯁꯨ ꯅꯠꯇꯦ, ꯅꯨꯄꯥ ꯑꯝꯇꯒ ꯄ꯭ꯔꯣꯒ꯭ꯔꯥꯝ ꯆꯠꯄꯁꯨ ꯅꯠꯇꯦ꯫ ꯅꯣꯏꯒꯤ ꯅꯇꯨꯡ ꯏꯜꯂꯒ ꯁ꯭ꯋꯥꯏꯗ ꯀꯣꯏꯂꯥꯡ ꯂꯥꯡꯗꯅ, ꯑꯩꯕꯨ ꯈꯠꯂꯦꯁꯨ ꯍꯥꯏꯕꯤꯕ ꯀꯥꯟꯅꯗꯦ꯫ ꯅꯝꯕꯔꯗꯨ ꯄꯤꯔꯛꯑꯣꯕ꯫ ꯀꯗꯥꯏꯅꯣ? ꯀꯗꯥꯏꯅꯣ ꯅꯝꯕꯔꯗꯨ ꯄꯤꯔꯛꯑꯣꯕ? ꯑꯁ, ꯌꯥꯔꯦ, ꯄꯤꯒꯦꯁꯦ꯫ ꯀꯗꯥꯏꯗ ꯌꯥꯎꯈꯤꯕꯅꯣ? ꯊꯧ ꯉꯝꯕ, ꯊꯧ, ꯊꯧ, ꯊꯧꯕ, ꯊꯧꯔꯦꯜ꯫ ꯑꯁ, ꯌꯥꯎꯔꯦꯁꯦ, ꯁꯤ ꯂꯩꯔꯦꯁꯦ꯫ ꯆꯠꯂꯤꯕ꯭ꯔꯥ ꯆꯠꯇꯕ꯭ꯔꯥ ꯌꯦꯡꯉꯨꯁꯦ꯫ ꯑꯦ, ꯑꯗꯨꯒꯅꯦ, ꯑꯍꯤꯡ ꯅꯨꯡꯊꯤꯟꯒ ꯈꯪꯗꯅ ꯃꯦꯁꯦꯖꯀ ꯊꯥꯖꯟ ꯇꯧꯔꯗꯤꯅꯦ, ꯕꯦꯔꯥ ꯀꯥꯅꯤꯀꯣ꯫ ꯃꯤ ꯂꯥꯏꯔꯤꯛ ꯄꯥꯕꯅꯤ꯫ ꯅꯣꯏꯗꯧꯅꯅꯦ ꯈꯠꯄ ꯈꯣꯠꯄ ꯅꯨꯄꯤꯒ ꯑꯝꯇ ꯀꯣꯏꯗꯕꯅꯤꯀꯣ꯫ ꯅꯪꯒꯤ ꯍꯧꯅꯕꯤꯒ ꯇꯧꯁꯜꯂꯗꯤ, ꯑꯁ, ꯑꯗꯨꯅꯤ ꯑꯩꯅ ꯄꯥꯝꯃꯤꯁꯦ꯫ ꯅꯨꯄꯤꯒ ꯑꯝꯇ ꯀꯣꯏꯗꯕꯗꯣ꯫ ꯀꯅꯥꯝꯇ ꯍꯌꯦꯡ ꯌꯦꯠꯇꯅꯕ꯫ ꯑꯩꯅ ꯅꯨꯡꯁꯤꯕ ꯆꯞ ꯆꯥꯔꯦ꯫ ꯑꯁꯦꯡꯀꯤ ꯅꯨꯄꯤ ꯑꯃ ꯀꯣꯏꯅꯗꯕ꯭ꯔꯕ ꯃꯥ? ꯑꯁ, ꯀꯣꯏꯅꯗꯕꯅꯦ ꯃꯤ꯫ ꯅꯨꯄꯤꯒ ꯑꯝꯇ ꯄꯟ ꯌꯥꯗꯕꯅꯤ꯫ ꯀꯗꯥꯏꯗꯩꯅꯣ ꯅꯪꯅ? ꯑꯁ, ꯑꯗꯨꯅꯤ ꯑꯩꯅ ꯄꯥꯝꯃꯤꯁꯦ꯫ ꯑꯩ ꯍꯦꯛꯇ ꯅꯨꯡꯁꯤꯅ ꯍꯦꯛꯇ ꯍꯥꯏꯔ ꯂꯣꯏꯔꯦ꯫ ꯌꯥꯔꯛꯑꯅꯤ꯫ ꯊꯤꯅ ꯉꯥꯡꯒꯅꯦ, ꯑꯗꯩꯗꯤ ꯅꯃꯥꯏ ꯅꯃꯤꯠꯀ ꯑꯗꯨꯝ ꯉꯥꯡꯁꯪ ꯉꯥꯡꯉ ꯀꯞꯄꯒ ꯂꯥꯛꯑꯣ꯫ ꯑꯗꯩꯗꯤ ꯑꯩꯉꯣꯟꯗ ꯑꯃꯨꯛ ꯍꯥꯏꯔꯛꯑꯣ꯫ ꯍꯩ, ꯑꯩ ꯇꯜꯂꯤꯀꯣ, ꯑꯩ ꯍꯥꯏꯁꯤꯅꯤ, ꯑꯩ ꯇꯜꯂꯤ꯫ ꯀꯩ ꯀꯥꯟꯅꯕ ꯅꯪ ꯅꯊꯛ ꯑꯍꯟꯗꯨ ꯀꯩꯗꯧꯒꯦ ꯍꯥꯏꯅꯣ ꯃꯤ ꯅꯪꯕꯣ? ꯑꯁ, ꯑꯗꯨ ꯂꯥꯛꯑꯣꯁꯦ, ꯆꯠꯁꯤ ꯂꯥꯛꯑꯣ꯫ ꯑꯁ, ꯑꯩꯅ ꯍꯥꯏꯁꯤꯅꯦꯕ, ꯑꯩ ꯃꯉꯣꯟꯗ ꯃꯦꯁꯦꯖ ꯀꯩꯀꯩ ꯊꯥꯖꯜꯂꯣꯏꯕ꯫ ꯅꯪꯅ ꯑꯝꯇ ꯍꯥꯏꯅꯕꯤꯌꯣꯕ꯫ ꯃꯥꯒꯤ ꯃꯅꯥꯛꯇ ꯆꯠꯂꯒ ꯑꯝꯇ ꯍꯥꯏꯅꯕꯤꯌꯣꯕ ꯁꯤ꯫ ꯑꯝꯇ ꯍꯥꯏꯅꯕꯤꯌꯣꯕ ꯁꯤ꯫ ꯅꯪꯅ ꯂꯩꯌꯣ ꯍꯥꯏꯕ ꯑꯃ ꯂꯩꯒꯦꯕ ꯁꯦ꯫ ꯅꯪꯒꯤꯅꯦ, ꯐꯣꯟꯗꯣ ꯌꯥꯗ꯭ꯔꯦ ꯍꯥꯏꯗꯥꯏ? ꯅꯪꯒꯤ ꯐꯣꯟꯗꯣ ꯑꯣꯞꯄꯣ ꯐꯣꯟ ꯑꯃ ꯂꯩꯕꯤꯔꯒꯦ, ꯅꯠꯇ꯭ꯔꯒ ꯔꯤꯌꯦꯜꯃꯤꯔ ꯀꯩꯅꯣ ꯑꯩ ꯐꯣꯟ ꯑꯃ ꯂꯩꯕꯤꯔꯒꯦꯕ꯫ ꯁꯦ, ꯁꯣꯏꯗꯅꯃꯛꯀꯤ ꯑꯩ ꯂꯩꯕꯤꯔꯒꯦꯕ꯫ ꯑꯁ, ꯇꯨꯀꯠꯆꯩꯍꯦ꯫ ꯀꯔꯤꯅꯣ ꯈꯪꯗꯦ꯫ ꯅꯨꯄꯥ ꯍꯥꯏꯕꯤꯌꯨ ꯐꯣꯟ ꯂꯩꯒꯦ꯫ ꯍꯥꯏꯕꯤꯔꯒꯦꯍꯦ꯫ ꯃꯊꯣꯡ ꯃꯔꯝ ꯈꯪꯗꯅ꯫ ꯏꯁ, ꯑꯩꯁꯦ ꯅꯪꯒꯤ ꯍꯦꯛꯇ ꯅꯪꯒꯤ ꯃꯤꯅꯥꯏꯗꯨ ꯉꯥꯏꯈ꯭ꯔꯦꯅꯦ꯫ ꯑꯁ, ꯑꯗꯨꯒꯤ ꯋꯥ ꯅꯠꯇꯦꯕ꯫ ꯑꯩ ꯌꯥꯝ ꯅꯨꯡꯁꯤꯕ, ꯑꯝꯇ ꯍꯥꯏꯕꯤꯌꯣꯕ꯫ ꯃꯥꯁꯦ ꯑꯝꯇ ꯍꯥꯏꯕꯤꯌꯣꯕ, ꯄ꯭ꯂꯤꯖ, ꯑꯝꯇ ꯍꯥꯏꯕꯤꯌꯣꯕ ꯁꯦ꯫ ꯁꯃꯤꯔ, ꯁꯃꯤꯔ, ꯑꯗꯨ ꯍꯥꯏꯕꯤꯌꯣꯕ꯫ ꯑꯁ, ꯅꯪꯒ ꯇꯤꯟꯅꯩꯅꯦ, ꯀꯩ ꯀꯥꯟꯅꯗꯣꯏꯅꯣ? ꯑꯁꯤꯐꯥꯎꯕ ꯍꯥꯏꯕ ꯉꯝꯗꯦ, ꯅꯨꯄꯥꯅꯦꯅ꯫ ꯀꯩꯅꯣ ꯈꯪꯗꯦꯃꯤ꯫ ꯌꯦꯡꯉꯣ, ꯑꯁꯤꯒꯨꯝꯕꯁꯤꯗꯤꯅꯦ, ꯌꯥꯝꯅ ꯇꯥꯡꯅ ꯂꯥꯛꯄ ꯆꯥꯟꯁꯅꯦꯕ꯫ ꯑꯁꯤ ꯃꯥꯡꯍꯟꯕ ꯌꯥꯗꯦꯕ꯫ ꯃꯥꯒ ꯑꯩꯒ ꯀꯩꯒꯨꯝꯕ ꯊꯨꯡꯅꯔꯕ, ꯃꯥꯒ ꯑꯩꯒ ꯈꯪꯅꯔꯕ, ꯑꯁꯦꯡꯒꯤꯅꯦ, ꯍꯌꯦꯡ ꯑꯩ ꯅꯪꯒꯤꯗꯃꯛꯇ ꯃꯇꯦꯡ ꯌꯥꯝꯅ ꯄꯥꯡꯕꯤꯅꯤ꯫ ꯃꯔꯝ ꯃꯣꯛꯄꯅꯦꯕ꯫ ꯏꯄꯥꯗꯤ ꯃꯔꯝ ꯌꯥꯝ ꯃꯣꯛꯄꯅꯤꯁꯦ꯫ ꯏꯁ, ꯏꯄꯥꯗꯤ ꯀꯥꯏꯅ꯫ ꯀꯩꯗꯧꯕ ꯏꯄꯥ? ꯅꯪꯒ ꯑꯩꯒ ꯀ꯭ꯂꯥꯁ ꯃꯥꯟꯅꯔꯦ, ꯍꯧꯃꯤꯟꯅꯔꯦ, ꯑꯗꯨꯒ ꯏꯄꯥꯗꯤ ꯀꯔꯤ? ꯑꯄꯪ, ꯑꯄꯪ꯫ ꯀꯩꯅꯣ ꯑꯩꯉꯣꯟꯗ ꯑꯄꯪꯒꯅꯤ? ꯅꯨꯄꯥ ꯍꯥꯏꯕꯤꯌꯨ ꯌꯥꯗꯕꯒꯤ ꯑꯄꯪꯂꯁꯤꯅ ꯅꯪ ꯑꯩꯉꯣꯟꯗ ꯍꯥꯏꯁꯦ? ꯍꯥ? ꯅꯨꯄꯥ ꯍꯥꯏꯕꯤꯌꯨ ꯌꯥꯗꯦ, ꯑꯄꯪꯅꯤ ꯁꯤꯅꯤꯅꯦ꯫ ꯑꯣ ꯏꯕꯦꯝꯃ, ꯌꯥꯔꯦ, ꯅꯪꯒꯨꯝꯕ ꯅꯨꯄꯤꯁꯤꯅꯤ꯫ ꯅꯨꯄꯥ ꯎ ꯌꯥꯗꯕ, ꯏꯁ, ꯅꯨꯄꯥꯗ ꯍꯥꯏꯕꯤꯌꯨ, ꯍꯥꯏꯕꯤꯌꯨ꯫ ꯑꯣ, ꯑꯄꯪ, ꯑꯗꯨ ꯍꯥꯏꯕ ꯅꯠꯇꯤꯌꯦ꯫ ꯂꯩꯀꯥꯏꯒꯤ ꯅꯌꯥꯝꯕꯗ ꯑꯩꯅ ꯂꯩꯔꯗꯤ ꯅꯪ ꯑꯩꯉꯣꯟꯗ ꯏꯇꯩꯃ ꯀꯧꯔꯣꯏꯗ꯭ꯔꯣ? ꯑꯗꯨꯗꯤ ꯏꯅꯥꯎꯅꯨꯄꯥ ꯏꯄꯥ ꯑꯣꯏꯗ꯭ꯔꯣ? ꯑꯄꯪ꯫ ꯍꯣꯏꯅꯦ꯫ ꯏꯌꯥꯝꯕꯗ ꯂꯩꯔꯗꯤ ꯏꯇꯩꯃ꯫ ꯑꯁ, ꯑꯗꯩꯗꯤ ꯑꯩ ꯅꯉꯣꯟꯗ ꯁꯨꯖꯥꯇꯥ ꯀꯧꯔꯝꯕꯗꯒꯤ ꯏꯇꯩꯃ, ꯏꯇꯩꯃ ꯀꯧꯗꯣꯏꯕ? ꯀꯧꯗ꯭ꯔꯗꯤ ꯍꯌꯦꯡ ꯅꯌꯥꯝꯕꯅ ꯂꯧꯔꯒ ꯅꯪ ꯑꯩꯉꯣꯟꯗ ꯁꯨꯖꯥꯇꯥ, ꯁꯨꯖꯥꯇꯥ ꯀꯧ ꯇꯥꯔꯦ꯫ ꯑꯗꯨꯗꯤ ꯅꯪ ꯗꯥ ꯊꯣꯡꯉꯝꯕꯗ ꯅꯪ ꯏꯕꯨꯡꯉꯣꯅ ꯀꯧ ꯇꯥꯔꯦꯅꯦ ꯅꯪ꯫ ꯑꯁ, ꯌꯥꯔꯦꯁꯦ꯫ ꯇꯥꯅꯤꯡꯗꯕꯅ ꯁꯤꯔꯦꯁꯦ꯫ ꯌꯥꯔꯦ, ꯑꯩ ꯊꯦꯡꯈ꯭ꯔꯦꯁꯦ꯫ ꯌꯨꯝꯗ ꯆꯠꯂꯒꯦ꯫ ꯑꯩꯅꯦ, ꯌꯨꯝꯗ ꯊꯕꯛ ꯌꯥꯝ ꯂꯩꯍꯧꯋꯦꯕ꯫ ꯀꯣꯂꯦꯖ ꯈꯔꯁꯦ ꯑꯩꯁꯨ ꯉꯁꯤ ꯏꯁꯥ ꯅꯨꯡꯉꯥꯏꯇ ꯅꯨꯡꯉꯥꯏꯇ ꯂꯥꯛꯏ꯫ ꯑꯩ ꯃꯇꯝ ꯈꯔꯗꯤ ꯀꯣꯂꯦꯖꯁꯤ ꯂꯦꯞꯇꯕꯁꯨ ꯌꯥꯔꯣꯏꯗꯧꯔꯤ꯫ ꯑꯦ, ꯀꯔꯤꯒꯤ? ꯅꯪꯒꯤꯁꯤꯗꯤ ꯑꯩꯅ ꯅꯣꯏ ꯗꯥ ꯊꯣꯡꯉꯝꯕꯗ ꯍꯥꯏꯕꯤꯌꯨ ꯍꯥꯏꯔꯨꯕꯒꯤ ꯅꯪꯗꯤ ꯀꯣꯂꯦꯖꯁꯤ ꯂꯦꯞꯇꯧꯔꯕꯅꯤꯅꯦ꯫ ꯀꯣꯂꯦꯖ ꯂꯦꯞꯇ ꯂꯦꯞ, ꯅꯈ꯭ꯋꯥꯡꯗꯣ ꯊꯨꯗꯦꯛꯀꯗꯣꯏꯅꯤ꯫ ꯊꯧꯔꯤ ꯄꯨꯜꯂꯒꯅꯦ ꯁꯣꯔ ꯁꯣꯔ ꯆꯤꯡꯉꯒ ꯆꯠꯀꯗꯧꯔꯤꯕ꯫ ꯑꯩ ꯍꯦꯛ ꯂꯥꯛꯇꯕꯗꯤ ꯌꯦꯡꯉꯨ, ꯀꯩꯗꯧꯏ ꯌꯦꯡꯉꯨ꯫ ꯑꯁ, ꯌꯥꯔꯦꯁꯦ, ꯅꯪꯅ ꯄꯥꯝꯕ ꯗꯥ ꯊꯣꯡꯉꯝꯕꯗꯣ ꯑꯩ ꯍꯥꯏꯕꯤꯔꯒꯦꯁꯦ꯫ ꯑꯗꯨꯒꯅꯦ, ꯑꯩ ꯐꯣꯟꯗꯔ ꯀꯩꯅꯣ ꯑꯩ ꯑꯗꯨꯝ ꯍꯥꯏꯔꯛꯑꯒꯦꯕ꯫ ꯌꯥꯔꯦ ꯁꯦ, ꯑꯩ ꯆꯠꯂꯦ, ꯊꯦꯡꯉꯦꯕ꯫ ꯑꯁꯨꯝꯅ ꯃꯍꯥꯛ ꯀꯣꯂꯦꯖꯇ ꯃꯊꯪꯒꯤ ꯅꯨꯃꯤꯠꯇ ꯀꯥꯔꯛꯈꯤꯗꯦ꯫ ꯃꯗꯨꯗꯒꯤ ꯑꯩ ꯃꯥꯕꯨ ꯀꯣꯂꯦꯖ ꯀꯥꯔꯛꯄ꯭ꯔꯥ ꯍꯥꯏꯗꯨꯅ ꯌꯦꯡꯈꯤ꯫ ꯁꯃꯤꯔꯅ ꯀꯣꯂꯦꯖ ꯀꯥꯔꯛꯇꯕꯗꯨꯗ ꯑꯩ ꯐꯥꯒꯤ ꯐꯥꯒꯤꯗꯒꯤ ꯌꯥꯝꯅ ꯁꯥꯎꯅꯤꯡꯈꯤ꯫ ꯑꯩꯅ ꯗꯥ ꯊꯣꯡꯉꯝꯕꯗ ꯅꯨꯡꯁꯤ ꯍꯥꯏꯅ ꯍꯥꯏꯕꯤꯌꯨ ꯍꯥꯏꯔꯨꯕꯒꯤ, ꯃꯉꯣꯟꯗ ꯑꯩꯅ ꯌꯦꯜꯂꯛꯀꯅꯤ ꯍꯥꯏꯕꯒꯤ, ꯃꯥ ꯀꯣꯂꯦꯖ ꯀꯥꯔꯛꯇ꯭ꯔꯤꯕꯅꯤ ꯍꯥꯏꯗꯨꯅ ꯑꯩꯅ ꯈꯟꯈꯤ꯫ ꯃꯗꯨꯗꯒꯤ ꯑꯩꯅ ꯁꯥꯎꯅ ꯃꯉꯣꯟꯗ ꯀꯣꯜ ꯇꯧꯁꯤꯟꯈꯤ꯫ ꯑꯗꯨꯕꯨ ꯃꯍꯥꯛ ꯊꯕꯛ ꯑꯃ ꯂꯩꯕꯒꯤꯅꯤ꯫ ꯁꯣꯏꯗꯅꯃꯛꯀꯤ ꯃꯍꯥꯛ ꯗꯥ ꯊꯣꯡꯉꯝꯕꯗ ꯍꯥꯏꯒꯦ ꯍꯥꯏꯗꯨꯅ ꯑꯩꯉꯣꯟꯗ ꯍꯥꯏꯔꯛꯈꯤ꯫ ꯃꯗꯨꯗꯒꯤ ꯃꯍꯥꯛ ꯃꯊꯪꯒꯤ ꯅꯨꯃꯤꯠꯁꯨ ꯀꯣꯂꯦꯖ ꯀꯥꯔꯛꯈꯤꯗꯦ꯫ ꯃꯗꯨꯗꯒꯤ ꯑꯩ ꯌꯥꯝꯅ ꯁꯥꯎꯅ ꯃꯈꯣꯏꯒꯤ ꯌꯨꯝꯗ ꯆꯠꯈꯤꯔꯝꯃꯤ꯫ ꯑꯁ, ꯃꯣꯏ ꯊꯣꯡꯒꯥꯟꯁꯤꯗꯤ ꯌꯥꯝꯅ ꯁꯥꯡꯉꯦ꯫ ꯁꯤꯗꯒꯤ, ꯑꯣ, ꯑꯁꯤꯗ ꯂꯩꯔꯦ꯫ ꯏꯃꯥꯒꯤ ꯏꯕꯨꯡꯉꯣ, ꯅꯪꯕꯨ ꯀꯣꯂꯦꯖ ꯆꯠꯇꯕꯁꯨ ꯀꯨꯏꯔꯦ꯫ ꯅꯪꯕꯨ ꯀꯣꯂꯦꯖ ꯀꯥꯏꯗꯨ ꯈꯔ ꯆꯠꯄ ꯌꯥꯗ꯭ꯔꯣ? ꯀꯩꯗꯧꯔꯒꯦ ꯅꯪꯕꯣ? ꯀꯣꯂꯦꯖ ꯆꯠꯇ꯭ꯔꯕꯗꯤ ꯀꯔꯤ ꯇꯧꯔꯒꯦ? ꯏꯃꯥ, ꯑꯩ ꯈꯔ ꯂꯩꯔꯒ ꯆꯠꯂꯒꯦꯗ, ꯏꯃꯥ꯫ ꯀꯔꯤ ꯇꯧꯔꯒꯦ? ꯅꯃꯥꯟꯅꯕ ꯅꯃꯥꯟꯅꯕꯤꯁꯤꯡ ꯑꯗꯨꯒ ꯄꯨꯟꯕꯗꯨꯕꯨ ꯅꯪꯕꯨ ꯅꯨꯡꯉꯥꯏꯇ꯭ꯔꯕ꯭ꯔꯥ ꯀꯔꯤ ꯇꯧꯔꯒꯦ? ꯏꯃꯥ, ꯌꯥꯝꯅ ꯅꯨꯡꯉꯥꯏ꯫ ꯏꯃꯥ, ꯏꯃꯥꯅ ꯍꯛꯆꯥꯡ ꯉꯝꯗꯗꯨꯅ ꯂꯩꯔꯒ ꯑꯩꯅ ꯀꯣꯂꯦꯖ ꯆꯠꯄꯗꯣ ꯑꯩ ꯌꯥꯝ ꯅꯨꯡꯉꯥꯏꯇꯦ, ꯏꯃꯥ꯫ ꯑꯩ ꯂꯩꯐꯝ ꯆꯥꯐꯝ ꯈꯪꯗꯦ꯫ ꯑꯣ, ꯏꯆꯥꯁꯤ ꯃꯔꯥꯏꯕꯛ ꯊꯤꯔꯕꯅꯤꯅꯦ꯫ ꯑꯩꯅ ꯀꯨꯝ ꯄꯨꯗꯨꯅ ꯅꯥꯗꯨꯅ ꯂꯩꯔꯦ꯫ ꯑꯩꯒꯤ ꯑꯅꯥꯕꯒꯤ ꯈꯜꯂꯤꯉꯩꯗ ꯏꯆꯥꯗꯤ ꯀꯣꯂꯦꯖ ꯆꯠꯄꯁꯨ ꯐꯪꯗ꯭ꯔꯦ꯫ ꯏꯃꯥꯁꯦ ꯅꯪꯕꯨ ꯅꯅꯤꯡ ꯊꯨꯡꯍꯟꯕ ꯉꯝꯗ꯭ꯔꯦ꯫ ꯏꯃꯥꯁꯦ ꯀꯣꯛ ꯂꯧꯁꯤꯟꯕꯤꯔꯕꯗꯤ ꯏꯆꯥꯗꯤ ꯅꯤꯡꯕ ꯊꯨꯡꯂꯗꯕꯅꯤ꯫ ꯀꯔꯤꯅꯣ ꯏꯃꯥ? ꯏꯃꯥꯅ ꯍꯥꯏꯔꯤꯗꯨꯕꯨ ꯀꯔꯤꯅꯣ? ꯏꯃꯥ ꯅꯥꯕ ꯐꯔꯗꯧꯅꯤ꯫ ꯏꯃꯥ ꯅꯥꯕ ꯐꯔꯗꯤ ꯑꯩꯒꯤꯁꯨ ꯂꯣꯏꯅꯃꯛ ꯑꯋꯥꯕ ꯄꯨꯝꯅꯃꯛ ꯀꯣꯛꯑꯗꯧꯅꯤ꯫ ꯏꯃꯥ, ꯑꯐ ꯑꯐꯕ ꯋꯥ ꯍꯥꯏꯁꯦ ꯏꯃꯥ꯫ ꯆꯤꯟꯗ ꯐꯠꯇꯕ ꯋꯥ ꯉꯥꯡꯕꯁꯦ ꯂꯝꯗꯝꯅꯕꯅꯤ ꯏꯃꯥ꯫ ꯏꯃꯥꯅ ꯍꯥꯏꯗꯥꯏꯅꯦ, ꯂꯝꯗꯝꯅꯅꯕ ꯊꯕꯛ ꯇꯧꯒꯅꯨ ꯍꯥꯏꯗꯥꯏꯅꯦ꯫ ꯅꯨꯡꯁꯤꯈ꯭ꯔꯦꯗꯀꯣ꯫ ꯀꯔꯤꯅꯣ, ꯅꯈꯣꯏꯒꯤ ꯀꯣꯂꯦꯖꯇ ꯌꯥꯎꯕ ꯅꯪꯅ ꯌꯥꯝ ꯇꯠꯇꯅ ꯁꯣꯟꯕꯗꯨ ꯃꯃꯤꯡ ꯀꯔꯤ ꯍꯥꯏꯕ? ꯑꯩꯕꯨ ꯂꯩꯇꯣꯟꯗ ꯂꯩꯔꯦꯅꯦ꯫ ꯏꯃꯥ, ꯌꯥꯔꯦꯕ ꯏꯃꯥ꯫ ꯑꯣ, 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 ꯁꯨꯖꯥꯇꯥ ꯍꯥꯏꯕ꯫ ꯁꯨꯖꯥꯇꯥꯗꯨꯗꯤ ꯃꯥꯗꯤ ꯑꯩꯈꯣꯏ ꯁꯤꯗꯒ ꯄꯨꯕꯤꯔꯛꯎ ꯌꯥꯗ꯭ꯔꯣ ꯅꯪꯕꯣ? ꯀꯗꯥꯏꯗꯒꯤꯅꯣ ꯏꯃꯥ? ꯁꯤꯗꯒ ꯄꯨꯔꯛꯄ ꯌꯥꯕ ꯅꯠꯇꯦ꯫ ꯏꯃꯥ ꯅꯥꯗꯨꯅ ꯂꯩ ꯍꯥꯏꯕꯁꯦ ꯃꯈꯣꯏꯗ ꯐꯥꯎꯕ ꯈꯪꯍꯟꯕ ꯅꯠꯇꯦ꯫ ꯏꯃꯥ, ꯃꯤꯒꯤ ꯃꯃꯥꯡꯗ ꯏꯀꯥꯏꯖꯩ꯫ ꯑꯩꯈꯣꯏꯒꯤ ꯂꯩꯔꯤꯕ ꯌꯨꯝꯂꯩ ꯀꯩꯔꯩ꯫ ꯏꯃꯥ, ꯃꯤꯗꯤ ꯌꯥꯝꯅ ꯅꯨꯡꯉꯥꯏ ꯅꯨꯡꯉꯥꯏꯅ ꯂꯩꯕꯖꯥꯠꯅꯤꯗ꯫ ꯑꯗꯨꯕꯨ ꯏꯃꯥ, ꯅꯆꯥꯅ ꯃꯤꯅ ꯅꯨꯡꯉꯥꯏꯅ ꯂꯩꯔꯤꯕꯁꯤꯡꯗꯨ ꯎꯕꯗ ꯑꯩ ꯀꯔꯤꯝꯇ ꯀꯜꯂꯛꯇꯦ ꯏꯃꯥ꯫ ꯑꯩꯒꯤꯗꯤ ꯑꯩꯒꯤ ꯏꯃꯥꯅ ꯂꯦꯡꯗꯅ ꯇꯥꯏꯕꯪꯄꯥꯟ ꯑꯁꯤꯗ ꯂꯩꯔꯒ ꯂꯣꯏꯔꯦ ꯏꯃꯥ꯫ ꯏꯃꯥ, ꯑꯩ ꯀꯔꯤꯃꯠꯇ ꯄꯥꯝꯗꯦ꯫ ꯁꯅꯥ ꯂꯨꯄꯥ ꯂꯟ ꯊꯨꯝ ꯑꯩ ꯀꯔꯤꯃꯠꯇ ꯄꯥꯝꯗꯦ꯫ ꯏꯃꯥ, ꯀꯔꯤꯒꯨꯝꯕ ꯏꯃꯥꯅ ꯐꯠꯇ ꯅꯨꯡꯗ ꯊꯣꯛꯇꯨꯅ ꯇꯥꯏꯕꯪ ꯑꯁꯤ ꯊꯥꯗꯣꯛꯇꯨꯅ ꯆꯠꯈ꯭ꯔꯕꯗꯤ ꯏꯃꯥ, ꯅꯆꯥ ꯑꯩꯒꯤꯗꯤ ꯀꯅꯥ ꯂꯩꯔꯤ ꯏꯃꯥ? ꯑꯩꯒꯤꯅꯤ ꯍꯥꯏꯕꯗ ꯀꯅꯥꯁꯨ ꯂꯩꯕ ꯅꯠꯇꯦ꯫ ꯏꯃꯥ, ꯀꯔꯤꯒꯤꯅꯣ ꯑꯉꯥꯎꯕ? ꯅꯪꯅ ꯀꯞꯂꯤꯕꯗꯨꯕꯨ ꯀꯔꯤꯒꯤꯅꯣ? ꯏꯃꯥ ꯂꯩꯔꯤꯕꯁꯤꯗꯤ꯫ ꯏꯃꯥ ꯀꯔꯤꯁꯨ ꯇꯧꯔꯣꯏ꯫ ꯏꯃꯥ ꯂꯩꯔꯤꯌꯦ꯫ ꯅꯪꯅ ꯃꯥꯕꯨ ꯇꯠꯇꯅ ꯁꯣꯟꯖꯕꯗꯨꯗꯅꯦ ꯑꯩꯅ ꯁꯨꯝ ꯍꯥꯏꯕꯅꯤ꯫ ꯅꯠꯇꯦ, ꯅꯪꯕꯨ ꯃꯥꯒꯤ ꯃꯐꯝꯗ ꯅꯨꯡꯁꯤ ꯍꯥꯏꯒꯅꯤ ꯍꯥꯏꯕꯗꯨꯕꯨ ꯍꯥꯏꯗ꯭ꯔꯕꯔꯣ ꯅꯪꯕꯣ? ꯏꯃꯥ, ꯀꯗꯥꯏꯗꯒꯤꯅꯣ? ꯑꯩꯅ ꯃꯉꯣꯟꯗ ꯀꯔꯝꯅ ꯅꯨꯡꯁꯤ ꯍꯥꯏꯗꯣꯏꯅꯣ, ꯏꯃꯥ? ꯑꯩꯒꯤ ꯂꯩꯔꯤꯕ ꯌꯨꯝꯂꯩ ꯀꯩꯔꯩ, ꯑꯗꯨꯒ ꯏꯃꯥ, ꯑꯩꯅ ꯍꯥꯏꯖꯅꯕꯅꯤ꯫ ꯑꯩ ꯀꯅꯥꯕꯨꯁꯨ ꯅꯨꯡꯁꯤꯕ ꯂꯩꯇꯦ꯫ ꯀꯜꯂꯛꯄ ꯃꯤꯍꯧꯕ ꯑꯄꯥꯝꯕ ꯑꯩ ꯀꯅꯥꯃꯠꯇ ꯂꯩꯇꯦ, ꯏꯃꯥ꯫ ꯑꯩꯒꯤꯗꯤ ꯑꯩꯅ ꯍꯥꯏꯖꯔꯤꯕꯁꯤꯅꯤ꯫ ꯃꯥꯂꯦꯝ ꯑꯁꯤꯗ ꯑꯩꯒꯤ ꯏꯃꯥꯗꯒꯤ ꯍꯦꯟꯕ ꯀꯅꯥꯁꯨ ꯂꯩꯇꯦ꯫ ꯏꯃꯥ, ꯅꯪ ꯌꯥꯝꯅ ꯌꯥꯡꯅ ꯐꯒꯠꯂꯛꯑꯣ꯫ ꯃꯍꯧꯁꯥꯒꯨꯝꯅ ꯏꯃꯥꯅ ꯀꯩꯊꯦꯜꯗ ꯊꯣꯛꯇꯨꯅ ꯃꯅꯥ ꯃꯁꯤꯡ ꯌꯣꯟꯗꯨꯅ ꯏꯃꯨꯡ ꯄꯨꯅꯕ ꯍꯣꯠꯅꯔꯛꯄꯗꯣ, ꯏꯃꯥ, ꯀꯨꯏꯔꯦ ꯏꯃꯥꯅ ꯀꯩꯊꯦꯜ ꯀꯥꯈꯤꯗꯕ꯫ ꯏꯃꯥ, ꯅꯪ ꯅꯥꯕ ꯐꯔꯣ, ꯏꯃꯥ꯫ ꯑꯉꯥꯎꯕꯁꯤꯗꯤ, ꯏꯃꯥ ꯅꯥꯕ ꯐꯒꯗꯧꯔꯕꯅꯤ꯫ ꯍꯩ, ꯅꯪꯕꯨ ꯁꯨꯖꯥꯇꯥꯗ ꯅꯨꯡꯁꯤ ꯍꯥꯏꯅ ꯍꯥꯏꯔꯨꯕꯗ ꯃꯥꯅꯒ ꯅꯉꯣꯟꯗ ꯌꯥꯔꯛꯇ꯭ꯔꯕ꯭ꯔꯣ? ꯍꯥ? ꯏꯃꯥ, ꯁꯨꯖꯥꯇꯥꯗ ꯅꯨꯡꯁꯤ ꯍꯥꯏꯅ ꯑꯩꯅ ꯆꯤꯟꯁꯤꯅ ꯍꯥꯏꯗꯤ꯫ ꯐꯥꯒꯤ ꯐꯥꯒꯤ ꯑꯩꯅ ꯁꯨꯝꯅ ꯍꯥꯏꯕꯅꯤ꯫ ꯏꯃꯥ, ꯑꯩꯅ ꯃꯉꯣꯟꯗ ꯅꯨꯡꯁꯤꯅ ꯍꯥꯏꯔꯁꯨ ꯃꯥꯅ ꯁꯦꯔꯤꯌꯁꯂꯤ ꯂꯧꯒꯗꯕ ꯂꯩꯇꯦ꯫ ꯑꯩꯒꯤ ꯆꯤꯝꯕꯥꯟꯁꯤꯅ ꯃꯉꯣꯟꯗ ꯅꯨꯡꯁꯤ ꯍꯥꯏꯅ ꯃꯁꯤꯡ ꯈꯪꯗꯅ ꯍꯥꯏꯈ꯭ꯔꯦ꯫ ꯑꯗꯨꯕꯨ ꯑꯩꯈꯣꯏ ꯃꯁꯦꯟ ꯐꯥꯒꯤ ꯐꯥꯒꯤ ꯇꯧꯔꯒ ꯂꯛꯅ ꯂꯛꯅꯗꯨꯅ ꯑꯩꯅ ꯍꯥꯏꯈꯤꯕꯅꯤꯅ, ꯑꯩꯅ ꯁꯦꯔꯤꯌꯁꯂꯤ ꯍꯥꯏꯔꯕꯁꯨ ꯏꯃꯥ, ꯃꯥꯅ ꯑꯗꯨꯝ ꯐꯥꯒꯤ ꯑꯣꯏꯅ ꯑꯗꯨꯝ ꯂꯧꯏ꯫ ꯏꯃꯥ, ꯃꯄꯣꯛꯁꯤꯃꯒꯤ ꯑꯩꯅ ꯃꯉꯣꯟꯗ ꯅꯨꯡꯁꯤ ꯍꯥꯏꯅ ꯍꯥꯏꯔꯔꯣꯏ ꯏꯃꯥ꯫ ꯀꯔꯤꯒꯤꯅꯣꯅꯦ ꯏꯕꯨꯡꯉꯣ? ꯑꯩꯈꯣꯏ ꯂꯥꯏꯔꯩ, ꯑꯩꯈꯣꯏ ꯃꯇꯤꯛ ꯆꯥꯗꯦ ꯍꯥꯏꯕꯒꯤꯔꯣ? ꯏꯃꯥ, ꯃꯗꯨꯒꯤ ꯋꯥꯐꯝꯗꯨꯗꯤ ꯊꯝꯃꯨ ꯊꯝꯈ꯭ꯔꯁꯤ ꯏꯃꯥ꯫ ꯃꯥꯅ ꯅꯨꯡꯁꯤꯖꯕ ꯑꯩꯈꯣꯏꯒꯤ ꯃꯅꯤꯡ ꯂꯩꯀꯥꯏꯗꯒꯤ ꯗꯥ ꯊꯣꯡꯉꯝꯕꯗꯣ, ꯃꯍꯥꯛ ꯌꯥꯝꯅ ꯅꯨꯡꯁꯤꯕꯅꯤ꯫ ꯃꯍꯥꯛꯄꯨ ꯅꯨꯡꯁꯤ ꯍꯥꯏꯌꯨ ꯍꯥꯏꯗꯨꯅ ꯁꯨꯖꯥꯇꯥꯅ ꯑꯩꯉꯣꯟꯗ ꯀꯟꯅ ꯇꯛꯂꯤ ꯏꯃꯥ꯫ ꯍꯥ? ꯑꯗꯨꯗꯤ ꯅꯪꯅ ꯋꯥꯐꯝ ꯑꯁꯤ? ꯋꯥꯐꯝ ꯑꯁꯤ ꯑꯩꯅ ꯗꯥ ꯊꯣꯡꯉꯝꯕꯗ ꯍꯥꯏꯈ꯭ꯔꯦ꯫ ꯗꯥ ꯊꯣꯡꯉꯝꯕꯅ ꯅꯣꯛꯇꯨꯅ ꯂꯩꯍꯧꯏ꯫ ꯀꯔꯤ ꯍꯥꯏꯕ? ꯊꯣꯡꯉꯝꯕꯅ ꯅꯣꯛꯇꯨꯅ ꯂꯩ ꯍꯥꯏꯕ? ꯍꯣꯏꯗ, ꯊꯣꯡꯉꯝꯕꯒꯗꯤ ꯑꯣꯟꯊꯣꯛꯅ ꯆꯥꯟꯅꯈ꯭ꯔꯒꯅꯤ꯫ ꯃꯈꯣꯏꯒꯤꯗꯤ ꯋꯥꯠꯇ ꯄꯥꯗꯕꯅꯤ꯫ ꯆꯨꯝꯃꯤ, ꯏꯆꯥꯅ ꯈꯜꯂꯤꯕꯗꯨ ꯆꯨꯝꯃꯤ꯫ ꯏꯆꯥꯅ ꯈꯜꯂꯤꯕꯗꯨ ꯆꯨꯝꯃꯤ꯫ ꯏꯃꯥ, ꯀꯔꯤꯒꯤꯅꯣ? ꯁꯦ, ꯇꯨꯛꯊꯒꯅꯨꯁꯦ꯫ ꯅꯣꯛꯐꯦꯠ ꯅꯣꯛꯐꯦꯠ ꯇꯧꯔꯒ ꯂꯩꯌꯨ ꯏꯃꯥ꯫ ꯁꯦ, ꯑꯗꯨꯃꯥꯏꯅ ꯇꯧꯒꯅꯨ꯫ ꯑꯩ ꯏꯃꯨꯡ ꯑꯗꯨꯗ ꯉꯥꯡꯅꯔꯤꯕ ꯋꯥꯐꯝꯗꯨ ꯄꯨꯝꯅꯃꯛ ꯇꯥꯈꯤ꯫ ꯑꯗꯨꯕꯨ ꯈꯪꯖꯤꯟꯅꯗꯕ ꯁꯥꯗꯨꯅ ꯑꯩ ꯈꯪꯀꯧ ꯀꯧꯗꯨꯅ ꯆꯪꯁꯤꯟꯈꯤ꯫ ꯊꯣꯡꯉꯝꯕ! ꯊꯣꯡꯉꯝꯕ! ꯀꯩꯅꯣ ꯀꯣꯂꯦꯖꯀ ꯑꯝꯇ ꯀꯥꯔꯛꯇ꯭ꯔꯤꯗꯨꯕꯣ? ꯏꯃꯥ! ꯏꯃꯥꯗꯤ ꯐꯃꯨꯡꯗ ꯑꯗꯨꯝ ꯂꯩꯔꯕ꯭ꯔꯣ? ꯏꯃꯥ, ꯁꯨꯖꯥꯇꯥ, ꯅꯪ ꯁꯨꯖꯥꯇꯥ ꯑꯣꯏꯔꯝꯒꯅꯤ꯫ ꯃꯥꯅꯦ ꯏꯃꯥ, ꯑꯩ ꯁꯨꯖꯥꯇꯥꯅꯦ ꯁꯤ ꯏꯃꯥꯅ ꯀꯃꯥꯏꯅ ꯈꯪꯉꯤꯅꯣ ꯏꯃꯥ? ꯈꯪꯉꯦ, ꯏꯆꯥꯒꯤ ꯁꯛꯐꯝ, ꯏꯆꯥꯒꯤ ꯃꯥꯏꯊꯣꯡ ꯎꯔꯨꯕꯗ꯫ ꯅꯪꯕꯨ ꯀꯌꯥꯝ ꯀꯨꯏꯔꯒꯦ ꯂꯥꯛꯄ? ꯑꯩꯕꯨ ꯃꯥꯡꯒꯣꯜꯗ ꯃꯤ ꯑꯃ ꯂꯥꯛꯄ ꯀꯨꯝ ꯑꯩꯅ ꯈꯟꯈꯤꯕꯗꯨꯒ꯫ ꯏꯃꯥ, ꯑꯩꯗꯤ ꯂꯥꯛꯄꯗ ꯉꯥꯏꯔꯤꯌꯦ꯫ ꯃꯥꯡꯒꯣꯜꯗ ꯀꯅꯥꯃꯠꯇ ꯂꯩꯍꯧꯗꯤꯌꯦ꯫ ꯀꯩꯒꯤꯅꯣ ꯅꯪꯅ ꯀꯣꯂꯦꯖ ꯀꯥꯔꯛꯇ꯭ꯔꯤꯗꯨ ꯀꯩꯒꯤꯅꯣꯕ? ꯑꯝꯇ ꯍꯥꯏꯌꯨꯁꯦ, ꯀꯩꯒꯤꯅꯣꯕ? ꯏꯃꯥ ꯃꯁꯥ ꯉꯝꯗꯕꯒꯤ ꯑꯩ ꯇꯞꯅ ꯅꯣꯡꯃ ꯅꯤꯅꯤ ꯂꯩꯔꯒ ꯂꯥꯛꯀꯦ ꯇꯧꯕꯅꯤ꯫ ꯑꯩ ꯅꯍꯥꯟꯁꯨ ꯍꯥꯏꯔꯝꯃꯤꯗꯨꯗꯤ꯫ ꯑꯗꯨ ꯑꯣꯏꯔꯁꯨ, ꯏꯃꯥ, ꯏꯃꯥ ꯀꯔꯤ ꯑꯣꯏꯅ ꯉꯝꯗ꯭ꯔꯤꯅꯣ? ꯏꯃꯥ, ꯐꯃꯨꯡꯗ ꯁꯨꯝ ꯂꯩꯔꯗꯤ ꯌꯥꯔꯣꯏꯌꯦ꯫ ꯏꯃꯥ, ꯍꯣꯁꯄꯤꯇꯥꯜꯗ ꯆꯠꯂꯒ ꯂꯥꯌꯦꯡꯊꯣꯛꯅꯕ ꯇꯧꯁꯤ, ꯏꯃꯥ꯫ ꯏꯃꯥꯅ ꯅꯥꯔꯤꯗꯨ ꯀꯔꯤꯅꯣ? ꯀꯔꯤꯅꯣꯕ ꯏꯃꯥ ꯅꯥꯏꯁꯦ? ꯁꯃꯤꯔ, ꯏꯃꯥꯅ ꯍꯥꯏꯁꯦ ꯀꯔꯤꯅꯣꯕ?" "ꯀꯩꯁꯨ ꯅꯠꯇꯦꯗ꯫ ꯁꯨꯝ ꯑꯍꯜ ꯑꯣꯏꯕꯒꯤ ꯃꯁꯥ ꯁꯣꯟꯕꯒꯤ ꯑꯅꯥꯕꯅꯤ꯫" "ꯑꯗꯣ ꯑꯩꯅ ꯍꯥꯏꯕꯗꯨ ꯀꯃꯥꯏꯅ ꯇꯧꯔꯒꯦꯕ? ꯑꯝꯇ ꯍꯥꯏꯌꯣꯕ꯫ ꯃꯉꯣꯟꯗ ꯀꯃꯥꯏ ꯍꯥꯏꯔꯒꯦꯕ ꯅꯪ? ꯑꯝꯇ ꯍꯥꯏꯔꯛꯑꯣꯕ꯫ ꯑꯩꯅ ꯃꯗꯨ ꯍꯥꯏꯌꯨ ꯍꯥꯏꯔꯨꯕꯗꯒꯤ ꯅꯪ ꯇꯨꯃꯤꯟꯅ ꯂꯩꯈ꯭ꯔꯤꯃꯤ ꯅꯪ꯫" "ꯀꯩꯁꯨ ꯈꯜꯂꯨꯅꯨ, ꯑꯩꯅ ꯍꯥꯏꯔꯝꯃꯕꯅꯤ꯫ ꯗꯥ ꯊꯣꯡꯉꯝꯕꯁꯨ ꯌꯥꯅꯤꯡꯕ ꯃꯥꯜꯂꯤ꯫ ꯅꯣꯛꯐꯦꯠ ꯅꯣꯛꯐꯦꯠ ꯇꯧꯗꯨꯅ ꯑꯗꯨꯝ ꯂꯩꯍꯧꯕꯅꯤ꯫ ꯅꯪ ꯍꯣꯔꯦꯟ ꯍꯥꯏꯅ ꯇꯧꯔꯒ ꯃꯦꯁꯦꯖ ꯑꯃ ꯊꯥꯖꯜꯂꯨ꯫ ꯑꯗꯨꯒꯅꯦ, ꯌꯥꯝ ꯀꯥꯇꯨ ꯀꯥꯔꯟꯗꯤ ꯇꯧꯁꯜꯂꯨꯅꯨꯀꯣ꯫ ꯑꯩꯈꯣꯏꯒꯗꯤ ꯀꯔꯤꯝꯇ ꯃꯥꯟꯅꯔꯣꯏ꯫ ꯃꯤ ꯈꯔ ꯁ꯭ꯄꯦꯁꯦꯜ ꯑꯣꯏꯕꯅꯤꯀꯣ꯫ ꯀꯩꯁꯨ ꯅꯠꯇ꯭ꯔꯗꯤ ꯊꯤꯅ ꯉꯥꯡꯉꯛꯆꯅꯤ꯫" "ꯑꯁ, ꯀꯔꯤꯅꯣꯅꯦ? ꯅꯨꯡꯁꯤ ꯍꯥꯏꯔꯒꯕꯨ ꯊꯤꯅ ꯉꯥꯡꯉꯛꯄ ꯌꯥꯕ꯭ꯔꯥꯅꯦ? ꯅꯠꯇ꯭ꯔꯅꯦ ꯏꯃꯥ? ꯑꯩꯅ ꯗꯥ ꯊꯣꯡꯉꯝꯕꯗꯣ ꯑꯩꯅ ꯅꯨꯡꯁꯤꯅ ꯍꯥꯏꯕ꯫ ꯑꯩꯁꯨ ꯏꯊꯟꯗ ꯄꯣꯛꯏ, ꯃꯥꯁꯨ ꯃꯊꯟꯗ ꯄꯣꯛꯏ꯫ ꯃꯣꯏ ꯏꯃꯨꯡꯗꯣ ꯌꯥꯝꯅ ꯅꯨꯡꯉꯥꯏꯌꯦ꯫ ꯑꯗꯣ ꯑꯩꯈꯣꯏ ꯏꯃꯨꯡꯁꯨ ꯀꯔꯤꯝꯇ ꯋꯥꯠꯄ ꯅꯠꯇꯦ꯫ ꯑꯗꯣ ꯑꯩꯗꯤ ꯉꯥꯎꯁꯟꯅꯕꯁꯨ ꯅꯠꯇꯦ, ꯅꯨꯄꯥ ꯑꯃ ꯀꯣꯏꯅꯕꯁꯨ ꯅꯠꯇꯦ꯫ ꯑꯗꯣ ꯃꯥꯗꯤ ꯅꯨꯄꯤꯁꯨ ꯑꯃꯠꯇ ꯀꯣꯏꯅꯗꯤꯌꯦ꯫ ꯑꯗꯨ ꯑꯩꯒ ꯆꯞ ꯃꯥꯟꯅꯗ꯭ꯔꯅꯦ ꯑꯗꯨꯗꯤ?" "ꯃꯥꯒ ꯇꯤꯟꯅꯩꯅ ꯃꯥ ꯑꯗꯨ ꯁꯦꯝꯕꯤꯌꯣꯅ ꯑꯩꯅ ꯃꯉꯣꯟꯗ ꯍꯥꯏꯕ꯫ ꯁꯤꯕꯨ ꯀꯔꯤ ꯀꯥꯏꯒꯦ ꯏꯃꯥ? ꯈꯨꯗꯣꯡꯆꯥꯕ ꯂꯩꯔꯗꯤ ꯑꯐꯕꯗꯤ ꯇꯞ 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 ꯄꯥꯏꯁꯤꯟꯒꯗꯕꯅꯤ, ꯅꯠꯇ꯭ꯔꯅꯦ ꯏꯃꯥ? ꯐꯠꯇꯕ ꯄꯥꯏꯕꯁꯨ ꯅꯠꯇꯅ, ꯅꯤꯁꯥ ꯆꯥꯕꯁꯨ ꯅꯠꯇꯅ꯫ ꯀꯩ ꯍꯥꯏꯒꯦꯅꯦ ꯏꯃꯥ?" "ꯆꯨꯝꯃꯤ, ꯆꯨꯝꯃꯤ꯫ ꯏꯆꯥꯅ ꯍꯥꯏꯕ ꯆꯨꯝꯃꯤ꯫ ꯑꯣꯟꯊꯣꯛꯅ ꯄꯛꯆꯈ꯭ꯔꯅꯤ꯫ ꯅꯈꯣꯏ ꯑꯅꯤ ꯄꯥꯕꯗꯗꯤꯅꯦ, ꯑꯣꯏꯒ ꯌꯦꯠꯀ, ꯌꯦꯠꯀ ꯑꯣꯏꯒ꯫ ꯌꯦꯡꯕꯗꯅꯦ, ꯆꯨꯡ ꯐꯤꯔꯥꯟ ꯑꯣꯟꯊꯣꯛꯅ ꯆꯥꯈ꯭ꯔꯒꯅꯤ꯫ ꯊꯧꯉꯝꯕꯗꯣ ꯌꯥꯝꯅ ꯅꯨꯡꯁꯤꯕꯅꯤ꯫ ꯃꯃꯥ ꯃꯄꯥꯗꯨꯁꯨꯅꯦ, ꯀꯩꯔꯣꯜ ꯂꯩꯀꯥꯏ ꯑꯁꯤꯗ ꯃꯤꯀꯧ ꯃꯤꯔꯝ ꯐꯕ, ꯃꯤꯒꯤ ꯃꯇꯦꯡ ꯄꯥꯡꯕꯗꯅꯦ, ꯃꯃꯤꯡ ꯆꯠꯂꯤꯕꯅꯤ꯫ ꯑꯣꯟꯊꯣꯛꯅ ꯆꯥꯟꯅꯈ꯭ꯔꯒꯅꯤ꯫" "ꯏꯃꯥ, ꯑꯩꯅ ꯍꯥꯏꯈ꯭ꯔꯕꯅꯤ꯫ ꯗꯥ ꯊꯣꯡꯉꯝꯕꯅꯁꯨ ꯑꯗꯨꯝ ꯌꯥꯅꯤꯡꯕꯅꯤ꯫ ꯑꯗꯣ ꯃꯥꯒꯤꯁꯨ ꯃꯅꯤꯡ ꯁꯣꯏꯗꯅ ꯊꯨꯡꯖꯔꯅꯤꯗ꯫" "ꯑꯗꯨꯕꯨꯗꯤ ꯑꯩꯅ ꯄꯥꯝꯖꯕꯅꯤ ꯀꯩꯅꯣ꯫ ꯑꯗꯣ ꯂꯥꯛꯑꯣꯕ, ꯀꯣꯂꯦꯖꯇ ꯆꯠꯁꯤ ꯂꯥꯛꯑꯣꯕ꯫ ꯏꯃꯥ, ꯀꯣꯂꯦꯖꯇ ꯑꯝꯇ ꯆꯠꯃꯤꯟꯅꯔꯨꯒꯦ, ꯏꯃꯥ꯫" "ꯍꯣꯏ, ꯍꯣꯏ, ꯍꯣꯏ, ꯆꯠꯃꯤꯟꯅꯔꯣ, ꯆꯠꯃꯤꯟꯅꯔꯣ꯫ ꯏꯃꯥ, ꯆꯠꯂꯣ ꯍꯥꯏꯕꯅꯤꯅꯦ ꯅꯪꯕꯣ꯫" ꯑꯁꯨꯝꯅ ꯑꯩꯒ ꯁꯃꯤꯔꯒ ꯂꯣꯏꯅꯕ, ꯑꯩꯒ ꯁꯃꯤꯔꯒ ꯇꯤꯟꯅꯕꯗꯨꯗ ꯑꯩꯈꯣꯏꯒꯤ ꯏꯃꯥ ꯄꯥꯕꯨꯡꯗ ꯀꯅꯥꯒꯨꯝꯕꯅ ꯑꯩꯈꯣꯏ ꯑꯅꯤ ꯃꯔꯤ ꯂꯩꯅꯕ ꯃꯥꯟꯕꯒꯤ ꯃꯑꯣꯡꯗ ꯄꯥꯎ ꯇꯝꯁꯤꯜꯂꯝꯈꯤ꯫ ꯃꯗꯨꯗꯒꯤ ꯄꯥꯕꯨꯡꯅ ꯌꯥꯝꯅ ꯁꯥꯎꯈꯤ꯫ ꯑꯩꯅ ꯅꯣꯡꯃ ꯀꯣꯂꯦꯖ ꯍꯜꯂꯛꯄꯗ ꯄꯥꯕꯨꯡꯅ ꯑꯩꯉꯣꯟꯗ ꯏꯃꯨꯡꯗ ꯆꯪꯂꯛꯀ, "ꯀꯔꯤꯅꯣ? ꯅꯪꯅ ꯁꯃꯤꯔ ꯍꯥꯏꯔꯤꯕ ꯑꯉꯥꯡꯗꯨꯒ ꯑꯗꯨꯃꯛ ꯆꯠꯃꯤꯟꯅ ꯂꯩꯔꯤꯗꯨ ꯀꯔꯤꯅꯣ? ꯍꯥ? ꯀꯣꯂꯦꯖꯇ ꯑꯩꯅ ꯅꯪꯕꯨ ꯅꯍꯩ ꯅꯁꯤꯡ ꯇꯝꯕꯒꯤꯗꯃꯛ ꯊꯥꯕꯁꯤꯕꯨ ꯅꯪ ꯃꯥꯒ ꯑꯗꯨꯝ ꯂꯣꯏꯅꯔꯒ ꯂꯩꯕꯒꯤꯔꯣ? ꯍꯥ? ꯅꯈꯣꯏ ꯑꯅꯤ ꯂꯝꯕꯤꯗ ꯆꯠꯇꯅ ꯂꯩꯍꯧꯔꯤꯗꯨ ꯀꯔꯤ ꯇꯧꯔꯤꯅꯣ ꯍꯥꯏꯕꯅꯤꯅꯦ?" "ꯄꯥꯕꯨꯡ, ꯃꯥꯒ ꯑꯩꯒꯗꯤ ꯃꯔꯨꯞ ꯑꯣꯏꯅ ꯁꯨꯝ ꯇꯤꯟꯅꯕꯅꯤ꯫ ꯀꯔꯤꯒꯨꯝꯕ ꯑꯇꯣꯞꯄ ꯃꯔꯤ ꯑꯃꯠꯇ ꯂꯩꯇꯦ꯫ ꯍꯩ, ꯑꯩ ꯂꯣꯏ ꯈꯪꯉꯕꯅꯤ꯫ ꯅꯈꯣꯏ ꯍꯧꯖꯤꯛꯀꯤ ꯐꯤꯂꯝꯗ ꯇꯧꯕ, ꯂꯤꯂꯥꯗ ꯇꯧꯕꯗꯣ, ꯃꯗꯨꯒꯤ ꯁ꯭ꯇꯥꯏꯜꯗꯣ ꯇꯧꯕ ꯌꯥꯔꯣꯏ꯫ ꯁꯨꯡꯆꯥꯟ ꯆꯥꯟꯅꯕ ꯅꯠꯇꯦ ꯀꯣ, ꯁꯨꯡꯆꯥꯟ ꯆꯥꯟꯅꯕ ꯅꯠꯇꯦ꯫ ꯑꯩꯅ ꯍꯥꯏꯔꯤꯕꯁꯦ ꯅꯪ ꯌꯥꯎ꯫ ꯃꯥꯕꯨ ꯑꯩꯅ ꯅꯨꯡꯁꯤꯗꯕꯒꯤ ꯅꯠꯇꯦ꯫ ꯍꯧꯖꯤꯛ ꯍꯧꯖꯤꯛ ꯃꯈꯣꯏꯒꯤ ꯏꯃꯨꯡꯗ ꯅꯪ ꯀꯔꯤ ꯋꯥꯔꯤ ꯈꯪꯕ꯭ꯔꯥ? ꯄꯥꯕꯨꯡ, ꯑꯩ ꯀꯔꯤꯃꯇ ꯈꯪꯗꯦ꯫ ꯈꯪꯗ꯭ꯔꯕꯗꯤ ꯈꯪꯉꯨ꯫ ꯍꯧꯖꯤꯛ ꯍꯧꯖꯤꯛ ꯃꯈꯣꯏꯒꯤ ꯏꯃꯨꯡꯗ ꯃꯈꯣꯏꯒꯤ ꯏꯃꯥꯗꯣ ꯀꯦꯟꯁꯔ ꯅꯥꯔꯤꯕꯅꯤ꯫ ꯌꯥꯝꯅ ꯂꯨꯕ ꯑꯅꯥꯕꯅꯤ꯫ ꯏꯃꯨꯡ ꯑꯗꯨꯗꯅꯦ, ꯃꯃꯥ ꯂꯥꯏꯌꯦꯡꯕꯗꯨ ꯉꯝꯗꯗꯅ ꯃꯆꯥꯗꯣ ꯌꯥꯝꯅ ꯋꯥꯗꯅ ꯐꯔ ꯐꯔ ꯍꯥꯏꯗꯅ ꯂꯩꯔꯤꯕ꯫ ꯑꯩꯈꯣꯏꯁꯨ ꯅꯨꯡꯉꯥꯏꯇꯦ꯫ ꯃꯈꯣꯏꯒꯤꯗꯃꯛꯇ ꯑꯩꯈꯣꯏꯅ ꯂꯣꯏꯅ ꯄꯨꯊꯣꯛꯇꯨꯅ ꯂꯥꯏꯌꯦꯡꯕꯤꯕ ꯉꯝꯒꯗꯕꯁꯨ ꯅꯠꯇꯦ꯫ ꯂꯨꯄꯥ 10,000, 20, 30, 50 ꯄꯨꯊꯣꯛꯑꯒ ꯑꯅꯥꯕꯗꯨ ꯐꯒꯗꯕ ꯅꯠꯇꯦꯕ꯫ ꯑꯩꯅ ꯍꯥꯏꯔꯤꯕꯗꯤ ꯏꯃꯨꯡ ꯑꯗꯣ ꯑꯩꯈꯣꯏꯒ ꯃꯥꯟꯅꯗꯦ, ꯃꯍꯥꯛ ꯂꯩꯈꯥ ꯊꯥꯕ ꯏꯃꯨꯡꯅꯤ ꯍꯥꯏꯕꯒꯤ ꯋꯥꯁꯨ ꯅꯠꯇꯦ꯫ ꯏꯃꯨꯡ ꯑꯗꯨ ꯐꯔ ꯐꯔ ꯍꯥꯏꯗꯨꯅ ꯋꯥꯗꯨꯅ ꯂꯩꯔꯤꯕꯅꯤꯅ, ꯑꯗꯨꯒꯤ ꯏꯃꯨꯡꯗꯨꯒꯤ ꯃꯆꯥꯅꯨꯄꯥꯗꯨꯒ ꯅꯪꯒ ꯀꯣꯂꯦꯖꯇꯁꯨ ꯆꯠꯃꯤꯟꯅꯕ, ꯑꯗꯨꯒꯅꯦ, ꯂꯝꯕꯤ ꯂꯝꯈꯥꯡꯗꯁꯨ ꯅꯈꯣꯏ ꯑꯅꯤ ꯑꯗꯨꯝ ꯆꯠꯃꯤꯟꯅꯕꯁꯤꯗꯒꯤ ꯃꯤꯅ ꯑꯩꯉꯣꯟꯗ ꯍꯥꯏꯔꯛꯂꯕꯅꯤ꯫ ꯅꯈꯣꯏ ꯑꯅꯤ ꯃꯔꯤ ꯂꯩꯅꯗꯅ ꯀꯔꯤꯒꯨꯝꯕ ꯏꯃꯨꯡꯗꯨꯗ ꯅꯪꯅ ꯆꯦꯟ ꯆꯣꯡꯗꯨꯅ ꯂꯩꯔꯕꯗꯤ ꯅꯄꯨꯟꯁꯤꯗꯣ ꯅꯪ ꯀꯔꯤ ꯑꯣꯏꯅꯤ ꯈꯪꯕ꯭ꯔꯥ? ꯄꯥꯕꯨꯡ, ꯑꯩ ꯃꯥꯒ ꯀꯔꯤꯃꯠꯇ ꯃꯔꯤ ꯂꯩꯅꯗꯦ ꯍꯥꯏꯕꯅꯤ, ꯄꯥꯕꯨꯡ꯫ ꯑꯩ ꯋꯥ ꯍꯥꯏꯒꯦ ꯇꯥꯎ꯫ ꯑꯩ ꯅꯃꯥꯒꯅꯦ ꯋꯥ ꯄꯨꯝꯅꯃꯛ ꯇꯥꯟꯅꯔꯕꯅꯤ꯫ ꯋꯥꯁꯤ ꯃꯈꯥ ꯇꯥꯟꯅꯔꯒꯨꯝꯁꯤ꯫ ꯁꯦ, ꯑꯥꯗ ꯃꯔꯨꯞ ꯃꯄꯥꯡ ꯑꯩꯒ ꯇꯤꯟꯅꯕ ꯑꯃ ꯂꯩ꯫ ꯃꯗꯨꯅꯅꯦ, ꯃꯈꯣꯏꯒꯤ ꯃꯃꯥꯟꯅꯕ ꯃꯥꯏꯄꯥꯛ ꯀꯧꯕ ꯑꯃꯒꯤ ꯃꯆꯥꯅꯨꯄꯥ꯫ ꯃꯗꯣ ꯌꯥꯝꯅ ꯌꯥꯡꯅ ꯅꯪꯒ ꯍꯥꯏꯅ ꯁꯤꯡꯅꯔꯒ ꯂꯨꯍꯣꯡꯒꯗꯕꯅꯤ꯫ ꯑꯩꯅꯦ, ꯋꯥ ꯃꯈꯥ ꯇꯥꯕ ꯄꯥꯝꯗꯦ꯫ ꯃꯁꯤꯗ ꯌꯥꯏ ꯌꯥꯗꯦ, ꯑꯗꯨ ꯇꯧꯏ ꯇꯧꯗꯦ ꯍꯥꯏꯕ ꯌꯥꯔꯣꯏꯀꯣ꯫ ꯑꯩꯅ ꯍꯥꯏꯔꯤꯕꯁꯤꯅꯤ꯫ ꯑꯩꯅ ꯍꯥꯏꯔꯤꯕꯁꯤ ꯌꯥꯒꯗꯕꯅꯤꯀꯣ꯫ ꯄꯥꯕꯨꯡ, ꯑꯩ ꯂꯨꯍꯣꯡꯕ ꯉꯝꯃꯣꯏꯔꯣꯏ, ꯄꯥꯕꯨꯡ꯫ ꯑꯩꯅ ꯍꯥꯏꯔꯤꯕꯁꯤꯅꯤ꯫ ꯑꯩꯈꯣꯏꯅ ꯁꯤꯜꯂꯤꯕꯁꯦ ꯑꯐꯕꯅꯤ꯫ ꯃꯁꯤꯗ ꯅꯪꯅ ꯌꯦꯠꯀꯅꯨ꯫ ꯅꯃꯥꯗꯅꯦ ꯐꯣꯇꯣꯗꯣ ꯄꯤꯔꯝꯃꯅꯤ꯫ ꯅꯪ ꯃꯗꯨ ꯌꯦꯡꯉꯒ ꯀꯔꯤꯅꯣ ꯀꯔꯤꯅꯣ ꯑꯩꯈꯣꯏꯅ ꯌꯥꯝꯅ ꯌꯥꯡꯅ ꯂꯨꯍꯣꯡꯅꯕ ꯇꯧꯔꯒꯅꯤ꯫ ꯃꯁꯤꯗ ꯅꯪ ꯌꯥꯒꯗꯕꯅꯤ꯫ ꯐꯔꯣꯏꯗꯧꯔꯤ꯫ ꯃꯤꯅ ꯇꯝꯂꯛꯂꯤꯕ ꯄꯥꯎꯁꯤꯒ ꯌꯥꯝꯅ ꯌꯥꯡꯅ ꯁꯠ ꯁꯠ ꯂꯨꯍꯣꯡꯗ꯭ꯔꯕꯗꯤ ꯌꯥꯝꯅ ꯐꯔꯛ ꯇꯥꯔꯛꯀꯗꯧꯔꯤ ꯍꯥꯏꯔꯤꯕꯁꯤꯅꯤ꯫ ꯃꯁꯤꯒꯤ ꯃꯈꯥ ꯇꯥꯔꯛꯄꯗ ꯏꯃꯥꯗ ꯐꯣꯇꯣ ꯂꯩ ꯍꯥꯏꯕꯗꯨꯗ ꯑꯩꯅ ꯄꯥꯝꯗ ꯄꯥꯝꯗꯅ ꯑꯩ ꯀꯅꯥꯅꯣ ꯍꯥꯏꯗꯨꯅ ꯑꯩ ꯐꯣꯇꯣꯗꯨ ꯐꯥꯎꯕ ꯑꯩ ꯌꯦꯡꯈꯤꯗꯦ꯫ ꯑꯩ ꯇꯁꯦꯡꯅ ꯍꯥꯏꯔꯕꯗ ꯏꯃꯥꯗ ꯂꯨꯍꯣꯡꯕꯗꯨ ꯌꯥꯕ ꯉꯝꯂꯣꯏ ꯍꯥꯏꯗꯨꯅ ꯑꯩꯅ ꯍꯥꯏꯈꯤ꯫ ꯑꯗꯨꯕꯨ ꯏꯃꯥꯅ ꯑꯩꯉꯣꯟꯗ, "ꯑꯩ ꯈꯪꯗꯦ, ꯅꯪꯅ ꯌꯥꯒꯦꯔꯥ ꯌꯥꯔꯣꯏꯔꯥ, ꯇꯨ, ꯐꯣꯇꯣꯗꯨ ꯁꯤꯗ ꯂꯩꯔꯦ, ꯇꯨ, ꯁꯤꯗ ꯊꯝꯃꯕꯅꯤ꯫ ꯑꯗꯨꯒꯅꯦ, ꯌꯥꯝꯅ ꯌꯥꯡꯅ ꯂꯨꯍꯣꯡꯒꯗꯕꯅꯤ꯫ ꯅꯄꯥꯕꯨꯡꯅ ꯍꯥꯏꯔꯤꯕꯁꯦ ꯍꯦꯛ ꯏꯟꯗ꯭ꯔꯕ, ꯑꯩ ꯌꯨꯝ ꯑꯁꯤꯒꯤ ꯃꯈꯥꯗꯅꯦ, ꯑꯩꯁꯨ ꯂꯩꯐꯝ ꯆꯥꯐꯝ ꯈꯪꯉꯣꯏꯗꯣꯔꯤꯕ, ꯅꯪꯁꯨ ꯂꯩꯐꯝ ꯆꯥꯐꯝ ꯈꯪꯉꯣꯏꯗꯣꯔꯤꯕꯅꯤꯅꯦ꯫ ꯇꯨ, ꯁꯤꯗ ꯂꯩꯔꯕꯅꯤ, ꯌꯦꯡꯍꯧꯔꯣ꯫ ꯑꯗꯨꯒꯅꯦ, ꯑꯍꯜ ꯂꯃꯟ ꯂꯣꯏꯅ ꯇꯥꯟꯅꯔꯒ ꯌꯥꯝꯅ ꯌꯥꯡꯅ ꯂꯨꯍꯣꯡꯒꯗꯧꯔꯤꯕꯅꯤ꯫ ꯀꯔꯤ ꯀꯥꯟꯅꯗꯕꯗ? ꯁꯤꯗꯩꯗ꯫ ꯀꯅꯥꯅꯣ ꯁꯤꯗꯤ? ꯁꯤꯗꯤ ꯗꯥ ꯊꯥꯡꯉꯣꯝꯕꯅꯤ꯫ ꯍꯩꯃꯥ, ꯀꯩꯅꯣ ꯍꯥꯏꯁꯤꯕꯣ? ꯑꯩꯒ ꯗꯥ ꯊꯥꯡꯉꯣꯝꯕꯒ? ꯑꯗꯨꯗꯤ ꯑꯩꯒꯤ ꯅꯤꯡꯕ ꯊꯨꯡꯂꯦ꯫ ꯑꯩꯒꯤ ꯅꯤꯡꯕ ꯊꯨꯡꯂꯦ꯫ ꯑꯗꯨꯗꯤ ꯋꯥꯐꯝ ꯑꯁꯦ ꯁꯃꯤꯔꯗ ꯑꯃꯨꯛꯇ ꯇꯝꯃꯨꯈꯤꯒꯦ꯫ ꯀꯗꯥꯏ ꯆꯠꯈ꯭ꯔꯦ? ꯋꯥꯔꯤ ꯑꯁꯤꯒꯤ ꯃꯈꯥ ꯍꯌꯦꯡꯒꯤ ꯇꯥꯡꯀꯛꯇ ꯑꯃꯨꯛ ꯇꯥꯕꯤꯔꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯍꯟꯅ ꯍꯟꯅ ꯊꯥꯒꯠꯆꯔꯤ꯫ ꯉꯁꯤꯒꯤ ꯏꯟꯁꯄꯦꯛꯇꯔ ꯇꯌꯥꯏ 1097ꯁꯨꯕ ꯇꯥꯡꯀꯛ꯫ ꯉꯁꯤꯒꯤ ꯇꯥꯡꯀꯛ ꯇꯥꯕꯤꯔꯒ ꯀꯔꯤ ꯐꯥꯎꯕꯤꯕꯒꯦ? ꯉꯁꯤꯒꯤ ꯋꯥꯔꯤ ꯑꯔꯣꯏꯕ ꯇꯥꯡꯀꯛ ꯑꯣꯏꯕ ꯉꯝꯈꯤꯗꯦ꯫ ꯍꯌꯦꯡ ꯁꯣꯏꯗꯅ ꯇꯥꯡꯀꯛꯁꯤꯒꯤ ꯑꯔꯣꯏꯕ ꯁꯔꯨꯛ ꯂꯥꯛꯂꯒꯅꯤ꯫ ꯂꯣꯏꯅꯅ ꯏꯟꯁꯄꯦꯛꯇꯔ ꯇꯌꯥꯏ 1100 ꯁꯨꯒꯗꯧꯔꯦ꯫ ꯑꯅꯧꯕ ꯇꯥꯡꯀꯛ ꯑꯃꯅ 100 ꯁꯨꯔꯒꯅꯤ꯫ ꯍꯟꯅ ꯍꯟꯅ ꯊꯥꯒꯠꯆꯔꯤ꯫ ꯃꯐꯝ ꯀꯌꯥꯗ ꯅꯣꯡ ꯅꯨꯡꯁꯤꯠ ꯁꯤꯠꯄ, ꯑꯗꯨꯒ ꯅꯣꯡ ꯇꯥꯕ ꯀꯌꯥ ꯃꯔꯨꯝ ꯊꯣꯛꯂꯤ꯫ ꯑꯩꯈꯣꯏ ꯁꯤꯗꯁꯨ ꯉꯥꯏꯍꯥꯛꯀꯤ ꯃꯃꯥꯡꯗ ꯅꯣꯡ ꯅꯨꯡꯁꯤꯠ ꯌꯥꯝꯅ ꯁꯤꯠꯂꯤ꯫ ꯌꯨꯝ ꯀꯩ ꯀꯌꯥ ꯍꯨꯝꯗꯣꯛꯅꯩ꯫ ꯏꯂꯦꯛꯇ꯭ꯔꯤꯛꯁꯨ ꯂꯥꯛꯅꯗꯦ꯫ ꯑꯗꯣꯝ ꯑꯗꯣꯝꯒꯤ ꯃꯐꯝꯗ ꯃꯩ ꯂꯥꯛꯄꯤꯕ꯭ꯔꯥ? ꯑꯩꯈꯣꯏꯒꯤꯗꯤ ꯃꯩ ꯂꯥꯛꯇꯦ꯫ ꯑꯗꯣ ꯂꯥꯏꯕꯛ ꯊꯤꯕ ꯍꯥꯏꯕ ꯇꯥꯔꯦ, ꯑꯩꯈꯣꯏꯒꯤꯁꯨ ꯋꯥꯍꯣꯡ ꯔꯦꯗꯤꯑꯣꯒꯤ ꯑꯩꯈꯣꯏꯒꯤ ꯑꯦꯟꯇꯦꯅꯥ ꯍꯥꯏꯕ ꯇꯥꯔꯦ, ꯃꯊꯛꯇ ꯉꯔꯥꯡ ꯅꯍꯥꯟ ꯁꯦꯝꯖꯕ ꯑꯦꯟꯇꯦꯅꯥꯗꯨ ꯅꯨꯡꯁꯤꯠꯅ ꯀꯟꯅ ꯁꯤꯠꯄꯗꯒꯤ ꯑꯦꯟꯇꯦꯅꯥꯗꯨ ꯄꯩꯈꯤꯕ ꯋꯥꯅꯤ ꯅꯥꯀꯟ ꯑꯃꯗ꯫ ꯃꯁꯤꯅ ꯃꯔꯝ ꯑꯣꯏꯔꯒ ꯍꯥꯟꯅ ꯇꯥꯕꯤꯔꯝꯕ ꯃꯐꯝꯗ ꯈꯖꯤꯛꯇꯪ ꯁꯦꯡꯗꯕ ꯈꯣꯠꯇꯕ ꯌꯥꯎꯕ ꯃꯁꯤꯒꯤꯗꯃꯛ ꯉꯥꯛꯄꯤꯒꯅꯤ꯫ ꯍꯧꯖꯤꯛꯁꯨ ꯋꯥꯍꯣꯡ ꯔꯦꯗꯤꯑꯣꯒꯤꯁꯨ ꯖꯦꯅꯦꯔꯦꯇꯔ ꯉꯪꯉꯒ ꯆꯂꯥꯏꯖꯕꯅꯤ꯫ ꯗꯥꯏꯃꯟ ꯇꯤꯚꯤꯒꯤꯁꯨ ꯁꯟꯗꯣꯛꯆꯔꯤꯕꯁꯨ ꯖꯦꯅꯦꯔꯦꯇꯔ ꯉꯪꯉꯒ ꯆꯂꯥꯏꯔꯤꯕꯅꯤ꯫ ꯑꯗꯨꯅ ꯋꯥꯍꯣꯡ ꯔꯦꯗꯤꯑꯣꯒꯤꯁꯨ ꯃꯩ ꯐꯪꯗꯕꯅ ꯃꯔꯝ ꯑꯣꯏꯔꯀꯥꯟꯗ ꯉꯁꯤꯒꯤ ꯊꯧꯔꯝꯁꯤ ꯄꯨꯡ 5ꯗꯒꯤꯅ ꯄꯨꯡ 7 ꯐꯥꯎꯕꯗꯤ ꯑꯩꯈꯣꯏ ꯇꯉꯥꯏ ꯐꯗꯅ ꯖꯦꯅꯦꯔꯦꯇꯔ ꯁꯦꯝꯗꯣꯛ ꯁꯦꯝꯖꯤꯟ ꯇꯧꯕꯒꯤ ꯈꯨꯗꯣꯡꯆꯥꯗꯕ ꯊꯣꯛꯈ꯭ꯔꯦ꯫ ꯃꯁꯤꯒꯤꯗꯃꯛꯇꯁꯨ ꯉꯥꯛꯄꯤꯒꯅꯤ ꯔꯦꯗꯤꯑꯣꯗ ꯇꯥꯕꯤꯔꯤꯕꯁꯤꯡꯅ꯫ ꯑꯗꯨꯒ ꯍꯟꯅ ꯊꯥꯒꯠꯆꯔꯤ꯫ ꯀꯃꯦꯟ ꯇꯦꯟꯇꯛꯅ ꯄꯥꯖꯔꯒ ꯊꯧꯔꯝ ꯂꯣꯏꯁꯤꯟꯖꯒꯦ, ꯃꯩꯁꯨ ꯑꯗꯨꯝ ꯂꯥꯛꯇꯕꯅꯤꯅ꯫ ꯑꯗꯨꯒ ꯄꯨꯝꯅꯃꯛꯄꯨ ꯊꯥꯒꯠꯆꯔꯤ ꯉꯁꯤꯒꯤ ꯊꯧꯔꯝꯁꯤꯗ ꯋꯥꯔꯤ ꯇꯥꯕꯤꯔꯤꯕꯁꯤꯡ꯫ ꯉꯁꯤꯒꯤ ꯋꯥꯔꯤ ꯃꯦꯇꯥꯂꯤꯀꯥ ꯊꯥꯒꯠꯆꯔꯤ, ꯑꯔꯨꯅꯤ ꯑꯀꯣꯏꯖꯝ꯫ ꯉꯁꯤꯒꯤ ꯋꯥꯔꯤ ꯃꯌꯥꯝꯅ ꯈꯜꯂꯝꯃꯒ ꯀꯔꯤ ꯑꯣꯏꯔꯝꯃꯒꯦ, ꯉꯔꯥꯡ ꯀꯔꯤ ꯈꯜꯂꯨꯕꯒꯦ ꯍꯥꯏꯕꯗꯨ ꯉꯁꯤꯒꯤ ꯋꯥꯔꯤꯁꯤꯗ꯫ ꯃꯅꯤꯇꯣꯝꯕꯤ ꯑꯁꯦꯝ ꯊꯥꯒꯠꯆꯔꯤ, ꯁꯟꯖꯔꯃꯝ ꯇꯣꯝꯁꯤꯅꯥ, ꯅꯥꯎꯔꯦꯝ ꯀꯕꯤꯇꯥ꯫ ꯑꯁ, ꯅꯣꯡ ꯑꯔꯣꯏꯕꯤ ꯍꯩꯊꯕ ꯅꯨꯡꯁꯤꯠ ꯁꯤꯠꯆꯜꯂꯛꯄꯗ ꯁꯥꯟꯅꯐꯝꯒ ꯈꯪꯗꯦ ꯍꯥꯏꯇꯥꯔꯦ꯫ ꯌꯨꯝ ꯃꯊꯛꯀ ꯐꯛꯑꯒ ꯄꯥꯏꯈꯤꯗꯧ ꯃꯥꯜꯂꯦ꯫ ꯇꯌꯥꯏ ꯁꯥꯟꯅꯕ ꯌꯨꯝ ꯃꯊꯛ ꯐꯛꯇꯣꯛꯈ꯭ꯔ ꯃꯈꯥꯗ ꯃꯥꯏꯀ꯭ꯔꯣꯐꯣꯟ ꯄꯥꯏꯔ ꯐꯝ ꯂꯩꯍꯧꯕꯒꯤ ꯐꯤꯕꯝꯗ꯫ ꯑꯗꯨꯛꯀꯤ ꯃꯇꯤꯛ ꯀꯟꯅ ꯁꯤꯠꯈ꯭ꯔꯦ ꯍꯥꯏꯇꯥꯔꯦ꯫ ꯑꯐꯕ ꯉꯥꯛꯇ ꯊꯣꯛꯄ ꯑꯣꯏꯁꯅꯨ꯫ ꯃꯔꯨꯑꯣꯏꯅ ꯏꯂꯦꯛꯇ꯭ꯔꯤꯛ ꯇꯔꯥ ꯇꯠꯇꯕ, ꯌꯨꯝ ꯀꯩ ꯍꯨꯝꯗꯣꯛꯄꯤꯗꯕ ꯍꯥꯏꯕ ꯇꯥꯔꯦ꯫ ꯈꯨꯗꯣꯡ ꯆꯥꯖꯗꯕ, ꯌꯨꯝ ꯄꯥꯈꯟꯗ ꯂꯩꯖꯕ, ꯇꯤꯟ ꯆꯞꯄꯒ ꯂꯩꯖꯕ ꯌꯨꯝꯗ ꯏꯔꯥꯏ ꯂꯥꯏꯅ ꯂꯣꯏ ꯍꯨꯝꯗꯣꯛꯄꯤꯔꯦ ꯍꯥꯏꯇꯥꯔꯦ꯫ ꯉꯁꯥꯏꯗꯤ ꯅꯣꯛꯁꯨ ꯅꯣꯛꯑꯦ, ꯑꯗꯨꯒ ꯂꯥꯏꯁ꯭ꯔꯝꯒꯤ ꯌꯨꯝꯗꯨ ꯐꯛꯈ꯭ꯔꯒ ꯁꯥꯏꯔꯣꯡꯒꯤ ꯌꯨꯝꯗ ꯀꯨꯞꯄꯦꯅ ꯍꯥꯏ꯫ ꯌꯨꯝꯗꯣ, ꯂꯥꯏꯁ꯭ꯔꯝꯒꯤ ꯌꯨꯝ ꯇꯤꯟꯗꯣ ꯐꯛꯑꯒ ꯁꯥꯏꯔꯣꯡꯒꯤ ꯌꯨꯝꯗ ꯄꯥꯏꯔꯒ ꯌꯨꯝꯗ ꯀꯨꯞꯄꯤꯔꯦ꯫ ꯅꯣꯛꯁꯨ ꯅꯣꯛꯑꯦ ꯍꯥꯏꯇꯥꯔꯦ꯫ ꯑꯗꯨꯅ ꯊꯥꯒꯠꯆꯔꯤ ꯑꯁꯂꯇꯥ ꯗꯦꯕꯤ, ꯃꯅꯣꯍꯔ ꯃꯌꯣꯝ ꯌꯥꯎꯕꯤꯔꯤꯕ ꯉꯁꯤꯒꯤ ꯂꯥꯡꯒꯣꯟꯕꯤ, ꯔꯥꯅꯤꯕꯂꯥ ꯂꯩꯁꯥꯡꯊꯦꯝ, ꯖꯁꯇꯤꯟ ꯊꯥꯒꯠꯆꯔꯤ, ꯋꯥꯔꯤ ꯑꯣꯟꯊꯣꯛꯅ ꯐꯖꯈ꯭ꯔꯦ, ꯇꯥꯛꯄꯤꯕ ꯕꯤꯁ꯭ꯋꯦꯁꯣꯔꯤ ꯇꯈꯦꯜꯂꯩꯃꯝ ꯊꯥꯒꯠꯆꯔꯤ, ꯅꯨꯡꯉꯥꯏꯔꯀꯥꯟꯗ ꯂꯣꯏꯈ꯭ꯔꯦ, ꯍꯦꯟꯗꯤ ꯂꯥꯏꯁ꯭ꯔꯝ ꯊꯥꯒꯠꯆꯔꯤ, ꯑꯗꯨ ꯁꯣꯃꯣꯂꯥ ꯊꯥꯒꯠꯆꯔꯤ, ꯃꯩ ꯂꯥꯛꯇꯦ ꯍꯥꯏ ꯅꯥꯎꯔꯦꯝ ꯀꯕꯤꯇꯥ, ꯃꯩ ꯂꯥꯛꯏ ꯀꯣꯡꯄꯥꯜ, ꯑꯣ, ꯀꯣꯡꯄꯥꯜꯒꯤꯗꯤ ꯃꯩ ꯂꯥꯛꯑꯦ ꯍꯥꯏ, ꯀꯌꯥ ꯂꯥꯏꯕꯛ ꯐꯈ꯭ꯔꯕ꯫ ꯑꯩꯈꯣꯏꯗꯤ ꯉꯁꯥꯏꯗꯒꯤ ꯖꯦꯅꯦꯔꯦꯇꯔꯅꯤ ꯇꯧꯔꯤꯁꯦ, ꯂꯣꯏꯔꯦ꯫ ꯑꯗꯨꯅ ꯋꯥꯍꯣꯡ ꯔꯦꯗꯤꯑꯣꯁꯨ ꯁꯤꯗꯁꯨ꯫ ꯑꯗꯣ ꯄꯨꯝꯅꯃꯛꯄꯨ ꯊꯥꯒꯠꯆꯔꯤ ꯍꯟꯅ ꯍꯟꯅ ꯃꯌꯥꯝ ꯊꯣꯛꯄ ꯃꯤꯕꯤ ꯍꯥꯏ, ꯅꯣꯡꯅꯒ ꯆꯨꯕꯅꯦ꯫ ꯍꯌꯦꯡ ꯉꯥꯏꯕꯗ ꯋꯥꯒꯗꯧꯔꯤꯗ꯫ ꯋꯥꯔꯤꯁꯤꯒꯤ ꯇꯥꯡꯀꯛꯇ ꯃꯇꯧ ꯀꯔꯝꯅ ꯅꯨꯄꯤꯗꯨ ꯈꯥꯏꯅꯈꯤꯕ꯭ꯔꯥ, ꯂꯧꯁꯟꯅꯈꯤꯕ꯭ꯔꯥ, ꯂꯧꯁꯟꯈꯤꯗꯕ꯭ꯔꯥ, ꯀꯔꯤ ꯑꯣꯏꯈꯤꯒꯦ, ꯑꯗꯣ ꯋꯥꯔꯤꯁꯤ ꯑꯔꯣꯏꯕ ꯁꯔꯨꯛ꯫ ꯅꯣꯡꯅ ꯈꯣꯡꯕꯅꯦ, ꯋꯥꯔꯤꯅ ꯅꯨꯡꯉꯥꯏꯕꯅꯦ ꯇꯥꯛꯄꯤꯔꯦ꯫ ꯊꯥꯒꯠꯆꯔꯤ꯫ Thank you so much, ꯑꯕꯦ ꯈꯥꯉꯦꯝꯕꯝ꯫ ꯄꯨꯝꯅꯃꯛ ꯊꯥꯒꯠꯆꯔꯤ ꯍꯟꯅ ꯍꯟꯅ꯫ ꯄ꯭ꯔꯦꯝ ꯃꯣꯏꯔꯥꯡꯊꯦꯝ꯫ ꯄ꯭ꯔꯦꯝ ꯃꯣꯏꯔꯥꯡꯊꯦꯝ, ꯑꯩꯈꯣꯏꯗꯤ CM ꯀꯦꯟꯗ꯭ꯔꯅꯤꯅ ꯃꯩ ꯂꯥꯛꯏ꯫ ꯑꯣꯀꯦ꯫ CM ꯀꯦꯟꯗ꯭ꯔꯗꯤ ꯌꯥꯝ ꯐꯩ, ꯌꯥꯝ ꯅꯨꯡꯉꯥꯏꯖꯩ꯫ ꯅꯤꯡꯊꯧ ꯂꯩꯕꯅꯤ, ꯑꯗꯨ ꯍꯥꯏꯅꯕ ꯂꯩꯕꯅꯤꯀꯣ, ꯅꯤꯡꯊꯧꯒꯤ ꯀꯩꯅꯣꯗꯁꯨ ꯃꯩꯇꯥꯟ ꯋꯥꯠꯂꯦ ꯍꯥꯏꯕ ꯂꯩꯕꯅꯤ꯫ ꯐꯥꯒꯤ ꯇꯧꯕꯅꯤ, ꯋꯥꯠꯇꯕ ꯑꯣꯏꯁꯅꯨ꯫ ꯊꯥꯒꯠꯆꯔꯤ ꯃꯦꯗꯥꯝ ꯕꯤꯅꯣꯗꯤꯅꯤ ꯈꯣꯝꯅꯥꯝ꯫ ꯋꯥꯔꯤꯁꯦ ꯀꯔꯤ ꯑꯣꯏꯔꯛꯀꯗꯣꯏꯅꯣ ꯌꯥꯝ ꯄꯥꯈꯠꯂꯦꯅ ꯇꯥꯛꯄꯤꯔꯦ꯫ Thank you so much. ꯊꯥꯒꯠꯆꯔꯤ ꯑꯅꯨꯔꯤ ꯑꯀꯣꯏꯖꯝ, ꯕꯤꯃꯣꯂꯥ ꯀꯣꯟꯁꯝ, ꯂꯨꯁꯤ ꯑꯁꯣꯝ, ꯃꯅꯤꯇꯣꯝꯕꯤ ꯄꯨꯝꯅꯃꯛ ꯊꯥꯒꯠꯆꯔꯤ꯫ ꯑꯩ ꯌꯥꯝ ꯁꯥꯡꯅ ꯄꯥꯖꯔꯔꯣꯏ꯫ ꯑꯗꯨꯒ ꯑꯁꯣꯂꯇꯥ ꯃꯩ ꯂꯥꯛꯑꯦꯅ ꯇꯥꯛꯄꯤꯔꯛꯏ ꯃꯦꯗꯥꯝ, ꯊꯥꯒꯠꯆꯔꯤ꯫ ꯑꯩꯈꯣꯏꯒꯤꯗꯤ ꯃꯩ ꯂꯥꯛꯆꯗꯦ꯫ ꯃꯩ ꯅꯨꯡꯁꯤꯠ ꯍꯦꯛ ꯁꯤꯠꯄꯒ ꯃꯨꯠꯄꯅ ꯍꯥꯜꯂꯤ꯫ ꯑꯗꯨꯒ ꯅꯨꯡꯁꯤꯠ ꯁꯤꯠꯀꯦ ꯁꯤꯠꯀꯦ ꯇꯧꯔꯛꯄꯗꯤ ꯑꯗꯨꯝ ꯃꯨꯠꯄꯁꯨ ꯑꯗꯨꯝ ꯌꯥꯎꯏ, ꯃꯔꯝꯗꯤ ꯎ ꯋꯥ ꯍꯥꯏꯇꯥꯔꯦꯀꯣ, ꯁꯤꯒꯨꯝꯕꯒꯤ ꯍꯥꯏꯕ ꯇꯥꯔꯦ, ꯑꯩꯈꯣꯏ ꯈꯨꯡꯒꯪꯒꯤꯗꯤ ꯑꯗꯨꯒꯨꯝꯕꯁꯨ ꯈꯔ ꯂꯩꯕꯅꯤꯅ꯫ ꯑꯗꯣ ꯋꯥ ꯇꯥꯁꯟꯕ, ꯑꯗꯩ ꯋꯥ ꯂꯩꯔꯤꯕ, ꯏꯂꯦꯛꯇ꯭ꯔꯤꯛ ꯃꯅꯥꯛꯇ ꯂꯩꯔꯤꯕꯁꯤꯡ, ꯑꯗꯣ ꯌꯥꯝ ꯆꯦꯛꯁꯤꯟꯅꯤꯡꯉꯥꯏ ꯑꯣꯏ, ꯈꯨꯗꯣꯡꯊꯤꯕꯁꯨ ꯌꯥꯝ ꯊꯣꯛꯏꯗꯅ꯫ Thank you so much. ꯑꯐꯕ ꯌꯥꯏꯐꯕ ꯑꯣꯏꯃꯤꯟꯅꯔꯁꯦ ꯍꯟꯅ ꯍꯟꯅ꯫ ꯂꯥꯏꯁ꯭ꯔꯝꯒꯤ ꯌꯨꯝꯗ ꯍꯣꯡꯗꯣꯛꯈ꯭ꯔꯒ ꯑꯔꯥꯝꯕꯝꯒꯤ ꯌꯨꯝꯗ ꯀꯨꯞꯄꯦ ꯍꯥꯏꯕ꯫ ꯑꯣꯀꯦ, ꯊꯥꯒꯠꯆꯔꯤ, ꯊꯥꯒꯠꯆꯔꯤ꯫ ꯑꯐꯕ ꯌꯥꯏꯐꯕ ꯑꯣꯏꯃꯤꯟꯅꯔꯁꯦ ꯃꯌꯥꯝ ꯄꯨꯝꯅꯃꯛ꯫ ꯑꯗꯨꯒ ꯉꯁꯤꯒꯤꯗꯤ ꯃꯩ ꯂꯥꯛꯇꯕꯅ ꯃꯔꯝ ꯑꯣꯏꯔꯀꯥꯟꯗ ꯈꯨꯗꯣꯡ ꯌꯥꯝꯅ ꯆꯥꯗ꯭ꯔꯦ꯫ ꯑꯐꯕ ꯌꯥꯏꯐꯕ ꯑꯣꯏꯃꯤꯟꯅꯔꯁꯤ꯫ ꯍꯌꯦꯡ ꯑꯃꯨꯛ ꯄꯨꯡꯐꯝꯁꯤꯗ ꯇꯣꯉꯥꯟ ꯇꯣꯉꯥꯟꯕ ꯊꯧꯔꯝ ꯁꯟꯗꯣꯛꯆꯅꯕ ꯍꯣꯠꯅꯖꯒꯦ꯫ ꯋꯥꯍꯣꯡ ꯔꯦꯗꯤꯑꯣ ꯇꯥꯕꯤꯔꯤꯕꯁꯤꯡ ꯄꯨꯝꯅꯃꯛ ꯉꯁꯤꯒꯤꯗꯃꯛꯇꯗꯤ ꯊꯧꯔꯝ ꯂꯣꯏꯁꯤꯟꯖꯕꯒꯤ ꯑꯌꯥꯕꯗꯨ ꯄꯨꯝꯅꯃꯛꯇꯒꯤ ꯂꯧꯖꯔꯤ꯫ ꯑꯐꯕ ꯌꯥꯏꯐꯕ ꯄꯨꯝꯅꯃꯛ ꯑꯣꯏꯃꯤꯟꯅꯔꯁꯤ꯫ ꯁꯅꯥ ꯂꯩꯄꯥꯛ ꯀꯪꯂꯩꯄꯥꯛꯅ ꯃꯇꯝ ꯄꯨꯝꯅꯃꯛꯇ ꯌꯥꯏꯐꯕ ꯑꯣꯏꯔꯁꯅꯨ꯫ ꯄꯨꯝꯅꯃꯛꯄꯨ ꯈꯨꯔꯨꯝꯖꯔꯤ꯫